ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ, 170ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯁꯨꯝꯅ ꯏꯟꯁꯄꯦꯛꯇꯔ ꯇꯌꯥꯏꯒꯤ ꯇꯤꯝꯅ ꯃꯣꯆꯥ ꯑꯃꯗꯤ ꯗꯦꯕꯦꯟꯒꯤ ꯈꯣꯡꯒꯨꯜ ꯂꯤꯔꯝꯃꯤ꯫ ꯑꯃꯔꯣꯝꯗ ꯃꯈꯣꯏ ꯄꯨꯂꯤꯁ ꯁ꯭ꯇꯦꯁꯟꯗꯒꯤ ꯄꯥꯎ ꯄꯤꯔꯛꯄ ꯉꯥꯏꯈꯤ꯫ ꯑꯦ, ꯔꯥꯖꯦꯟꯒꯤ ꯐꯣꯟ ꯂꯥꯛꯑꯦ꯫ ꯔꯥꯖꯦꯟ, ꯀꯔꯤ ꯄꯥꯎ ꯂꯩꯔꯦ? ꯁꯥꯔ, ꯍꯧꯖꯤꯛ ꯍꯧꯖꯤꯛꯁꯦ ꯃꯈꯣꯏꯒꯤ ꯂꯣꯀꯦꯁꯟꯁꯤ, ꯁꯥꯔ, ꯊꯥꯡꯒꯔꯣꯝꯗ ꯑꯣꯏ, ꯁꯥꯔ꯫ ꯑꯦꯛꯖꯦꯛꯂꯤ ꯊꯥꯡꯒꯗ ꯁꯦꯡꯉꯕ꯭ꯔꯣ? ꯁꯦꯡꯉꯦ, ꯁꯥꯔ꯫ ꯊꯥꯡꯒꯔꯣꯝꯗ ꯃꯨꯚ ꯇꯧꯔꯝꯃꯤ꯫ ꯑꯗꯨꯕꯨ, ꯁꯥꯔ, ꯉꯥꯏꯍꯥꯛ ꯂꯩꯔꯒ ꯐꯣꯟꯁꯦ ꯑꯃꯨꯛ ꯃꯨꯠꯈ꯭ꯔꯦ꯫ ꯑꯦꯅꯤꯋꯦ, ꯃꯩ ꯌꯥꯎꯗꯕꯒꯤ ꯑꯣꯏꯔꯝꯕ ꯌꯥꯏ꯫ ꯈ꯭ꯋꯥꯏꯗꯒꯤ ꯉꯛꯂꯤꯕ ꯋꯥꯐꯝꯗꯤ ꯊꯧꯗꯣꯛ ꯊꯣꯛꯂꯤꯕ ꯃꯐꯝꯁꯤꯒ ꯃꯐꯝ ꯑꯗꯨꯒꯗꯤ ꯌꯥꯝ ꯈꯦꯠꯅꯔꯤꯗ꯫ ꯃꯐꯝ ꯑꯗꯨꯗ ꯃꯈꯣꯏꯗꯤ ꯀꯔꯤ ꯇꯧꯕ? ꯁꯥꯔ, ꯑꯩꯈꯣꯏꯅ ꯃꯌꯨꯝꯗ ꯍꯪꯉꯨꯕꯗꯨꯗ ꯃꯄꯥꯅ ꯄꯥꯎ ꯇꯝꯕꯗꯒꯤ ꯂꯣꯠꯄ ꯌꯥꯅꯅꯕ ꯃꯐꯝꯗꯨꯗ ꯂꯩꯔꯤꯖꯥꯠꯂꯥ? ꯑꯦꯅꯤꯋꯦ, ꯂꯣꯀꯦꯁꯟꯗꯨ ꯃꯨꯟꯅ ꯌꯦꯡꯉꯨ꯫ ꯊꯥꯡꯒꯒꯤ ꯊꯥꯡꯒ ꯀꯔꯥꯡꯗꯔꯥ, ꯑꯗꯨꯒ ꯀꯔꯝꯕ ꯃꯐꯝꯗ ꯑꯣꯏꯒꯦ ꯍꯥꯏꯕꯗꯣ ꯑꯩꯉꯣꯟꯗ ꯑꯞꯗꯦꯠ ꯇꯧꯔꯛꯑꯣ꯫ ꯑꯗꯨꯒ ꯑꯩꯈꯣꯏꯅ ꯃꯈꯣꯏꯒꯤ ꯈꯣꯡꯒꯨꯜ ꯂꯤꯕꯗ ꯂꯥꯏꯅꯅꯕꯒꯤꯗꯃꯛ꯫ ꯐꯅꯤ, ꯁꯥꯔ꯫ ꯕꯣꯏꯁ, ꯑꯉꯥꯡꯁꯥ, ꯍꯧꯖꯤꯛ ꯅꯨꯡꯉꯥꯏꯕ ꯄꯥꯎ ꯑꯃ ꯂꯩꯔꯦ꯫ ꯃꯣꯆꯥ ꯑꯃꯗꯤ ꯗꯦꯕꯦꯟ ꯊꯥꯡꯒꯒꯤ ꯃꯐꯝ ꯑꯃꯗ ꯂꯩ ꯍꯥꯏꯔꯤ꯫ ꯃꯐꯝ ꯑꯗꯨꯗ ꯆꯪꯁꯤꯟꯗꯨꯅ ꯑꯍꯤꯡ ꯑꯣꯏꯔꯕꯁꯨ ꯅꯨꯃꯤꯗꯥꯡ ꯑꯣꯏꯔꯕꯁꯨ ꯃꯐꯝ ꯑꯗꯨꯗ ꯃꯈꯣꯏꯕꯨ ꯐꯥꯗꯨꯅ ꯄꯨꯔꯛꯇꯕ ꯌꯥꯗꯦ꯫ ꯁꯥꯔ, ꯀꯔꯤꯒꯨꯝꯕ ꯊꯥꯡꯒ ꯀꯔꯥꯡꯗꯅꯤ ꯍꯥꯏꯔꯒꯗꯤ ꯑꯌꯨꯛ ꯅꯨꯡꯊꯤꯟꯗ ꯑꯩꯈꯣꯏꯅ ꯍꯤ ꯇꯣꯡꯉ ꯆꯪꯕꯗꯗꯤ ꯈꯨꯗꯣꯡꯆꯥꯗꯧ ꯃꯥꯟꯗꯦ, ꯁꯥꯔ꯫ ꯍꯥꯏꯕꯗꯤ ꯑꯩꯈꯣꯏ ꯂꯩ ꯍꯥꯏꯕꯗꯨ ꯈꯪꯈꯤꯕ ꯌꯥꯏ꯫ ꯔꯥꯍꯨꯜ, ꯃꯈꯣꯏꯅ ꯃꯐꯝ ꯑꯗꯨꯗ ꯂꯣꯠꯇꯨꯅ ꯂꯩꯕꯗꯤ ꯌꯥꯔꯒ ꯑꯩꯈꯣꯏꯅ ꯃꯐꯝ ꯑꯗꯨꯗꯒꯤ ꯂꯣꯠꯇꯨꯅ ꯃꯈꯣꯏꯕꯨ ꯄꯨꯊꯣꯔꯛꯄꯗꯤ ꯀꯔꯤꯒꯤ ꯌꯥꯔꯣꯏ? ꯂꯩ ꯂꯩꯇꯦ ꯍꯥꯏꯕꯗꯨ ꯑꯁꯦꯡꯕ ꯈꯪꯈꯤꯁꯤ꯫ ꯐꯅꯤ, ꯁꯥꯔ꯫ ꯑꯗꯨꯒ ꯑꯉꯥꯡꯁꯥ, ꯉꯁꯤꯗꯤ ꯃꯤꯁꯟꯁꯤ ꯃꯥꯏ ꯄꯥꯛꯇꯕ ꯌꯥꯗꯕꯅꯤ꯫ ꯑꯩꯈꯣꯏꯅ ꯐꯥꯖꯤꯟꯗꯨꯅ ꯊꯝꯂꯤꯕ ꯃꯈꯣꯏ ꯃꯉꯥ, ꯃꯣꯆꯥ ꯑꯃꯗꯤ ꯗꯦꯕꯥꯟꯒ ꯁꯣꯏꯗꯅ ꯃꯔꯤ ꯂꯩꯅꯒꯅꯤ꯫ ꯃꯁꯤꯒꯤ ꯃꯔꯝꯗꯤ ꯃꯤꯅꯤꯁꯇꯔꯅ ꯇꯧꯔꯛꯂꯤꯕ ꯀꯣꯜ ꯃꯗꯨꯅ ꯁꯥꯈꯤꯅꯤ꯫ ꯑꯗꯨꯒ ꯑꯔꯥꯕꯅ ꯁꯤꯖꯤꯟꯅꯔꯤꯕ ꯅꯣꯡꯃꯩ, ꯂꯥꯏꯁꯦꯟꯁ ꯒꯟ ꯑꯃ ꯄꯥꯏꯔꯒ ꯃꯍꯥꯛꯅ ꯄꯥꯏꯔꯤꯕ ꯇꯣꯉꯥꯟꯕ ꯃꯄꯥꯟ ꯂꯝꯒꯤ ꯅꯣꯡꯃꯩ, ꯃꯁꯤꯅꯗꯤ ꯑꯩꯈꯣꯏꯗ ꯀꯔꯤꯒꯨꯝꯕ ꯂꯤꯈꯨꯟ ꯑꯃ ꯂꯩꯔꯕꯅꯤ꯫ ꯁꯣ, ꯅꯈꯣꯏ ꯆꯦꯛꯁꯤꯜꯂꯨ꯫ ꯑꯩꯈꯣꯏꯒꯤ ꯃꯤꯁꯟ ꯑꯁꯤ ꯃꯥꯏ ꯄꯥꯛꯇꯕ ꯌꯥꯗꯕꯅꯤ꯫ ꯑꯗꯨꯗꯤ ꯑꯉꯥꯡꯁꯤꯡ, ꯅꯈꯣꯏ ꯁꯦꯝ ꯁꯥꯗꯨꯅ ꯂꯩꯔꯣꯀꯣ꯫ ꯐꯅꯤ, ꯁꯔ꯫ ꯇꯝꯐꯥ, ꯉꯁꯤꯗꯤ ꯈꯔ ꯋꯥꯕ ꯇꯥꯔꯦꯅꯦ꯫ ꯅꯍꯥꯛꯅ ꯌꯥꯎꯕ ꯅꯨꯃꯤꯠꯁꯤꯗ ꯃꯔꯥꯜ ꯂꯩꯕ ꯃꯤꯁꯤꯡꯁꯦ ꯑꯩꯈꯣꯏꯅ ꯐꯥꯕꯁꯤ ꯈꯨꯗꯛꯇ ꯉꯝꯗ꯭ꯔꯦ꯫ ꯇꯌꯥꯏ, ꯀꯔꯤꯁꯨ ꯀꯥꯏꯗꯦ꯫ ꯑꯩꯗꯤ ꯃꯣꯆꯥꯒ ꯗꯦꯕꯦꯟꯒꯗꯣ ꯌꯥꯝ ꯊꯥꯒꯠꯂꯤꯅꯤ꯫ ꯈꯔ ꯀꯨꯏꯅ ꯂꯣꯠꯂꯗꯤ ꯁꯨꯃꯥꯏꯅ ꯏꯕꯥꯅꯤ ꯈꯔ ꯀꯨꯏꯅ ꯆꯠꯅꯕ꯫ ꯑꯁ, ꯀꯩꯅꯣ ꯅꯪ ꯃꯤꯁꯟ ꯂꯥꯛꯑꯒ ꯑꯗꯨꯃꯥꯏꯅ ꯉꯥꯡꯉꯤꯗꯣ ꯀꯔꯤꯅꯣꯃꯤ? ꯀꯔꯤ ꯀꯥꯏꯒꯦ ꯇꯌꯥꯏ? ꯑꯩꯁꯦ ꯌꯥꯝꯅ ꯍꯧꯅ ꯈꯪꯗꯕ, ꯌꯥꯝꯅ ꯈꯠꯄ ꯌꯥꯝ ꯇꯥꯔꯕ ꯑꯩꯁꯤꯕꯣ? ꯑꯁ, ꯌꯥꯔꯦꯃꯤ꯫ ꯑꯉꯥꯡꯁꯤꯡ ꯂꯩꯔꯤꯁꯤ ꯀꯔꯤꯅꯣ? ꯅꯪ ꯑꯗꯨꯃꯥꯏꯅ ꯉꯥꯡꯉꯤꯗꯣ ꯀꯔꯤꯅꯣ? ꯇꯌꯥꯏ, ꯑꯗꯨꯃꯥꯏꯅ ꯇꯧꯔꯛꯀꯅꯨ꯫ ꯐꯔꯁꯨ ꯐꯠꯇ꯭ꯔꯁꯨ ꯑꯩꯅ ꯅꯪꯒꯤ ꯅꯊꯛ ꯊꯣꯡꯕ ꯅꯠꯇ꯭ꯔꯥ? ꯏꯁ꯫ Yes, madam, yes. ꯑꯗꯨꯗꯤ ꯑꯩꯅ ꯍꯥꯏꯕ ꯏꯜꯂꯨ꯫ ꯍꯧꯖꯤꯛ ꯍꯧꯖꯤꯛ ꯂꯣꯛꯇꯥꯛ ꯄꯥꯠꯂꯣꯝꯗ ꯆꯠꯂꯨ꯫ ꯊꯥꯡꯒꯗ ꯆꯠꯄ ꯂꯥꯏꯔꯤ꯫ ꯂꯣꯛꯇꯥꯛ ꯄꯥꯠꯂꯣꯝꯗ ꯆꯠꯂꯒ ꯀꯣꯟꯅ ꯊꯥꯡꯒꯔꯣꯝꯗ ꯆꯠꯀꯗꯕꯅꯤ꯫ ꯃꯦꯗꯥꯝ, ꯂꯣꯛꯇꯥꯛꯀ ꯊꯥꯡꯒꯒꯗꯣ ꯑꯃꯠꯇꯅꯤ꯫ ꯀꯔꯣꯝꯗ ꯆꯠꯆꯧ ꯍꯥꯏꯕꯅꯣ? ꯈꯪꯗꯦ꯫ ꯑꯩꯒꯤꯗꯤ ꯂꯣꯛꯇꯥꯛ ꯌꯧꯔꯒ ꯂꯣꯏꯔꯦ꯫ ꯊꯥꯡꯒ ꯑꯣꯏꯒꯦꯔꯥ, ꯂꯣꯛꯇꯥꯛ ꯑꯣꯏꯒꯦꯔꯥ, ꯑꯣꯏꯅꯤꯡꯕ ꯑꯣꯏꯁꯅꯨ꯫ ꯑꯩꯒꯤꯗꯤ ꯆꯠꯇꯕ ꯌꯥꯔꯣꯏ ꯍꯥꯏꯁꯤꯅꯤ꯫ ꯃꯦꯗꯥꯝ, ꯍꯟꯗꯛ ꯃꯔꯛꯁꯤ ꯃꯑꯣꯡ ꯑꯃ ꯏꯊꯧ ꯇꯧꯔꯤ꯫ ꯐꯅꯤ, ꯐꯅꯤ꯫ ꯑꯗꯨꯗꯤ ꯑꯩ ꯒꯥꯔꯤꯁꯤ ꯊꯧꯖꯔꯒꯦꯀꯣ꯫ ꯌꯦꯁ, ꯏꯟꯁꯄꯦꯛꯇꯔ꯫ ꯑꯩꯅ ꯈꯥꯝꯃꯣ ꯍꯥꯏꯕ ꯃꯐꯝꯗꯣ ꯍꯣꯔꯦꯟ ꯈꯥꯝꯒꯗꯕꯅꯤ꯫ ꯐꯅꯤ, ꯐꯅꯤ, ꯃꯦꯗꯥꯝ꯫ ꯑꯗꯨꯅꯦꯕ, ꯑꯗꯨꯃꯥꯏꯅ ꯍꯥꯏꯕ ꯏꯜꯂꯗꯤ ꯐꯩꯗꯅ꯫ ꯑꯗꯣ ꯃꯈꯣꯏ ꯐꯥꯗ꯭ꯔꯤꯉꯩꯗꯅꯦ, ꯑꯩꯈꯣꯏ ꯍꯤ ꯇꯣꯡꯉꯒ ꯃꯝꯕ ꯉꯥꯏꯔꯨꯔꯁꯤꯔꯥ? ꯐꯖ ꯐꯖꯕ ꯃꯐꯝꯁꯤꯡ, ꯃꯈꯣꯏꯒꯤ ꯐ꯭ꯂꯣꯇꯤꯡ ꯑꯣꯏꯕ ꯔꯦꯁꯇꯣꯔꯥꯒ ꯂꯩ ꯍꯥꯏꯕꯅꯤ꯫ ꯑꯗꯒꯤ ꯆꯠꯇꯅ ꯀꯣꯏꯗꯅ ꯃꯊꯪ ꯃꯊꯪ ꯀꯔꯤ ꯀꯔꯤ ꯃꯊꯦꯜ ꯂꯩꯒꯦ ꯒꯥꯏꯗꯣ ꯂꯣꯏꯅ ꯌꯦꯡꯊꯣꯔꯁꯦꯕ꯫ ꯏꯁ꯫ ꯑꯁ, ꯌꯥꯏ꯫ ꯋꯥꯈꯜ ꯐꯥꯎꯕꯗꯤ꯫ ꯃꯤ ꯐꯥꯕꯒꯤ ꯃꯤꯁꯟ ꯆꯠꯂꯒ ꯐ꯭ꯂꯣꯇꯤꯡ ꯔꯦꯁꯇꯣꯔꯥꯗ ꯆꯠꯂꯒ ꯆꯥꯗꯅ ꯂꯩꯊꯣꯛꯀꯗꯧꯔꯤꯕ꯫ ꯐꯖꯔꯅꯤꯅꯦ ꯑꯗꯨꯗꯤ꯫ ꯌꯥꯏꯗ ꯁꯥꯔ꯫ ꯑꯩꯈꯣꯏꯁꯨ ꯅꯣꯡ ꯐꯥꯗꯣꯛꯇꯤ ꯃꯤ ꯐꯥꯕ ꯆꯠꯄꯗ ꯑꯍꯥꯎꯕ ꯆꯥꯕꯗꯤ ꯌꯥꯏꯗ꯫ ꯑꯁ, ꯒꯥꯡꯃꯩ, ꯅꯪ ꯁꯤꯅ ꯑꯣꯟꯊꯣꯛꯄ ꯃꯈꯦꯜ ꯂꯥꯡꯈ꯭ꯔꯦꯍꯦ꯫ ꯅꯪꯅ ꯂꯥꯡꯕ ꯃꯈꯦꯜꯁꯤꯗꯤ ꯏꯕꯨꯡꯉꯣ꯫ ꯅꯈꯣꯏ ꯃꯦꯗꯥꯝꯒ ꯅꯪꯒꯁꯤ ꯑꯗꯨꯝ ꯌꯥꯏ, ꯑꯗꯨꯝ ꯌꯥꯏꯀꯣ꯫" "ꯁꯥꯔ, ꯑꯗꯨꯕꯨꯗꯤ ꯁꯥꯔ, ꯉꯁꯤꯗꯤ ꯅꯨꯡꯁꯨ ꯅꯨꯡꯉꯥꯏꯔꯦ, ꯒꯥꯔꯤꯁꯨ ꯑꯩꯅ ꯊꯧꯗ꯭ꯔꯦ, ꯁꯥꯔꯅꯁꯨ ꯒꯥꯔꯤ ꯑꯗꯨꯝ ꯊꯧꯕꯤꯔꯦ, ꯃꯦꯗꯥꯝꯁꯨ ꯑꯗꯨꯝ ꯇꯣꯡꯉꯦ꯫ ꯑꯗꯣ ꯂꯣꯛꯇꯥꯛꯇꯁꯨ ꯀꯣꯏꯒꯅꯤ ꯍꯥꯏꯔꯛꯑꯕꯅꯤꯅ ꯑꯩꯗꯤ ꯏꯁꯥꯁꯦ ꯀꯔꯤꯅꯣ ꯏꯅꯨꯡꯗ ꯅꯨꯡꯉꯥꯏꯕꯒꯤ ꯋꯥꯅꯤꯗ ꯁꯥꯔ꯫ ꯑꯩꯗꯤ ꯄꯨꯟꯁꯤꯒꯤ ꯑꯍꯥꯟꯕꯅꯦ ꯁꯥꯔ, ꯑꯩꯅ ꯂꯣꯛꯇꯥꯛ ꯆꯠꯀꯗꯧꯔꯤꯁꯦ ꯁꯥꯔ꯫" "ꯐꯖꯕ ꯃꯌꯥꯝꯗꯣ ꯂꯣꯏꯅ ꯎꯔꯗꯧꯅꯤ꯫ ꯏꯁꯤꯡꯒꯤ ꯏꯁꯤꯡ ꯉꯥꯛꯇꯅꯤ꯫ ꯏꯔꯣꯏꯕꯕꯨ ꯍꯩꯕ꯭ꯔꯣ?" "ꯁꯥꯔ, ꯑꯩꯗꯤ ꯏꯔꯣꯏꯕꯗꯤ ꯍꯩꯇꯦ ꯁꯥꯔ, ꯀꯔꯝꯅ ꯇꯧꯕ ꯁꯥꯔ?" "ꯑꯣ, ꯀꯔꯤꯁꯨ ꯈꯜꯂꯨꯅꯨ꯫ ꯍꯣꯔꯦꯟ ꯂꯥꯏꯐ ꯁꯦꯚꯤꯡ ꯖꯦꯀꯦꯠꯇꯨꯃ ꯂꯤꯠ ꯇꯥꯔꯦ꯫ ꯍꯣꯔꯦꯟ ꯍꯤꯗꯨ ꯂꯨꯞꯄꯁꯨ ꯏꯁꯤꯡ ꯃꯊꯛꯇ ꯇꯥꯎꯔꯒ ꯂꯩꯅꯕ꯫" "ꯁꯥꯔ, ꯑꯗꯨꯗꯤ ꯁꯥꯔ, ꯏꯁꯤꯡꯒꯤ ꯃꯔꯛꯇ ꯑꯩꯅ ꯇꯕꯨꯡ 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 ꯀꯥꯎꯔ ꯂꯩꯔꯒ ꯁꯥꯔ, ꯃꯈꯥꯗꯒꯤ ꯁꯥꯔꯛꯅ ꯂꯥꯛꯑꯒ ꯈꯣꯡꯗ ꯆꯤꯛꯅ ꯆꯤꯛꯑ ꯆꯥꯔꯗꯤ ꯁꯥꯔ, ꯀꯃꯥꯏꯅ ꯇꯧꯕ ꯁꯥꯔ? ꯑꯩꯒꯤ ꯃꯊꯛꯇꯣ ꯂꯣꯏꯅ ꯂꯩꯍꯧꯔ ꯃꯈꯥ ꯂꯣꯏꯅ ꯆꯥꯊꯣꯛꯈ꯭ꯔꯗꯤ ꯀꯔꯝ ꯇꯧꯅꯤ ꯁꯥꯔ? ꯑꯩꯒꯤ ꯖꯨꯟꯔꯩꯅ ꯑꯃꯨꯛ ꯁꯥꯎꯒꯅꯤꯗ ꯁꯥꯔ꯫" "ꯀꯗꯥꯏꯗꯒꯤ ꯁꯥꯔꯛꯅꯣ ꯅꯪ ꯉꯥꯡꯉꯤꯗꯨꯕꯣ, ꯑꯄꯪꯕꯣ? ꯃꯁꯤꯅ ꯉꯥꯡꯕꯁꯤ ꯀꯔꯤꯅꯣꯅꯦ? ꯂꯣꯛꯇꯥꯛꯇꯕꯨ ꯀꯗꯥꯏꯗꯒꯤ ꯁꯥꯔꯛꯅꯣ?" "ꯁꯥꯔ, ꯂꯣꯛꯇꯥꯛꯇꯤ ꯁꯃꯨꯗ꯭ꯔ ꯅꯠꯇ꯭ꯔꯣ ꯁꯥꯔ?" "ꯑꯁ, ꯑꯣꯟꯊꯣꯛꯄꯅꯤꯗꯀꯣ ꯒꯥꯡꯃꯩ꯫ ꯈꯪꯅ ꯈꯪꯅ ꯅꯪ ꯁꯤꯟꯅꯕ, ꯅꯪꯅ ꯇꯧꯔꯤꯗꯣ ꯑꯩꯁꯨ ꯈꯪꯉꯤꯅꯤꯅꯦ꯫" "ꯑꯁ, ꯅꯠꯇꯦꯗ ꯁꯥꯔ, ꯂꯥꯏꯔꯤꯛꯇꯕꯨꯗꯤ ꯌꯥꯎꯋꯤꯗ, ꯂꯣꯛꯇꯥꯛꯇꯤ ꯏꯁꯤꯡ ꯌꯥꯝꯅ ꯂꯩꯕꯅꯦ, ꯁꯃꯨꯗ꯭ꯔꯒꯨꯝꯕꯅꯦ, ꯏꯁꯤꯡꯒꯤ ꯏꯁꯤꯡ ꯉꯥꯛꯇꯅꯦ ꯍꯥꯏꯕꯗꯨꯗ ꯁꯥꯔ꯫" "ꯁꯥꯔ, ꯁꯥꯔꯛꯇꯤ ꯁꯃꯨꯗ꯭ꯔꯗ ꯂꯩꯗꯅ ꯁꯥꯔ, ꯑꯗꯨ ꯂꯣꯛꯇꯥꯛꯀꯤ ꯏꯁꯤꯡꯒꯤ ꯃꯅꯨꯡꯗ ꯁꯥꯔ, ꯒꯨꯝꯚꯤꯔꯒ ꯂꯩꯔꯝꯂꯣꯏꯗ꯭ꯔꯣ ꯁꯥꯔ? ꯒꯨꯝꯚꯤꯔꯅ ꯑꯃꯨꯛ ꯈꯣꯡꯗ ꯆꯞꯄꯒ ꯎꯔ ꯂꯩꯈ꯭ꯔꯗꯤ ꯁꯥꯔ, ꯑꯁ, ꯕꯦꯔꯥ ꯀꯥꯒꯅꯤꯗ ꯁꯥꯔ꯫" "ꯑꯗꯨ ꯑꯣꯏꯔꯒ ꯃꯤꯁꯟꯁꯤ ꯆꯠꯇ꯭ꯔꯤꯉꯩꯗ ꯁ꯭ꯋꯥꯏꯗ ꯂꯩꯔꯝꯃꯒꯦꯔꯣ? ꯍꯜꯂꯛꯄꯗ ꯍꯣꯔꯦꯟ ꯒꯥꯔꯤꯁꯤꯗ ꯑꯃꯨꯛ ꯇꯣꯡꯅꯅꯕ?" "ꯌꯥꯒꯅꯤꯗ ꯁꯥꯔ꯫ ꯑꯩꯁꯨ ꯁꯥꯔ, ꯂꯣꯛꯇꯥꯛꯀꯤ ꯐꯖꯕꯗꯨ ꯌꯦꯡꯅꯤꯡꯉꯦ ꯁꯥꯔ꯫ ꯂꯣꯛꯇꯥꯛꯀꯤ ꯃꯔꯝꯗ ꯁꯩꯊꯥꯕ, ꯂꯣꯛꯇꯥꯛꯀꯤ ꯐꯖꯕ ꯄꯨꯝꯅꯃꯛ, ꯑꯩꯈꯣꯏꯒꯤ ꯋꯥꯔꯤ ꯄꯨꯝꯅꯃꯛ, ꯃꯣꯏꯔꯥꯡ ꯀꯪꯂꯩꯔꯣꯟ ꯄꯨꯝꯅꯃꯛꯁꯦ ꯂꯣꯛꯇꯥꯛꯇꯒꯤ ꯍꯧꯔꯛꯄꯅꯦ ꯍꯥꯏꯗꯨꯗꯤ ꯁꯥꯔ꯫" "ꯍꯣꯏꯅꯦ, ꯍꯣꯏꯅꯦ, ꯐꯖꯕ ꯃꯐꯝꯅꯤ ꯆꯠꯀꯗꯧꯔꯤꯁꯦ꯫ ꯑꯗꯨꯕꯨ ꯉꯁꯤꯗꯤ ꯀꯣꯏꯕ ꯅꯠꯇꯦ ꯆꯠꯇꯣꯔꯤꯁꯦꯀꯣ꯫ ꯈꯨꯇꯥ ꯆꯥꯗ꯭ꯔꯗꯤ ꯀꯥꯡꯕꯨꯗꯣ ꯅꯣꯡꯃꯩ ꯄꯥꯏꯔꯝꯗꯣꯔꯤꯕꯅꯤ, ꯆꯦꯛꯁꯤꯟꯒꯗꯕꯅꯤ꯫ ꯈꯨꯗꯣꯡꯊꯤꯕ ꯊꯣꯛꯇꯅꯅꯕ ꯑꯩꯈꯣꯏꯅ ꯆꯦꯛꯁꯤꯟꯕ ꯍꯥꯏꯕꯁꯤꯅ ꯈ꯭ꯋꯥꯏꯗꯒꯤ ꯐꯗꯣꯏꯅꯤ꯫ ꯑꯗꯨꯗꯤ ꯍꯣꯔꯦꯟꯅꯦ, ꯃꯣꯏꯒꯤ ꯃꯣꯇꯣꯔ ꯕꯣꯠꯀ ꯂꯩꯕꯗꯣ, ꯑꯩꯈꯣꯏ ꯑꯅꯤꯗꯪ ꯇꯣꯡꯉꯒ, ꯑꯉꯥꯡꯁꯤꯡꯁꯤꯅ ꯑꯇꯣꯞꯄ ꯃꯣꯇꯣꯔ ꯕꯣꯠ ꯑꯃꯗ ꯇꯣꯡꯍꯜꯂꯒ, ꯏꯕꯥꯅꯤ ꯈꯛꯇꯪ ꯂꯣꯛꯇꯥꯛ ꯃꯌꯥꯏꯗ ꯎꯔ ꯎꯪꯉꯒ ꯂꯩꯁꯤꯔꯥ? ꯃꯦꯗꯥꯝ ꯇꯝꯐꯥ, ꯂꯣꯛꯇꯥꯛ ꯃꯌꯥꯏꯗꯨꯗ ꯎꯔ ꯎꯪꯉ ꯊꯧꯒꯗꯧꯔꯤꯗꯨ ꯃꯣꯇꯣꯔ ꯕꯣꯠꯇꯨ ꯊꯧꯅꯕ ꯃꯤ ꯑꯃꯗꯤ ꯌꯥꯎꯅꯤꯌꯦ꯫ ꯇꯦꯌꯥꯏ ꯊꯧꯕ ꯍꯩꯔꯣꯏꯗ꯭ꯔꯣ? ꯑꯩꯈꯣꯏ ꯑꯅꯤꯗꯪ ꯊꯧꯔꯒ ꯆꯠꯁꯦꯕ, ꯃꯤꯒ ꯑꯝꯇ ꯌꯥꯎꯍꯟꯒꯨꯝꯁꯦꯕ꯫ ꯑꯦꯜꯕꯝꯗꯒꯗꯤ ꯃꯣꯇꯣꯔ ꯕꯣꯠꯇꯣ ꯏꯁꯤꯡ ꯏꯌꯥꯏꯗꯨꯗ ꯎꯔ ꯎꯪꯉꯒ ꯍꯦꯔꯣꯒ ꯍꯦꯔꯣꯏꯟꯒꯅ ꯊꯧꯕꯗꯣ, ꯃꯊꯛꯇꯒꯤ ꯃꯣꯏꯒꯤ ꯗ꯭ꯔꯣꯟꯅꯒ ꯎꯔ ꯎꯪꯉ ꯅꯝꯕꯗꯣ ꯌꯥꯝꯅ ꯐꯖꯩꯕ꯫ ꯇꯌꯥꯏ ꯏꯕꯥꯅꯤꯁꯨ ꯑꯗꯨꯃꯥꯏꯅ ꯗ꯭ꯔꯣꯟꯒ ꯇꯧꯔꯒ ꯄꯥꯏꯔꯒ ꯅꯝꯃꯗꯤ ꯌꯥꯝ ꯐꯖꯅꯦꯕ꯫ ꯑꯁ, ꯌꯥꯔꯦ, ꯌꯥꯔꯦ, ꯏꯕꯦꯝꯃ, ꯌꯥꯔꯦꯀꯣ, ꯌꯥꯔꯦ꯫ ꯌꯥꯝ ꯋꯥꯠꯂꯤ꯫ ꯍꯧꯖꯤꯛꯁꯤ ꯊꯥꯡꯒꯔꯣꯝꯗ ꯂꯩꯈꯤ ꯍꯥꯏꯕꯒꯤ ꯋꯥꯅꯤ꯫ ꯑꯗꯣꯝꯗꯒꯤ ꯆꯠꯊꯣꯛꯈ꯭ꯔꯦꯅ ꯄꯤꯔꯛꯑꯗꯤ ꯎꯄꯥꯏ ꯂꯩꯇꯦ ꯀꯣ, ꯀꯔꯤꯝꯇ ꯎꯄꯥꯏ ꯂꯩꯇꯦ꯫ ꯆꯠꯁꯤꯁꯦ, ꯊꯧꯁꯤ꯫ ꯏꯇꯩꯃ, ꯏꯇꯩꯃꯧ, ꯑꯩꯈꯣꯏꯒꯤ ꯏꯇꯩꯃ ꯂꯩꯕ꯭ꯔꯣ? ꯏꯕꯨꯡꯉꯣ, ꯀꯔꯥꯏ ꯀꯔꯥꯏ ꯆꯠꯂꯨꯔꯒꯦ? ꯏꯇꯩꯃ, ꯁꯨꯝ ꯉꯥꯏꯍꯥꯛ ꯊꯕꯛ ꯑꯃ ꯁꯨꯝ ꯆꯠꯊꯣꯛꯂꯨꯕꯅꯦ꯫ ꯑꯗ ꯏꯆꯥꯅꯨꯄꯤꯁꯨ ꯌꯥꯎꯔꯛꯏꯌꯦ꯫ ꯀꯗꯥꯏꯗ ꯂꯩꯔꯒꯦ? ꯒꯤꯇꯥ, ꯍꯩꯃꯥ, ꯀꯔꯤꯒꯤꯅꯣ ꯊꯣꯡꯒꯥꯟꯗ ꯂꯦꯞ ꯂꯩꯔꯤꯗꯨꯕꯣ? ꯆꯪꯉꯣ, ꯑꯁꯤꯗ ꯆꯪꯉꯣ꯫ ꯑꯁꯤꯗ ꯆꯪꯉꯣ, ꯂꯥꯛꯑꯣ, ꯃꯅꯨꯡꯗ ꯆꯪꯉꯣ꯫ ꯌꯥꯔꯅꯤ, ꯃꯥ꯫ ꯑꯩ ꯁ꯭ꯋꯥꯏꯗ ꯁꯨꯝ ꯂꯩꯖꯔꯒꯦ꯫ ꯀꯩꯗꯧꯔꯒꯦ, ꯏꯆꯥꯕꯣ? ꯅꯍꯥꯟ ꯃꯈꯩꯒ ꯏꯃꯥꯟ ꯃꯥꯟꯅꯗꯦꯗ꯫ ꯀꯔꯤ ꯇꯧꯔꯒꯦ? ꯏꯇꯩꯃ, ꯃꯥꯁꯤ ꯈꯔ ꯋꯥꯔꯧꯔꯦ꯫ ꯑꯗꯨꯕꯨ ꯑꯩꯅ ꯑꯗꯨꯝ ꯊꯦꯝꯕꯅꯤ꯫ ꯑꯗꯨꯕꯨ ꯃꯥꯁꯤ ꯉꯥꯏꯍꯥꯛꯇꯪ ꯁꯟꯖꯌꯒ ꯋꯥꯔꯤ ꯑꯃ ꯁꯥꯟꯅꯅꯤꯡ ꯃꯥꯜꯂꯦ꯫ ꯑꯩꯅꯗꯤ ꯁꯥꯎꯔꯨꯅꯨ, ꯁꯥꯎꯔꯨꯅꯨ, ꯍꯧꯖꯤꯛꯀꯤ ꯃꯇꯝꯒꯤ ꯆꯠꯅꯕꯤ ꯍꯥꯏꯕꯗꯨꯅꯤ꯫ ꯅꯨꯄꯥ ꯑꯃꯅ ꯃꯥꯒꯤ ꯑꯅꯤꯡꯕ ꯇꯧꯕꯗ ꯅꯨꯄꯤ ꯑꯃꯅ ꯌꯦꯠꯄ ꯀꯔꯤꯁꯨ ꯉꯝꯗꯦ ꯍꯥꯏꯔꯤꯕ, ꯂꯧꯅ ꯂꯩꯅꯕꯃꯛ ꯅꯠꯇ꯭ꯔꯤꯕꯅꯤꯅ꯫ ꯑꯗꯣ ꯑꯩꯅꯗꯤ ꯑꯗꯨꯝ ꯄꯪꯊꯦꯝ ꯃꯊꯦꯝꯕꯅꯤ꯫ ꯑꯗꯨꯕꯨ ꯏꯇꯩꯃ, ꯑꯉꯥꯡꯁꯤ ꯃꯊ꯭ꯋꯥꯏ ꯈꯖꯤꯛꯇꯪ ꯅꯨꯡꯉꯥꯏꯇ꯭ꯔꯦꯅꯦ ꯏꯇꯩꯃ꯫ ꯀꯔꯤ ꯇꯧꯔꯒꯦ ꯍꯥꯏꯔꯤꯁꯤꯕꯨ ꯏꯕꯨꯡꯉꯣ? ꯀꯔꯤ ꯇꯧꯔꯒꯦꯕ? ꯏꯇꯩꯃ, ꯑꯩꯅ ꯃꯇꯝ ꯈꯔ ꯑꯩꯅ ꯏꯆꯥ ꯁꯟꯖꯌꯕꯨ ꯃꯤꯔꯥꯏꯈꯤꯕꯗꯨꯅ ꯏꯆꯥ ꯁꯟꯖꯌꯅ ꯑꯃꯨꯛ ꯏꯆꯥ ꯅꯨꯄꯤꯒꯤ ꯊꯃꯣꯏꯁꯤ ꯅꯥꯅꯕ ꯇꯧꯔ ꯃꯥꯜꯂꯦꯅꯦ꯫ ꯏꯕꯨꯡꯉꯣ, ꯅꯪꯅ ꯈꯜꯂꯤꯕꯗꯨ ꯂꯣꯏꯅ ꯂꯥꯜꯂꯦ꯫ ꯑꯩ ꯋꯥꯐꯝꯁꯦ ꯈꯔ ꯈꯔ ꯒ꯭ꯌꯥꯟ ꯇꯥꯔꯛꯀꯗꯧꯔꯦ꯫ ꯑꯗꯨꯕꯨꯅꯦ, ꯁꯟꯖꯌ, ꯁꯟꯖꯌ, ꯅꯪꯕꯨ ꯑꯝꯇ ꯊꯣꯛꯂꯛꯑꯣ, ꯀꯩꯗꯧꯕꯒꯦ? ꯒꯤꯇꯥ ꯑꯩꯈꯣꯏ ꯂꯥꯛꯏꯌꯦ꯫ ꯂꯥꯛꯑꯦ, ꯂꯥꯛꯑꯦ, ꯃꯥ ꯊꯣꯛꯂꯛꯑꯦ꯫ ꯄꯥꯕꯨꯡ, ꯅꯁꯥ ꯈꯨꯔꯨꯝꯖꯔꯤ꯫ ꯃꯥꯏ ꯄꯥꯛꯎ, ꯃꯥꯏ ꯄꯥꯛꯎ꯫ ꯒꯤꯇꯥꯁꯨ ꯌꯥꯎꯔꯤ, ꯒꯤꯇꯥꯁꯨ ꯌꯥꯎꯔꯤ꯫ ꯒꯤꯇꯥ, ꯂꯥꯛꯑꯣ, ꯁꯤꯗ ꯆꯪꯁꯤꯜꯂꯛꯑꯣ꯫ ꯌꯥꯔꯦ, ꯑꯩ ꯋꯥ ꯑꯃꯇ ꯍꯥꯏꯒꯦꯅ ꯂꯥꯛꯄꯅꯦ꯫ ꯀꯔꯤꯅꯣ? ꯑꯗꯥꯏꯗ ꯁꯨꯝ ꯂꯦꯞꯄꯒ ꯍꯥꯏꯔꯒꯦ ꯍꯥꯏꯔꯣ? ꯆꯪꯁꯤꯜꯂꯣ ꯂꯥꯛꯑꯣ, ꯉꯥꯏꯍꯥꯛꯇꯪ ꯐꯝꯃꯒ ꯋꯥꯔꯤꯗꯨ ꯁꯥꯟꯅꯁꯤ ꯀꯩꯗꯧꯔꯒꯦ? ꯉꯔꯥꯡ ꯅꯍꯥꯟꯗꯒꯤ ꯑꯩ ꯁꯣꯝꯗ ꯊꯕꯛ ꯑꯃ ꯆꯠꯄꯒꯤꯅꯦ, ꯐꯣꯟꯗꯣ ꯑꯩ ꯅꯉꯣꯟꯗ ꯀꯥ ꯍꯦꯟꯅ ꯇꯧꯔꯛꯄ ꯉꯝꯈꯤꯗ꯭ꯔꯦ꯫ ꯐꯣꯟꯁꯨ ꯌꯥꯗꯕ꯫ ꯑꯗꯨ ꯑꯩ ꯉꯁꯤꯗꯤ ꯅꯉꯣꯟꯗ ꯋꯥꯔꯤ ꯄꯨꯝꯅꯃꯛꯇꯣ ꯂꯣꯏꯅ ꯁꯥꯒꯦꯅ ꯇꯧꯔꯝꯕꯅꯤ꯫ ꯑꯁ, ꯌꯥꯔꯦꯗ, ꯀꯩ ꯀꯥꯟꯅꯕ? ꯃꯇꯝ ꯃꯥꯡꯅꯕꯅꯤꯁꯦ꯫ ꯄꯥꯕꯨꯡ ꯆꯠꯁꯤꯔꯥ? ꯑꯦ, ꯀꯔꯤꯅꯣꯅꯦ? ꯋꯥꯔꯤꯗꯤ ꯁꯥꯟꯅꯗ꯭ꯔꯤꯌꯦ꯫ ꯏꯇꯩꯃꯒ ꯑꯩꯒꯅꯦ, ꯃꯅꯤꯡ ꯃꯌꯥꯒꯤ ꯄꯣꯠ ꯆꯩ ꯍꯧꯔꯤꯁꯤ ꯀꯔꯤꯅꯣ, ꯀꯔꯤꯅꯣ ꯉꯥꯏꯍꯥꯛꯇꯪ ꯌꯦꯡꯒꯦ꯫ ꯅꯈꯣꯏ ꯑꯅꯤ ꯋꯥꯔꯤꯗꯨ ꯉꯥꯏꯍꯥꯛ ꯍꯥꯏꯅꯔꯣ, ꯍꯥꯏꯅꯔꯣ꯫ ꯌꯥꯔꯗꯤ ꯁꯥꯎꯅꯗꯅꯕ ꯇꯧꯀꯣ꯫ ꯗꯥ ꯁꯟꯖꯦ, ꯗꯥ ꯁꯟꯖꯦꯒꯤ ꯑꯅꯤꯡꯕ ꯑꯄꯥꯝꯕ ꯇꯧꯈꯤꯕꯗ ꯑꯩꯅ ꯀꯔꯤꯁꯨ ꯗꯥ ꯁꯟꯖꯦꯗ ꯑꯩꯅ ꯌꯦꯠꯀꯗꯕ ꯂꯩꯇꯦ꯫ ꯑꯗꯨꯕꯨ ꯗꯥ ꯁꯟꯖꯦ, ꯑꯩꯁꯨ ꯃꯤꯅꯤ, ꯈꯥꯡꯕ ꯉꯝꯕꯒꯤ ꯄꯥꯡꯒꯜ ꯑꯃ ꯍꯥꯏꯕꯗꯤ ꯂꯩ꯫ ꯑꯩꯒꯤ ꯊꯃꯣꯏ ꯅꯥꯅꯅꯕꯒꯤꯗꯃꯛ ꯗꯥ ꯁꯟꯖꯦꯅ ꯇꯧꯕꯤꯔꯤꯗꯨꯕꯨ ꯀꯔꯤꯅꯣ? ꯑꯩꯒ ꯂꯩꯅꯔꯛꯂꯤꯕ ꯃꯔꯤ ꯃꯌꯥꯝꯗꯨꯕꯨ ꯀꯔꯤꯃꯠꯇ ꯈꯟꯗ꯭ꯔꯕ꯭ꯔꯥ? ꯅꯠꯇ꯭ꯔꯒ ꯑꯩꯒ ꯀꯨꯏꯅ ꯅꯨꯡꯁꯤꯅꯔꯛꯄꯒꯤ ꯑꯩꯒꯤ ꯅꯨꯡꯁꯤꯕꯒꯤ ꯃꯃꯜꯗꯨ ꯃꯌꯥꯏ ꯆꯝꯂꯦꯁꯤꯔꯥ? ꯑꯁ, ꯒꯤꯇꯥ, ꯋꯥꯔꯤꯗꯨ ꯐꯖꯅ ꯑꯃꯨꯛꯇ ꯒ꯭ꯌꯥꯟ ꯇꯥꯅ ꯁꯥꯟꯅꯈꯤꯁꯤ ꯀꯩꯗꯧꯒꯦ? ꯍꯦꯛꯇ ꯂꯥꯛꯄꯒ ꯅꯪꯅ ꯂꯥꯛꯏꯁꯤꯕꯨ ꯀꯔꯤꯅꯣ? ꯌꯥꯔꯦꯗ ꯁꯟꯖꯦ, ꯑꯩꯅ ꯃꯁꯤꯗ ꯑꯩꯅ ꯃꯇꯝ ꯁꯥꯡꯗꯕꯒꯤ ꯃꯔꯝ ꯂꯩꯇꯦ꯫ ꯗꯥ ꯁꯟꯖꯦꯅ ꯑꯄꯥꯝꯕꯗꯨ ꯇꯧꯕꯤꯌꯨ꯫ ꯍꯧꯖꯤꯛꯇꯤ ꯗꯥ ꯁꯟꯖꯦ ꯂꯩꯕꯥꯛꯁꯤꯒꯤ ꯂꯟ ꯑꯣꯏꯔꯕꯅꯤ, ꯁꯥꯟꯅꯔꯣꯏ ꯑꯃꯅꯤ꯫ ꯂꯝꯗꯝ ꯑꯁꯤꯗ ꯁꯥꯟꯅꯔꯣꯏ ꯑꯃꯕꯨ ꯃꯤꯌꯥꯝꯅ ꯄꯥꯝꯅꯗꯕꯒꯤ ꯃꯔꯝ ꯂꯩꯔꯣꯏ꯫ ꯑꯗꯨꯕꯨ ꯗꯥ ꯁꯟꯖꯦ, ꯑꯩꯒꯤ ꯅꯨꯡꯁꯤꯕꯗꯨ ꯄꯨꯝꯅꯃꯛꯇꯨꯕꯨ ꯑꯩꯅ ꯀꯌꯥꯃꯨꯛ ꯌꯥꯝꯅ ꯃꯇꯤꯛ ꯆꯥꯗꯕꯒꯤ ꯑꯩꯕꯨ ꯃꯤꯔꯥꯏꯕꯤꯔꯤꯕꯅꯣ? ꯑꯣ, ꯒꯤꯇꯥ, ꯃꯤ ꯑꯃꯅ ꯃꯤ ꯑꯃꯒꯤ ꯃꯇꯦꯡ ꯄꯥꯡꯕꯒꯤꯗꯃꯛ ꯑꯩꯅ ꯉꯁꯤ ꯅꯪꯒꯤ ꯅꯃꯥꯡꯗ ꯂꯩꯈꯥ ꯇꯥꯕ ꯃꯤ ꯑꯃꯒꯨꯝ ꯅꯪꯅ ꯂꯧꯔꯕ꯫ ꯁꯤ, ꯇꯥꯈꯣ꯫ ꯑꯁꯦꯡꯕꯗꯨ ꯀꯔꯤꯅꯣ ꯈꯪꯗ꯭ꯔꯤꯉꯩꯗ ꯍꯥꯟꯅ ꯋꯥꯔꯧꯒꯅꯨ꯫ ꯑꯩ ꯅꯪꯒꯤ ꯄꯨꯟꯁꯤꯗ ꯀꯔꯤꯒꯨꯝꯕ ꯃꯤꯅꯝꯕ ꯑꯃꯠꯇ ꯇꯧꯈꯤꯗ꯭ꯔꯦ꯫ ꯇꯧꯒꯦꯅꯁꯨ ꯈꯟꯗꯦ꯫ ꯑꯗꯨꯒ ꯉꯁꯤ ꯐꯥꯎꯕ ꯑꯩꯅ ꯍꯤꯡꯂꯛꯈꯤꯕꯁꯨ ꯅꯪꯒꯤ ꯃꯪꯂꯥꯟ ꯑꯗꯨꯗꯅꯤ꯫ ꯑꯩꯅ ꯉꯁꯤ ꯅꯉꯣꯟꯗ ꯍꯥꯏꯒꯗꯧꯔꯤꯕ ꯋꯥꯁꯦ ꯅꯪꯅ ꯇꯥꯔꯒ ꯅꯪꯒꯤ ꯑꯅꯤꯡꯕ ꯑꯄꯥꯝꯕ, ꯅꯪꯅ ꯆꯠꯅꯤꯡꯕ ꯂꯝꯕꯤ ꯑꯃꯗ ꯆꯠꯈꯤꯕꯗ ꯑꯩ ꯀꯔꯤꯁꯨ ꯌꯦꯠꯂꯣꯏ꯫ ꯈꯪꯉꯤ, ꯗꯥ ꯁꯟꯖꯌꯗꯤ ꯈꯪꯉꯤ꯫ ꯋꯥꯐꯝ ꯑꯗꯨ ꯍꯥꯏꯔꯛꯀꯅꯤ ꯍꯥꯏꯕ ꯑꯩ ꯈꯪꯉꯤ꯫ ꯑꯩꯅ ꯗꯥ ꯁꯟꯖꯌꯗ ꯌꯦꯠꯇꯕꯁꯨ ꯗꯥ ꯁꯟꯖꯌꯅ ꯄꯥꯝꯂꯝꯒꯅꯤ꯫ ꯑꯗꯨꯅ ꯂꯤꯔꯛꯀꯗꯧꯔꯤꯕ, ꯍꯥꯏꯔꯛꯀꯗꯧꯔꯤꯕ ꯋꯥꯔꯤꯗꯣ ꯑꯩꯅ ꯋꯥꯔꯧꯅꯕ, ꯑꯩꯅ ꯋꯥꯔꯧꯈꯤꯕ ꯌꯥꯕ ꯃꯑꯣꯡꯗ ꯁꯣꯏꯗꯅ ꯇꯝꯃꯛꯀꯅꯤ ꯍꯥꯏꯕꯁꯨ ꯈꯪꯉꯤ꯫ ꯒꯤꯇꯥ, ꯋꯥꯔꯤꯁꯤ ꯑꯃꯨꯛꯇꯗꯤ ꯇꯥꯈꯣ꯫ ꯅꯨꯄꯤ ꯑꯃꯈꯛꯅ ꯃꯍꯥꯛꯀꯤ ꯅꯨꯡꯁꯤꯕꯒꯤ ꯈꯣꯡꯒꯨꯜ ꯂꯤꯕ ꯂꯥꯛꯈꯤ ꯁꯅꯥ ꯂꯩꯄꯥꯛ ꯑꯁꯤꯗ꯫ ꯃꯍꯥꯛꯄꯨ ꯅꯣꯡ ꯆꯨꯔꯕ ꯑꯍꯤꯡ ꯑꯗꯨꯃꯛꯇꯗ ꯃꯍꯥꯛꯀꯤ ꯄꯨꯟꯁꯤꯕꯨ ꯃꯥꯡꯍꯟꯅꯅꯕꯒꯤꯗꯃꯛ ꯃꯤꯑꯣꯏ ꯈꯔꯅ ꯃꯍꯥꯛꯄꯨ ꯃꯐꯝ ꯑꯃꯗ ꯄꯨꯅꯕ ꯍꯣꯠꯅꯈꯤ꯫ ꯃꯤꯀꯨꯞ ꯑꯗꯨꯗ ꯑꯩ ꯃꯐꯝ ꯑꯗꯨꯗ ꯊꯨꯡꯈꯤ꯫ ꯑꯩ ꯊꯨꯡꯈꯤꯕꯗꯒꯤ ꯅꯨꯄꯤ ꯃꯆꯥ ꯑꯗꯨꯒꯤ ꯄꯨꯟꯁꯤꯗꯨ ꯑꯩꯅ ꯀꯟꯈꯤ꯫ ꯑꯩꯒꯤ ꯇꯧꯐꯝ ꯊꯣꯛꯄꯅꯤ꯫ ꯏꯔꯝꯗꯝ ꯑꯁꯤꯗ ꯅꯨꯄꯤ ꯑꯃꯒꯤ ꯏꯖꯠ ꯐꯥꯎꯕ ꯀꯟꯕ ꯉꯝꯗ꯭ꯔꯒꯗꯤ ꯑꯩꯅ ꯅꯨꯄꯥ ꯑꯃ ꯑꯣꯏꯔꯨꯕꯒꯤ ꯀꯔꯤ ꯀꯥꯟꯅꯔꯨꯅꯤ? ꯑꯩ ꯃꯍꯥꯛꯀꯤ ꯏꯖꯠ ꯀꯟꯅꯅꯕ ꯍꯣꯠꯅꯕꯗ ꯑꯩ ꯃꯤꯑꯣꯏꯁꯤꯡ ꯑꯗꯨ ꯐꯨꯈꯤ, ꯃꯈꯣꯏꯕꯨ ꯇꯥꯟꯈꯤ꯫ ꯑꯗꯨꯕꯨ ꯃꯈꯣꯏꯒꯤ ꯒꯥꯔꯤ ꯅꯝꯕꯔ ꯈꯪꯍꯧꯈꯤ꯫ ꯑꯣ, ꯑꯗꯨꯗꯤ ꯅꯨꯄꯤ ꯃꯆꯥꯗꯨꯒꯤ ꯄꯨꯟꯁꯤꯗꯨ ꯀꯟꯕꯤꯔꯕꯅꯤꯅ ꯍꯧꯖꯤꯛꯇꯤ ꯅꯨꯄꯤ ꯃꯆꯥꯗꯨ ꯌꯨꯝ ꯑꯁꯤꯗ ꯄꯨꯁꯤꯟꯗꯨꯅ ꯂꯩꯔꯦ꯫ ꯌꯨꯝ ꯑꯁꯤꯒꯤ ꯃꯧ ꯑꯣꯏꯔꯅꯤ꯫ ꯍꯧꯖꯤꯛꯇꯤ ꯃꯍꯥꯛꯀꯤ ꯑꯋꯥꯕꯗ ꯃꯥꯒꯤ ꯄꯨꯟꯁꯤꯕꯨ ꯀꯟꯕꯤꯔꯅꯤ, ꯁꯤ ꯅꯠꯇ꯭ꯔꯣ? ꯑꯩꯁꯨ ꯄꯥꯎ ꯂꯣꯏꯅ ꯇꯥꯔꯦ꯫ ꯅꯨꯡꯁꯤꯖꯕꯤ ꯅꯨꯄꯤꯗꯨ ꯌꯨꯝ ꯑꯗꯨꯗ ꯊꯝꯂꯕꯅꯤꯅ ꯅꯤꯡꯕꯁꯨ ꯂꯣꯏꯅ ꯊꯨꯡꯉꯝꯃꯅꯤ꯫ ꯑꯩ ꯆꯠꯅꯕ ꯇꯧꯒꯦ꯫ ꯑꯩ ꯆꯠꯅꯕ ꯇꯧꯒꯦ꯫ ꯒꯤꯇꯥ, ꯑꯩꯅ ꯍꯥꯏꯔꯤꯕꯁꯤ ꯑꯃꯨꯛꯇ ꯇꯥꯈꯣ꯫ ꯋꯥꯐꯝ ꯑꯃ ꯑꯁꯦꯡꯕ ꯑꯃꯗꯤ ꯑꯆꯨꯝꯕ ꯀꯔꯤꯅꯣ ꯍꯥꯏꯕ ꯈꯪꯗ꯭ꯔꯤꯉꯩꯗ ꯅꯪꯅ ꯈꯣꯡꯐꯝ ꯑꯗꯨꯕꯨ ꯅꯪꯅ ꯍꯦꯛꯇ ꯊꯥꯡꯒꯦ ꯍꯥꯏꯅ ꯈꯜꯂꯤꯕ ꯃꯔꯝ ꯀꯔꯤꯒꯤꯅꯣ? ꯅꯪꯅ ꯑꯩꯉꯣꯟꯗ ꯁꯤꯅꯤꯡꯕ ꯏꯔꯥꯟ ꯄꯨꯝꯅꯃꯛ ꯁꯤꯌꯨ꯫ ꯑꯗꯨꯕꯨ ꯑꯩꯅ ꯉꯁꯤꯁꯨ ꯅꯪꯉꯣꯟꯗ ꯍꯥꯏꯔꯤ, ꯑꯩ ꯀꯅꯥꯗꯁꯨ ꯂꯥꯟꯈꯤꯗ꯭ꯔꯤ, ꯂꯥꯟꯁꯨ ꯂꯥꯜꯂꯣꯏ꯫ ꯑꯗꯨꯒ ꯅꯪꯅ ꯑꯩꯕꯨ ꯑꯔꯥꯟꯕ ꯇꯥꯍꯟꯒꯦ ꯍꯥꯏꯕꯗꯨꯁꯨ ꯌꯥꯔꯣꯏ꯫ ꯑꯁꯦꯡꯕꯗꯤ ꯈꯪꯗꯅ ꯅꯪꯅ ꯅꯪꯒꯤ ꯅꯆꯤꯟꯗ ꯉꯥꯡꯊꯣꯛꯂꯤꯕ ꯋꯥꯗꯨ ꯀꯔꯤꯅꯣ? ꯑꯩꯅ ꯅꯉꯣꯟꯗ ꯍꯥꯏꯔꯤꯗꯅ, ꯀꯁꯥꯔꯗꯒꯤ ꯅꯨꯄꯤ ꯃꯆꯥꯅꯤ꯫ ꯃꯍꯥꯛꯀꯤ ꯅꯨꯡꯁꯤꯅꯕ ꯄꯨꯂꯤꯁ ꯑꯣꯏꯕ ꯗꯤꯅꯦꯁ ꯀꯧꯕ ꯑꯃ ꯊꯤꯕ ꯂꯥꯛꯈꯤꯕꯅꯤ꯫ ꯃꯍꯥꯛꯀꯤ ꯅꯨꯡꯁꯤꯖꯕ ꯗꯤꯅꯦꯁꯀꯤ ꯈꯣꯡꯒꯨꯜ ꯂꯤꯕ ꯂꯥꯛꯄꯗ ꯃꯍꯥꯛ ꯂꯝꯕꯤ ꯑꯗꯨꯗ ꯈꯨꯗꯣꯡꯊꯤꯕ ꯊꯣꯛꯀꯦ ꯍꯥꯏꯅ ꯇꯧꯈꯤꯕꯅꯤ꯫ ꯑꯩꯅ ꯀꯟꯈꯤ, ꯌꯨꯝ ꯑꯁꯤꯗ ꯄꯨꯔꯛꯈꯤ꯫ ꯆꯨꯝꯃꯦ, ꯌꯨꯝ ꯑꯁꯤꯗ ꯑꯩꯅ ꯊꯝꯃꯦ꯫ ꯑꯗꯨꯕꯨ ꯒꯤꯇꯥ, ꯑꯩꯒꯤ ꯌꯨꯝ ꯑꯁꯤꯗ ꯊꯝꯗꯦ꯫ ꯑꯩꯒꯤ ꯍꯦꯛ ꯊꯪꯅꯕ ꯌꯨꯝ, ꯃꯦꯝꯆꯥ ꯇꯣꯝꯕꯤ ꯈꯣꯏꯒꯤ ꯌꯨꯝꯗ ꯊꯝꯃꯤ꯫ ꯑꯗꯨꯒ ꯃꯊꯪꯒꯤ ꯅꯨꯃꯤꯠꯇ ꯏꯟꯁꯄꯦꯛꯇꯔ ꯇꯌꯥꯏꯗ ꯄꯥꯎ ꯑꯁꯤ ꯂꯣꯏꯅ ꯇꯝꯗꯨꯅ ꯃꯤꯐꯠꯇꯁꯤꯡ ꯑꯗꯣ ꯍꯧꯖꯤꯛ ꯍꯧꯖꯤꯛꯁꯨ ꯐꯥꯅꯕ ꯄꯨꯂꯤꯁꯅ ꯀꯣꯏꯊꯤ ꯊꯤꯔꯤ꯫ ꯃꯗꯨꯒꯤ ꯃꯇꯨꯡꯗ ꯏꯟꯁꯄꯦꯛꯇꯔ ꯇꯌꯥꯏꯅ, ꯗꯤꯅꯦꯁ ꯀꯧꯕ ꯄꯨꯂꯤꯁ ꯗꯤꯄꯥꯔꯠꯃꯦꯟꯗ ꯊꯕꯛ ꯇꯧꯕ ꯃꯤ ꯑꯗꯨꯒꯤ ꯑꯦꯗ꯭ꯔꯦꯁ ꯄꯤꯔꯛꯈꯤ꯫ ꯑꯦꯗ꯭ꯔꯦꯁ ꯄꯤꯔꯛꯂꯕ ꯃꯇꯨꯡꯗ ꯃꯍꯥꯛꯀꯤ ꯌꯨꯝ ꯑꯗꯨꯗ ꯆꯠꯈꯤ꯫ ꯌꯨꯝ ꯑꯗꯨꯗ ꯆꯠꯄ ꯃꯇꯝꯗ ꯗꯤꯅꯦꯁꯀꯤ ꯐꯤꯕꯝ ꯀꯔꯤ ꯑꯣꯏꯔꯝꯃꯤ ꯈꯪꯕ꯭ꯔꯥ? ꯗꯤꯅꯦꯁꯀꯤ ꯐꯤꯕꯝ ꯅꯪ ꯀꯔꯤ ꯑꯣꯏꯔꯝꯃꯤ ꯈꯪꯕ꯭ꯔꯥ? ꯗꯤꯅꯦꯁꯇꯣ ꯂꯝꯕꯤꯒꯤ ꯈꯨꯗꯣꯡꯆꯥꯗꯕ ꯊꯧꯗꯣꯛ ꯑꯃꯗ ꯆꯤꯡꯒꯤ ꯏꯆꯤꯟ ꯏꯅꯥꯎ ꯈꯔꯒꯤ ꯗꯤꯃꯥꯟꯗ ꯃꯐꯝ ꯑꯗꯨꯗ ꯃꯍꯥꯛꯀ ꯅꯤꯡꯉꯥꯏ ꯁꯪꯗꯥꯟꯅꯔꯨꯕꯗꯒꯤ ꯌꯨꯝꯗ ꯊꯣꯛꯂꯛꯈꯤꯕ ꯅꯨꯃꯤꯠ ꯑꯗꯨꯗ ꯃꯉꯣꯟꯗ ꯅꯣꯡꯃꯩ ꯃꯔꯨ ꯑꯍꯨꯝ ꯃꯔꯤ ꯀꯥꯞꯁꯤꯟꯈꯤ꯫ ꯃꯗꯨꯅ ꯃꯍꯥꯛꯀꯤ ꯄꯨꯟꯁꯤ ꯐꯃꯨꯡ ꯊꯛꯇ ꯍꯤꯞꯇꯨꯅ ꯃꯤꯃꯥꯟꯅꯗ꯭ꯔꯕ ꯑꯃꯒꯨꯝ ꯐꯃꯨꯡꯗ ꯇꯥꯗꯨꯅ ꯂꯩꯔꯝꯈꯤ꯫ ꯑꯗꯨꯕꯨ ꯑꯩꯅ ꯆꯤꯡꯅꯔꯨꯕꯗꯤ ꯅꯨꯄꯤ ꯑꯉꯥꯡ ꯊꯤꯗꯨꯅ ꯃꯍꯥꯛ ꯑꯇꯣꯞꯄ ꯂꯝꯕꯤ ꯑꯃꯗ ꯆꯠꯂꯝꯒꯗ꯭ꯔꯥ ꯍꯥꯏꯗꯨꯅ ꯑꯩꯅ ꯈꯟꯈꯤꯕꯅꯤ꯫ ꯑꯗꯨꯕꯨ ꯑꯗꯨꯃꯛꯇꯤ ꯇꯧꯔꯝꯗꯦ꯫ ꯃꯍꯥꯛꯅꯁꯨ ꯐꯖꯕꯤꯕꯨ ꯉꯥꯏꯗꯨꯅ ꯂꯩꯔꯝꯃꯤ꯫ ꯃꯗꯨꯗꯒꯤ ꯍꯧꯖꯤꯛ ꯍꯧꯖꯤꯛ ꯑꯩꯅ ꯀꯟꯕꯤꯔꯛꯈꯤꯕ ꯅꯨꯄꯤ ꯃꯆꯥꯗꯨ ꯗꯤꯅꯦꯁꯀꯤ ꯌꯨꯝꯗ ꯗꯤꯅꯦꯁꯀꯤ ꯁꯦꯕꯥ ꯇꯧꯗꯨꯅ ꯂꯩꯔꯤ꯫ ꯂꯥꯛꯑꯣ, ꯆꯠꯁꯤ ꯂꯥꯛꯑꯣ, ꯃꯐꯝ ꯑꯗꯨꯗ ꯌꯦꯡꯉꯨꯁꯦ꯫ ꯃꯐꯝ ꯑꯗꯨꯗ ꯑꯣꯏꯔꯤꯕꯗꯨ ꯅꯪ ꯃꯤꯠꯅ ꯌꯦꯡꯉꯒ ꯅꯃꯤꯠꯇꯒꯤ ꯅꯄꯤ ꯇꯥꯕ ꯉꯝꯗꯕ꯭ꯔꯥ ꯌꯦꯡꯉꯨ꯫ ꯅꯨꯡꯁꯤꯕ ꯑꯃꯅ ꯅꯨꯡꯁꯤꯕꯒꯤꯗꯃꯛ ꯀꯗꯥꯏ ꯐꯥꯎꯕ ꯇꯧꯕ ꯉꯝꯃꯤ ꯍꯥꯏꯕꯗꯣ ꯃꯈꯣꯏ ꯑꯅꯤꯒꯤ ꯅꯨꯡꯁꯤꯅꯕꯗꯨ ꯌꯦꯡꯉꯒ ꯑꯩꯒꯤ ꯏꯊꯛꯇ ꯁꯤꯅꯤꯡꯕ ꯏꯔꯥꯜ ꯄꯨꯝꯅꯃꯛꯇꯨ ꯁꯤꯌꯨ꯫ ꯑꯗꯨꯒ ꯑꯩꯅ ꯍꯥꯏꯔꯤꯕ ꯋꯥꯐꯝꯁꯦ ꯃꯦꯝꯆꯥ ꯇꯣꯝꯕꯤꯗ ꯍꯪꯉꯨ, ꯑꯗꯨꯒ ꯑꯩꯒꯤ ꯏꯃꯥꯗ ꯍꯪꯉꯨ꯫ ꯀꯔꯤꯁꯨ ꯅꯠꯇꯕꯗ ꯑꯩꯕꯨ ꯅꯪꯅ ꯕꯗꯅꯥꯝ ꯇꯧꯒꯦ ꯍꯥꯏꯕꯗꯨꯗꯤ ꯑꯩ ꯌꯥꯕ ꯉꯝꯂꯣꯏ꯫ ꯅꯪꯅ ꯑꯩꯕꯨ ꯃꯤꯔꯥꯏꯕ ꯄꯥꯝꯂꯒꯗꯤ ꯑꯇꯣꯞꯄ ꯃꯔꯝ ꯑꯃ ꯄꯤꯔꯒ ꯉꯁꯤ ꯉꯁꯤꯃꯛ, ꯍꯧꯖꯤꯛ ꯍꯧꯖꯤꯛꯃꯛ ꯅꯪꯅ ꯃꯤꯔꯥꯏꯔꯕꯁꯨ ꯑꯩ ꯈꯥꯡꯗꯨꯅ ꯂꯩꯍꯧꯒꯦ꯫ ꯑꯗꯨꯒ ꯃꯁꯤꯃꯁꯨ ꯈꯪ, ꯀꯔꯤꯒꯨꯝꯕ ꯅꯪꯅ ꯑꯩꯕꯨ ꯃꯤꯔꯥꯏꯗꯨꯅ ꯆꯠꯈꯤꯕ ꯑꯣꯏꯕ ꯇꯥꯔꯕꯗꯤ, ꯒꯤꯇꯥ, ꯑꯩ ꯑꯩꯒꯤ ꯄꯨꯟꯁꯤꯗ ꯑꯇꯣꯞꯄ ꯅꯨꯄꯤ ꯑꯃ ꯑꯃꯨꯛ ꯍꯟꯅ ꯌꯦꯡꯉꯣꯏ꯫ ꯃꯁꯤ ꯑꯩꯒꯤ ꯂꯦꯡꯗ꯭ꯔꯕ ꯋꯥꯁꯛ꯫ ꯅꯨꯡꯁꯤꯕꯕꯨ ꯉꯥꯏꯍꯥꯛ ꯂꯩꯇ ꯉꯥꯏꯍꯥꯛ ꯂꯩꯇ ꯍꯣꯡꯗꯣꯛ ꯍꯣꯡꯖꯤꯟ ꯌꯥꯕ꯭ꯔꯣ? ꯅꯨꯡꯁꯤꯕ ꯍꯥꯏꯕꯗꯨꯗꯤ ꯑꯃꯨꯛꯇꯅꯤ, ꯁꯨꯞꯅꯇꯪꯒꯤ ꯑꯃꯨꯛꯇꯪ꯫ ꯀꯣꯟꯅ ꯂꯥꯛꯄ ꯅꯨꯡꯁꯤꯕꯁꯤꯡꯗꯨꯗꯤ ꯑꯔꯦꯝꯕ ꯉꯥꯛꯇꯅꯤ, ꯃꯦꯟꯁꯤꯟꯅꯕ ꯉꯥꯛꯇꯅꯤ꯫ ꯑꯆꯨꯝꯕ ꯑꯁꯦꯡꯕ ꯅꯨꯡꯁꯤꯕ ꯍꯥꯏꯕꯗꯨꯗꯤ ꯑꯃꯨꯛꯈꯛꯇꯅꯤ꯫ ꯑꯩꯒꯤ ꯅꯨꯡꯁꯤꯕꯗꯤ ꯅꯪꯅꯤ꯫ ꯅꯪꯅ ꯑꯩꯒꯤ ꯑꯃꯈꯛꯇꯪ ꯉꯥꯏꯔꯕ ꯅꯨꯡꯁꯤꯕꯅꯤ꯫ ꯂꯥꯛꯑꯣ, ꯆꯠꯁꯤ ꯂꯥꯛꯑꯣ꯫ ꯍꯧꯖꯤꯛ ꯍꯧꯖꯤꯛꯃꯛ ꯆꯠꯂꯒ ꯗꯤꯅꯦꯁ ꯑꯃꯗꯤ ꯐꯖꯕꯤꯒꯤꯅ ꯂꯦꯜꯂꯤꯕ ꯄꯨꯟꯁꯤꯗꯣ ꯅꯪꯒ ꯑꯩꯒ ꯑꯃꯨꯛꯇ ꯌꯦꯡꯉꯨꯁꯤ ꯂꯥꯛꯑꯣ꯫ ꯗꯥ ꯁꯟꯖꯦ, ꯑꯩ ꯂꯥꯜꯂꯦ꯫ ꯑꯩꯅ ꯅꯪꯕꯨ ꯂꯥꯟꯅ ꯂꯧꯔꯨꯔꯦ꯫ ꯃꯤꯅ ꯑꯩꯉꯣꯟꯗ ꯇꯝꯃꯛꯄꯗ ꯑꯩ ꯑꯍꯤꯡ ꯇꯨꯝꯕ ꯌꯥꯈꯤꯗꯦ꯫ ꯗꯥ ꯁꯟꯖꯦꯗꯣ ꯃꯁꯛ ꯈꯪꯗꯕ ꯅꯨꯄꯤ ꯑꯃ ꯄꯨꯔꯒ ꯌꯨꯝꯗ ꯂꯩꯔꯦ ꯍꯥꯏꯔꯛꯈꯤ꯫ ꯃꯗꯨꯗꯒꯤ ꯏꯃꯨꯡ ꯑꯗꯨꯗ ꯍꯔꯥꯎꯅ ꯏꯃꯥꯈꯣꯏꯒ ꯂꯩꯃꯤꯟꯅꯩ ꯍꯥꯏꯕ ꯄꯥꯎ ꯇꯥꯈꯤ꯫ ꯅꯨꯄꯤ ꯑꯗꯨ ꯀꯅꯥꯅꯣ ꯍꯪꯕꯁꯨ ꯈꯪꯗꯦ ꯍꯥꯏꯈꯤ꯫ ꯑꯔꯥꯞꯄ ꯃꯐꯝꯗꯒꯤꯅꯤ ꯍꯥꯏꯒꯨꯝ ꯇꯧ꯫ ꯑꯩ ꯂꯩꯐꯝ ꯆꯥꯐꯝ ꯈꯪꯈꯤꯗꯦ꯫ ꯅꯪꯉꯣꯟꯗ ꯐꯣꯟ ꯇꯧꯏ, ꯅꯪꯅ ꯐꯣꯟꯁꯨ ꯁꯨꯡꯄꯥꯏ ꯄꯥꯏꯔꯛꯇꯦ꯫ ꯑꯩ ꯇꯧꯐꯝ ꯈꯪꯈꯤꯗꯦ꯫ ꯏꯀꯥꯏ ꯑꯩꯒꯤ ꯋꯥꯡꯃ ꯂꯥꯜꯂꯒ ꯄꯥꯕꯨꯡꯗ ꯍꯥꯏꯔꯒ ꯃꯐꯝ ꯑꯁꯤꯗ ꯂꯥꯛꯏ꯫ ꯅꯪꯒ ꯑꯔꯣꯏꯕ ꯄꯨꯟꯁꯤꯒꯤ ꯂꯥꯞꯊꯣꯛꯅꯔꯨꯔꯒꯦ ꯍꯥꯏꯗꯨꯅ ꯌꯨꯝ ꯑꯁꯤꯗ ꯏꯀꯥꯏ ꯈꯪꯗꯕ ꯃꯈꯩ ꯂꯥꯛꯂꯤꯕꯅꯤ꯫ ꯑꯩ ꯂꯥꯜꯂꯦ꯫ ꯑꯩꯕꯨ ꯉꯥꯛꯄꯤꯌꯨ ꯗꯥ ꯁꯟꯖꯦ꯫ ꯑꯩ ꯂꯥꯟꯈ꯭ꯔꯦ꯫ ꯒꯤꯇꯥ, ꯑꯩ ꯅꯪꯉꯣꯟꯗ ꯐꯣꯟ ꯇꯧꯒꯦ ꯍꯥꯏꯗꯨꯅ ꯇꯧꯕꯅꯤ꯫ ꯅꯣꯡ ꯆꯨꯕ ꯅꯨꯃꯤꯠ ꯑꯗꯨꯗ ꯈꯠꯅ ꯆꯩꯅꯕꯗꯨꯗ ꯐꯣꯟ ꯑꯗꯣ ꯈꯔ ꯅꯨꯡꯉꯥꯏꯈꯤꯗ꯭ꯔꯦ꯫ ꯑꯗꯨꯕꯨ ꯐꯣꯟ ꯑꯗꯨ ꯁꯦꯝꯒꯗꯕ ꯇꯥꯏꯃꯤꯡꯗꯣ ꯑꯩꯉꯣꯟꯗ ꯅꯤꯡꯊꯤ ꯅꯨꯡꯉꯥꯏꯅ ꯂꯩꯈꯤꯗ꯭ꯔꯦ꯫ ꯑꯃꯨꯛꯁꯨ ꯌꯥꯏ, ꯑꯃꯨꯛꯁꯨ ꯌꯥꯗꯦ꯫ ꯑꯗꯨꯕꯨ ꯑꯩ ꯅꯤꯡꯊꯤꯖꯅ ꯐꯖꯕꯤꯒꯤ ꯃꯐꯝ ꯑꯗꯨ ꯈꯪꯅꯅꯕ ꯃꯊꯪꯒꯤ ꯅꯨꯃꯤꯠꯇ ꯑꯩ ꯗꯤꯅꯦꯁꯀꯤ ꯌꯨꯝ ꯊꯤꯔꯒ ꯃꯥꯕꯨ ꯗꯤꯅꯦꯁꯀꯤ ꯃꯅꯥꯛꯇ ꯈꯨꯠꯁꯤꯟꯅꯔꯨꯕꯅꯤ꯫ ꯑꯩꯁꯨ ꯉꯁꯤ ꯈꯛꯇ ꯅꯉꯣꯟꯗ ꯅꯤꯡꯊꯤꯖꯅ ꯋꯥꯔꯤꯁꯦ ꯍꯥꯏꯒꯦ ꯍꯥꯏꯗꯨꯅ ꯂꯩꯔꯝꯕꯅꯤ꯫ ꯑꯩꯕꯨ ꯂꯥꯟꯅ ꯎꯒꯅꯨ꯫ ꯅꯪꯅ ꯑꯩꯕꯨ ꯑꯔꯥꯟꯕ ꯃꯤꯠꯌꯦꯡꯗ ꯌꯦꯡꯒꯅꯨ꯫ ꯗꯥ ꯁꯟꯖꯦ, ꯑꯩ ꯍꯧꯖꯤꯛꯇꯤ ꯗꯥ ꯁꯟꯖꯦꯗ ꯊꯥꯖꯗꯕ ꯀꯔꯤꯁꯨ ꯂꯩꯇ꯭ꯔꯦ꯫ ꯐꯔꯦ, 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 ꯐꯔꯦ꯫ ꯅꯈꯣꯏ ꯑꯅꯤ ꯆꯝꯊꯣꯛꯅꯔꯗꯤ ꯑꯗꯨ ꯃꯉꯥꯏꯔꯦꯗꯅ꯫ ꯌꯨꯝꯗ ꯏꯃꯥ ꯏꯄꯦꯝꯃ, ꯏꯃꯥ ꯏꯄꯦꯝꯃ, ꯀꯣꯜ ꯂꯤꯛ ꯊꯨꯒꯥꯏꯕꯗ ꯑꯃꯠꯇꯕꯨ ꯂꯩꯍꯧꯗ꯭ꯔꯦꯗ꯫ ꯀꯣꯞꯇꯕ ꯀꯣꯜ ꯂꯤꯛꯇꯤ ꯑꯃꯠꯇꯕꯨ ꯂꯩꯍꯧꯗ꯭ꯔꯦ꯫ ꯍꯣꯔꯦꯟꯗꯤ ꯆꯥꯛ ꯏꯁꯤꯡ ꯊꯣꯡꯅꯅꯕ ꯀꯣꯜ ꯂꯤꯛꯇꯨ ꯈꯔ ꯑꯅꯧꯕ ꯈꯔ ꯂꯩꯈꯤꯗ꯭ꯔꯗꯤ ꯂꯣꯏꯍꯧꯔꯦ ꯑꯃꯨꯛꯇꯣꯏꯕ꯫ ꯑꯩꯗꯤ ꯃꯄꯥꯟꯗ ꯐꯝ ꯉꯝꯗꯗꯅ ꯃꯅꯨꯡꯗ ꯂꯩꯕ ꯀꯣꯜꯂꯤꯡꯗꯣ ꯈ꯭ꯔꯦꯡ ꯈ꯭ꯔꯥꯡ, ꯈ꯭ꯔꯣꯡ ꯈ꯭ꯔꯥꯡ ꯂꯪꯊꯣꯛꯇꯅ, ꯀꯔꯤꯅꯣ ꯀꯔꯤꯅꯣ ꯒ꯭ꯌꯥꯟ ꯃꯦꯟ ꯇꯥꯗꯦ꯫ ꯑꯩꯅ ꯀꯔꯤꯁꯨ ꯇꯧꯔꯝꯃꯣꯏ, ꯏꯆꯥ ꯁꯟꯖꯌꯅꯕꯨ ꯑꯔꯥꯟꯕ ꯀꯔꯤ ꯇꯧꯔꯝꯒꯗꯒꯦ ꯍꯥꯏꯗꯅ ꯑꯩꯅ꯫ ꯏꯇꯩꯃꯥ, ꯌꯥꯝ ꯅꯨꯡꯉꯥꯏꯔꯦ꯫ ꯁꯤꯅꯤꯗꯅꯀꯣ, ꯉꯥꯏꯍꯥꯛ ꯋꯥꯔꯧꯅꯔꯁꯨ ꯁꯤ ꯀꯣꯛ ꯆꯝꯊꯣꯛꯅꯔꯒ ꯂꯣꯏꯔꯦꯗꯅ ꯁꯦ꯫ ꯑꯁ, ꯃꯗꯨꯗ ꯃꯥꯅ ꯀꯔꯤꯅꯣꯅꯦ ꯏꯃꯨꯡꯁꯤꯗ ꯇꯧꯕꯁꯤ, ꯏꯁꯧ ꯂꯥꯡꯕꯗ ꯂꯥꯡꯕꯗ ꯑꯣꯟꯁꯜꯂꯒ ꯑꯩꯉꯣꯟꯗ ꯆꯩꯕꯗꯅꯦ꯫ ꯑꯩꯗꯤ ꯈꯪꯉꯕꯅꯤ ꯉꯁꯥꯏꯅ ꯁꯟꯖꯌꯅ ꯀꯔꯤꯁꯨ ꯂꯥꯜꯂꯣꯏ ꯍꯥꯏꯕꯁꯦ꯫ ꯏꯇꯩꯃꯥ, ꯅꯆꯥꯅ ꯅꯃꯧꯅ ꯋꯥꯈꯜ ꯊꯦꯟꯗꯅ ꯍꯦꯛ ꯉꯥꯏꯍꯥꯛ꯫ ꯏꯇꯩꯃ, ꯏꯕꯨꯡꯉꯣ, ꯀꯔꯤꯁꯨ ꯀꯥꯏꯗꯦꯗ꯫ ꯑꯩꯁꯨꯅꯦ, ꯊꯧꯗꯣꯛ ꯑꯗꯨꯗ ꯑꯩꯁꯨ ꯌꯥꯎꯔꯤꯕꯅꯤꯅꯦ꯫ ꯑꯗꯨꯕꯨ ꯅꯨꯄꯤ ꯃꯆꯥꯗꯣ ꯃꯍꯥꯛꯀꯤ ꯅꯨꯡꯁꯤꯅꯕ ꯑꯗꯨꯒꯤꯗꯃꯛꯇ ꯀꯁꯥꯔ ꯂꯩꯕꯥꯛꯇꯒꯤ ꯏꯔꯝꯗꯝꯁꯤꯗ ꯂꯥꯛꯏꯕꯅꯤꯅꯦ꯫ ꯃꯍꯥꯛꯅ ꯂꯥꯛꯄꯗꯣ ꯗꯤꯅꯦꯁꯅ ꯌꯥꯝꯅ ꯍꯔꯥꯎꯏ ꯍꯥꯏ꯫ ꯗꯤꯅꯦꯁꯀꯤ ꯃꯌꯨꯝ ꯑꯗꯨ ꯏꯕꯨꯡꯉꯣ ꯏꯟꯁꯄꯦꯛꯇꯔ ꯇꯌꯥꯏꯒ ꯇꯧꯔꯒ ꯑꯦꯗ꯭ꯔꯦꯁ ꯄꯤꯔꯛꯇꯅ, ꯁꯟꯖꯌꯗ ꯃꯊꯪ ꯃꯊꯪ ꯄꯥꯎ ꯄꯤꯔꯛꯄꯗꯒꯤ ꯌꯨꯝ ꯑꯗꯨ ꯇꯥꯛꯇꯅ ꯎꯅꯗꯅ ꯃꯌꯨꯝꯗ ꯁꯤꯟꯅꯔꯝꯃꯦꯗꯅ꯫ ꯍꯧꯖꯤꯛ ꯍꯧꯖꯤꯛ ꯐꯃꯨꯡꯗ ꯍꯧꯒꯠꯄ ꯉꯝꯗꯗꯨꯅ ꯂꯩꯔꯤꯕ ꯃꯍꯥꯛꯄꯨ ꯅꯤꯡꯊꯤꯖꯅ ꯁꯦꯕꯥ ꯇꯧꯗꯨꯅ ꯂꯩꯔꯦ ꯍꯥꯏꯅꯦ꯫ ꯀꯌꯥꯗ ꯅꯨꯡꯁꯤꯈ꯭ꯔꯕ꯫ ꯗꯤꯅꯦꯁꯀꯤ ꯃꯃꯥꯗꯨꯁꯨ ꯃꯕꯨꯛ ꯃꯄꯥꯎ ꯌꯥꯝꯅ ꯐꯩ꯫ ꯅꯨꯄꯤ ꯑꯗꯨꯕꯨ ꯍꯦꯛ ꯆꯪꯉꯛꯄꯒ ꯁꯨꯃꯥꯡꯗ ꯂꯦꯞꯄꯒ ꯏꯃꯧ ꯅꯨꯄꯤꯅꯦꯅ ꯈꯪꯗꯅ, "ꯅꯪ ꯐꯖꯕꯤ ꯅꯠꯇ꯭ꯔꯥ?" ꯍꯦꯛꯇ ꯍꯥꯏꯌꯦꯅꯦ꯫ ꯌꯥꯝꯅ ꯅꯨꯡꯉꯥꯏꯔꯦ, ꯌꯥꯝ ꯅꯨꯡꯉꯥꯏꯔꯦ꯫ ꯑꯩꯈꯣꯏꯁꯨ ꯅꯣꯡꯃꯇꯪ ꯆꯠꯂꯨꯁꯦꯅ ꯈꯟꯅꯔꯤꯕꯅꯤ꯫ ꯅꯨꯄꯥ ꯃꯆꯥꯗꯨꯅ ꯅꯥꯕ ꯐꯔꯛꯑꯗꯤ ꯑꯩꯈꯣꯏꯒꯤ ꯌꯨꯝꯁꯤꯗ ꯅꯨꯄꯤ ꯃꯌꯨꯝ ꯑꯣꯏꯔꯒ ꯂꯨꯍꯣꯡꯁꯦꯅꯁꯨ ꯏꯕꯨꯡꯉꯣ ꯁꯟꯖꯌꯅ ꯍꯥꯏꯔꯝꯃꯦ ꯍꯥꯏꯔꯤꯅꯦ ꯏꯕꯨꯡꯉꯣ ꯅꯪꯕꯣ꯫ ꯑꯦ, ꯑꯗꯨꯗꯤ ꯌꯥꯝ ꯐꯩꯅ꯫ ꯑꯗꯨꯒꯤꯗꯤꯅꯦ, ꯑꯆꯪꯕ ꯄꯨꯝꯅꯃꯛꯇꯣ, ꯃꯗꯨꯒꯤ ꯁꯦꯜ ꯊꯨꯝꯗꯣ ꯅꯅꯥꯎꯅ ꯂꯣꯏꯅ ꯄꯨꯊꯣꯛꯑꯁꯦ꯫ ꯏꯇꯩꯃ, ꯀꯔꯤꯝꯇ ꯈꯟꯕꯤꯔꯨꯅꯨ꯫ ꯑꯩꯈꯣꯏ ꯁꯟꯖꯌꯅ ꯇꯧꯕ ꯊꯕꯛꯇꯨꯕꯨ ꯀꯔꯤꯒꯤ ꯆꯣꯞꯀꯅꯦꯒꯦ? ꯃꯗꯩꯗ ꯏꯇꯩꯃꯅ ꯄꯨꯖꯕ ꯌꯥꯔꯅꯤ꯫ ꯃꯊꯪ ꯃꯊꯪ ꯃꯥꯒꯤ ꯇꯧꯐꯝ ꯊꯣꯛꯄꯗꯨ ꯅꯨꯄꯤ ꯃꯌꯨꯝ ꯁꯥꯔꯦꯔꯒ ꯃꯁꯤꯗꯩꯗ ꯍꯦꯛꯇ ꯂꯩꯀꯥꯏ ꯃꯌꯥꯝ ꯕꯥꯔꯇꯣꯟ ꯇꯧꯔꯦꯔꯒ ꯄꯨꯡꯖꯥꯎ ꯊꯤꯜꯂꯦꯔꯒ ꯍꯦꯛꯇ ꯐꯖꯅ ꯍꯣꯡꯉꯒ ꯂꯣꯏꯔꯦꯅꯦ꯫ ꯐꯔꯦ, ꯐꯔꯦ, ꯐꯔꯦ꯫ ꯒꯤꯇꯥ꯫ ꯄꯥꯕꯨꯡ꯫ ꯆꯠꯄ ꯌꯥꯔꯗꯤ ꯆꯠꯂꯁꯤꯔꯥ? ꯍꯣꯏ, ꯄꯥꯕꯨꯡ꯫ ꯑꯗꯨ ꯀꯣꯜ ꯂꯤꯛꯇꯤ ꯈꯔꯗꯤ ꯂꯩꯗꯕ ꯌꯥꯔꯔꯣꯏꯅꯦꯀꯣ? ꯌꯥꯅꯤ, ꯄꯥꯕꯨꯡ꯫ ꯐꯔꯦ, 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 ꯐꯔꯦ꯫ ꯁꯟꯖꯌ, ꯑꯗꯨꯗꯤ ꯑꯩꯈꯣꯏ ꯑꯃꯨꯛ ꯆꯠꯂꯨꯈꯤꯒꯦ ꯀꯣ꯫ ꯏꯇꯩꯃ, ꯑꯩꯈꯣꯏ ꯑꯃꯨꯛ ꯌꯧꯖꯔꯨꯈꯤꯒꯦꯅꯦ꯫ ꯐꯔꯦ, ꯐꯔꯦ, ꯏꯕꯨꯡꯉꯣ꯫ ꯐꯖꯅ ꯌꯧꯔꯣꯀꯣ, ꯏꯕꯨꯡꯉꯣ꯫ ꯍꯣꯏ, ꯍꯣꯏ, ꯏꯇꯩꯃ꯫ ꯇꯣꯏꯅ ꯃꯔꯥꯛꯀꯗꯧꯕꯁꯨ꯫ ꯀꯔꯤꯅꯣ, ꯀꯔꯤꯅꯣ, ꯍꯧꯖꯤꯛꯁꯤ ꯀꯣꯔꯣꯅꯥꯒꯤ ꯑꯅꯤ ꯁꯨꯕ ꯍꯥꯏꯕ꯭ꯔꯥ, ꯑꯍꯨꯝ ꯁꯨꯕ꯭ꯔꯥ ꯍꯥꯏꯕ꯭ꯔꯥ? ꯀꯔꯤꯅꯣ, ꯍꯥꯟꯅꯗꯒꯤ ꯃꯍꯤꯛꯇꯨ ꯃꯄꯥꯡꯒꯜ ꯌꯥꯝ ꯀꯜꯂꯦꯌꯦ꯫ ꯑꯗꯨꯅ ꯃꯥꯛꯁ ꯀꯥꯏꯁꯦ ꯊꯥꯕ ꯌꯥꯗ꯭ꯔꯕꯅꯤꯅꯦ, ꯏꯇꯩꯃ꯫ ꯑꯉꯥꯡꯁꯤꯡ ꯈꯔꯅꯁꯨ ꯂꯝꯕꯤꯗ ꯃꯥꯛꯁ ꯎꯞꯅ ꯎꯞꯅ ꯈꯥꯝꯃꯤ, ꯑꯗꯨꯒ ꯍꯪꯐꯝ ꯂꯩꯇ꯭ꯔꯕ꯭ꯔꯥ ꯀꯔꯤꯅꯣ? ꯃꯥꯛꯁꯇꯨ ꯉꯔꯥꯡꯒꯤꯔꯥ ꯉꯁꯤ ꯑꯍꯟꯕ ꯑꯃ ꯎꯞꯄꯤꯕ ꯌꯥꯗ꯭ꯔꯥ ꯍꯦꯛꯇ ꯍꯥꯏꯔꯛꯏꯕꯅꯤꯀꯣ꯫ ꯆꯦꯛꯁꯤꯜꯍꯟꯅꯤꯡꯗꯅ, ꯂꯥꯏꯅꯥ ꯑꯁꯤ ꯅꯥꯍꯟꯅꯤꯡꯗꯗꯅ ꯄꯨꯂꯤꯁꯀꯤ ꯏꯆꯥ ꯏꯅꯥꯎꯁꯤꯡꯁꯤꯅꯁꯨ ꯋꯥꯅ ꯍꯣꯠꯅꯈ꯭ꯔ ꯄꯣꯠꯅꯤꯗ, ꯏꯇꯩꯃ꯫ ꯐꯔꯦ, ꯐꯔꯦ, ꯐꯔꯦ꯫ ꯏꯕꯦꯝꯃ, ꯃꯥꯛꯁ ꯀꯥꯏꯗꯨ ꯎꯞꯁꯜꯂꯣ꯫ ꯆꯠꯅꯕ ꯇꯧꯁꯤ, ꯆꯠꯅꯕ ꯇꯧꯁꯤ꯫ ꯍꯌꯦꯡꯂ ꯍꯪꯆꯤꯠꯂ ꯑꯃꯨꯛ ꯆꯠꯅꯕ ꯇꯧꯗ, ꯌꯥꯅꯤꯗ, ꯌꯥꯅꯤꯗ꯫ ꯍꯣꯏ, ꯄꯥꯕꯨꯡ꯫ ꯗꯥ ꯁꯟꯖꯦ, ꯑꯩꯕꯨ ꯉꯥꯛꯄꯤꯌꯨꯀꯣ꯫ ꯑꯩ ꯆꯠꯂꯨꯈꯤꯒꯦ꯫ ꯑꯩ ꯁꯣꯏꯗꯅ ꯑꯃꯨꯛ ꯂꯥꯛꯀꯦ꯫ ꯑꯗꯨꯒ ꯐꯖꯕꯤ ꯑꯃꯗꯤ ꯗꯤꯅꯦꯁꯇꯣ ꯃꯈꯣꯏꯒꯤ ꯃꯌꯨꯝꯗ ꯆꯠꯂꯒ ꯃꯈꯣꯏꯅ ꯂꯩꯔꯤꯕ ꯐꯤꯕꯝꯗꯣ ꯑꯩ ꯌꯥꯝꯅ ꯈꯪꯅꯤꯡꯉꯤ꯫ ꯑꯩ ꯌꯥꯝꯅ ꯌꯦꯡꯅꯤꯡꯉꯤ꯫ ꯒꯤꯇꯥ, ꯁꯣꯏꯗꯅ ꯂꯥꯛꯑꯣ꯫ ꯃꯈꯣꯏ ꯑꯅꯤꯒꯤ ꯅꯨꯡꯁꯤꯅꯕꯗꯨ ꯎꯔꯒ ꯀꯜꯂꯛꯇꯕ ꯀꯅꯥꯁꯨ ꯂꯩꯔꯣꯏ꯫ ꯑꯁꯦꯡꯕ ꯅꯨꯡꯁꯤꯕ ꯍꯥꯏꯕꯁꯦ ꯃꯗꯨ ꯀꯧꯏ꯫ ꯀꯔꯤꯒꯨꯝꯕ ꯃꯐꯝ ꯑꯁꯤꯗ ꯐꯖꯕꯤꯅ ꯂꯥꯛꯂꯝꯗ꯭ꯔꯕꯗꯤ, ꯗꯤꯅꯦꯁꯀꯤ ꯑꯋꯥꯕꯗꯤ ꯐꯖꯕꯤꯅ ꯈꯪꯂꯝꯗꯕꯁꯨ ꯌꯥꯏ꯫ ꯃꯗꯨꯅ ꯃꯔꯝ ꯑꯣꯏꯔꯒ ꯐꯖꯕꯤꯅ ꯄꯨꯛꯆꯦꯜ ꯍꯣꯡꯈꯤꯗꯨꯅ ꯑꯇꯣꯞꯄ ꯃꯤ ꯑꯃꯗ ꯂꯨꯍꯣꯡꯗꯨꯅ ꯆꯠꯈꯤꯕ ꯇꯥꯔꯒꯗꯤ, ꯃꯈꯣꯏ ꯑꯅꯤꯒꯤ ꯄꯨꯟꯁꯤꯗ ꯀꯥꯏꯅꯕ ꯍꯥꯏꯕꯗꯨ ꯑꯣꯏꯒꯗꯧꯔꯤꯕꯅꯤ꯫ ꯐꯔꯦ, ꯌꯧꯔꯣ꯫ ꯄꯥꯕꯨꯡ, ꯑꯗꯨꯗꯤ ꯑꯩꯈꯣꯏ ꯂꯩꯖꯍꯧꯔꯒꯦ꯫ ꯐꯔꯦ, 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 ꯐꯔꯦ꯫ ꯏꯇꯩꯃ, ꯑꯩꯈꯣꯏ ꯆꯠꯂꯦꯀꯣ, ꯏꯇꯩꯃ꯫ ꯑꯩꯈꯣꯏ ꯑꯃꯨꯛ ꯆꯠꯂꯨꯈꯤꯒꯦ꯫ ꯏꯕꯨꯡꯉꯣ, ꯐꯅꯤ, ꯐꯅꯤ, ꯐꯅꯤ꯫ ꯂꯥꯛꯑꯣ, ꯂꯥꯛꯑꯣ, ꯏꯕꯦꯝꯃ, ꯂꯥꯛꯑꯣ꯫ ꯌꯥꯝꯕꯨꯡ! ꯌꯥꯝꯕꯨꯡ, ꯌꯥꯝꯕꯨꯡ, ꯌꯥꯝꯕꯨꯡ! ꯌꯥꯝꯕꯨꯡ, ꯌꯥꯝꯕꯨꯡ, ꯌꯥꯝꯕꯨꯡ! ꯑꯩꯈꯣꯏꯒꯤ ꯌꯥꯝꯕꯨꯡ, ꯑꯩꯈꯣꯏꯒꯤ ꯌꯥꯝꯕꯨꯡ, ꯑꯩꯈꯣꯏꯒꯤ ꯌꯥꯝꯕꯨꯡ! ꯑꯩ! ꯑꯩꯈꯣꯏꯒꯤ ꯌꯥꯝꯕꯨꯡ, ꯑꯩꯈꯣꯏꯒꯤ ꯌꯥꯝꯕꯨꯡ, ꯑꯩꯈꯣꯏꯒꯤ ꯌꯥꯝꯕꯨꯡ! ꯌꯥꯝꯕꯨꯡ! My dear ꯌꯥꯝꯕꯨꯡ! ꯍꯧꯔꯕ꯭ꯔꯥ ꯏꯕꯨꯡꯉꯣ? ꯍꯨꯔꯥꯎ ꯊꯔꯥꯎꯕ ꯍꯧꯔꯤ ꯑꯣꯏꯅꯤ꯫ ꯃꯤ ꯌꯥꯝ ꯁꯤꯟꯅꯔꯦꯕꯅꯤ꯫ ꯀꯣꯏꯂꯥꯎ ꯂꯥꯎꯅꯨ ꯏꯕꯨꯡꯉꯣ꯫ ꯋꯥꯗꯣ ꯉꯥꯡꯕꯗꯣ ꯃꯍꯤꯛꯇꯣ ꯐꯨꯠ ꯆꯪꯉꯒ ꯑꯗꯩꯗꯤ ꯁꯜꯂ ꯇꯥꯅꯤ꯫ ꯍꯥ? ꯅꯨꯡꯁꯤꯗꯣ ꯌꯥꯝꯅ ꯅꯨꯡꯁꯤꯗꯥꯏꯅꯦ? ꯅꯨꯡꯁꯤꯕꯗꯨ ꯌꯥꯝꯅ ꯅꯨꯡꯁꯤꯗꯥꯏꯅꯦ? ꯅꯨꯡꯁꯤꯕꯗꯨ ꯅꯨꯡꯁꯤꯔꯤꯗꯨ ꯅꯨꯡꯁꯤ ꯅꯨꯡꯁꯤꯅꯅꯦ ꯅꯈꯣꯏ ꯑꯅꯤ ꯅꯨꯡꯁꯤꯅꯅ ꯂꯨꯍꯣꯡꯉꯒ ꯅꯨꯡꯁꯤꯅꯅ ꯂꯩꯃꯤꯟꯅꯕꯗꯣ ꯅꯨꯡꯁꯤꯗꯨ ꯐꯪꯖꯔꯣꯏꯀꯣ꯫ ꯅꯨꯡꯁꯤ ꯌꯥꯝ ꯄꯥꯟꯗꯥꯏ ꯅꯪꯕꯣ? ꯑꯁ, ꯏꯌꯥꯝꯕꯨꯡ, ꯗꯥꯎ ꯌꯥꯔꯣꯏꯗꯕ ꯆꯤꯟꯗꯨꯡ ꯏꯟꯗꯧꯕ ꯋꯥꯗꯣ ꯍꯥꯏꯕ ꯍꯧꯅꯗꯦꯗ ꯌꯥꯝꯕꯨꯡ꯫ ꯈꯔ ꯈꯔ ꯐꯖꯕ ꯋꯥꯁꯨ ꯈꯔ ꯈꯔ ꯉꯥꯡꯉꯨꯗ ꯌꯥꯝꯕꯨꯡ꯫ Second wave, third wave, fourth wave. ꯉꯥꯏꯈꯣꯅꯦ ꯌꯥꯝꯕꯨꯡ꯫ ꯐꯤꯂꯝꯗꯁꯨ ꯄꯥꯔꯠ 1, ꯄꯥꯔꯠ 2, ꯄꯥꯔꯠ 3 ꯂꯩꯀꯣ꯫ ꯀꯣꯔꯣꯅꯥꯁꯤꯁꯨ ꯑꯃꯨꯛ ꯄꯥꯔꯠ 1, ꯄꯥꯔꯠ 2ꯗꯤ ꯌꯧꯔꯦ, ꯄꯥꯔꯠ 3 ꯑꯃꯨꯛ ꯂꯩꯗꯣꯏ ꯖꯥꯠꯂꯦꯕ, ꯌꯥꯝꯕꯨꯡ? ꯑꯁ, ꯈꯪꯗꯦꯗ, ꯀꯅꯥꯅ ꯈꯪꯕ ꯋꯥꯅꯣꯗ꯫ ꯑꯩꯅ ꯈꯜꯂꯤꯅꯤꯀꯣ, ꯌꯥꯝꯕꯨꯡ, ꯆꯪꯁꯤ, ꯆꯪ ꯑꯍꯨꯝꯂꯛ ꯁꯨꯒꯗꯧꯔꯤꯔ ꯁꯤꯅꯤ꯫ ꯗ꯭ꯔꯃꯥꯗꯁꯨ ꯑꯩꯈꯣꯏꯒꯤ ꯇ꯭ꯔꯤꯑꯣꯂꯣꯖꯤꯒ ꯍꯥꯏꯕ ꯂꯩꯀꯣ, ꯋꯥꯔꯤꯁꯤ ꯄꯥꯔꯠ 1, 2, 3ꯗ ꯂꯣꯏꯒꯗꯕꯅꯤ ꯀꯥꯏꯅ꯫ ꯑꯗꯨꯕꯨ ꯑꯈꯪ ꯑꯍꯩꯁꯤꯡꯅ ꯍꯥꯏꯕꯒꯤ ꯋꯥꯅꯤ, ꯀꯅꯥꯒꯨꯝꯕꯗꯤ ꯄꯥꯔꯠ 1, 2, 3, 4, 5, 6, 7, 8 ꯀꯔꯤꯅꯣ ꯑꯗꯨꯝ ꯄꯨꯊꯣꯛꯄꯁꯨ ꯑꯗꯨꯝ ꯂꯩꯀꯣ, ꯁꯨꯡꯂꯦꯞ ꯂꯦꯞꯇꯅ ꯁꯤꯔꯤꯌꯦꯜ ꯑꯣꯏꯅ ꯄꯨꯊꯣꯛꯄꯁꯨ ꯂꯩꯌꯦꯕ꯫ ꯑꯗꯒꯤ ꯑꯁ ꯈꯪꯗꯦꯗ, ꯁꯦꯔꯤꯁꯇ ꯍꯥꯏꯔꯨꯔꯒꯕꯨꯗꯤ꯫ ꯑꯗꯨ ꯑꯁꯦꯡꯕꯗꯤ ꯌꯥꯝꯅ ꯑꯩꯈꯣꯏꯒꯤ ꯑꯈꯪ ꯑꯍꯩꯁꯤꯡꯅ ꯄ꯭ꯔꯤꯗꯤꯛ ꯇꯧꯀꯥꯟꯗ, ꯄꯥꯔꯠ 1 ꯂꯩꯔꯒꯗꯤ 2 ꯂꯩꯒꯅꯤ, 2 ꯂꯩꯔꯒꯗꯤ 3 ꯂꯩꯒꯅꯤ, 3ꯗꯗꯤ ꯇ꯭ꯔꯤꯑꯣꯂꯣꯖꯤ ꯑꯣꯏꯅ ꯄꯣꯠꯇꯨ ꯂꯣꯏꯁꯤꯟꯒꯗꯕꯅꯤꯒ ꯍꯥꯏꯕꯁꯨ ꯂꯩ꯫ ꯌꯥꯝꯕꯨꯡ, ꯃꯊꯪ ꯆꯍꯤꯒ ꯂꯩꯕꯗꯗꯤ ꯌꯥꯝꯕꯨꯡ, ꯑꯁ, ꯃꯗꯨꯒꯤ ꯈꯜꯂꯨꯔꯗꯤ ꯌꯥꯝꯕꯨꯡ, ꯑꯩꯈꯣꯏꯁꯨ ꯍꯧꯖꯤꯛ ꯈꯥꯎꯌꯩ ꯌꯥꯝꯅ ꯇꯧꯔꯤ ꯁꯨꯃꯥꯏꯅ ꯍꯦꯛꯇ ꯂꯨꯍꯣꯡꯊꯣꯛꯍꯧꯁꯤꯔꯕ, ꯌꯥꯝꯕꯨꯡ? ꯃꯟꯗꯤꯔ ꯑꯝꯗ ꯀꯣꯛ ꯑꯩꯈꯣꯏ ꯑꯍꯨꯝ ꯃꯔꯤ ꯃꯥꯟꯅꯔꯒ, ꯃꯤꯒ ꯌꯥꯎ ꯌꯥꯎꯗ꯭ꯔꯁꯨ ꯍꯦꯛꯇ ꯂꯨꯍꯣꯡꯕꯗꯤ ꯌꯥꯔꯣꯏꯗ꯭ꯔꯕ, ꯌꯥꯝꯕꯨꯡ? ꯑꯦꯁ, ꯎꯗ꯭ꯔꯣ ꯉꯔꯥꯡ ꯅꯍꯥꯟꯒꯤ ꯇ꯭ꯔꯤꯄꯨꯔꯥꯒꯤ ꯑꯃ ꯇꯧꯔꯤꯗꯣ? ꯍꯥ? ꯃꯣꯏꯒꯤ ꯗꯤꯁꯇ꯭ꯔꯤꯛ ꯃꯦꯖꯤꯁꯇ꯭ꯔꯦꯠꯅꯤ ꯀꯥꯏꯅ ꯇꯧꯗꯥꯏꯅꯦ, ꯂꯥꯏꯔꯤꯛ ꯌꯥꯝ ꯍꯩꯕ꯫ ꯍꯥ? ꯑꯦꯛꯁꯟ ꯇꯧꯕꯗꯣ ꯍꯧꯖꯤꯛꯇꯤ ꯃꯨꯛꯁꯟ ꯇꯥꯈ꯭ꯔꯕꯅꯤ ꯏꯕꯨꯡꯉꯣ, ꯃꯨꯛꯁꯟ꯫ ꯍꯥꯏꯒꯨꯝꯗꯨꯅꯤ ꯌꯥꯝꯕꯨꯡ, ꯃꯗꯨ ꯃꯤꯠ ꯅꯥꯈ꯭ꯔꯦꯗ꯫ ꯃꯥꯅ ꯇꯧꯔꯤ ꯃꯤꯒꯤ ꯃꯟꯗꯤꯔꯒꯤ ꯄꯨꯖꯥ ꯇꯧꯕ ꯕ꯭ꯔꯥꯍꯃꯟꯒꯥꯏꯗꯨ ꯃꯀꯣꯛꯇꯨ ꯈꯨꯄꯪ ꯊꯥꯖꯤꯜꯂꯤ ꯃꯥꯅ꯫ ꯃꯗꯨꯒꯤ ꯕꯣꯔꯒꯥꯏꯗꯨ ꯃꯉꯛ ꯁꯝꯗ ꯏꯟꯅ ꯇꯧꯏ꯫ ꯑꯗꯨ ꯕꯣꯔꯗꯨꯅ ꯄꯨꯟꯁꯤ ꯆꯨꯞꯄ ꯀꯥꯎꯔꯝꯒꯗ꯭ꯔꯕꯅꯤ ꯃꯥꯅ ꯇꯧꯔꯤꯗꯨꯕꯣ? ꯆꯩ ꯂꯩꯕ ꯋꯥꯅꯤꯗ꯫ ꯄꯋꯥꯔ ꯁꯤꯖꯤꯟꯅꯔꯤꯗꯨ ꯃꯐꯝ ꯃꯇꯝ ꯆꯥꯗꯕ꯫ ꯃꯥꯒꯤ ꯄꯋꯥꯔꯗꯨ ꯌꯦꯡꯉꯨꯅꯦ꯫ ꯍꯣꯏ, ꯀꯥꯔꯐ꯭ꯌꯨ ꯊꯨꯒꯥꯏ ꯍꯥꯏꯕꯗꯨ ꯌꯥꯏ, ꯑꯗꯨꯕꯨ ꯃꯗꯨ ꯅꯠꯇ꯭ꯔꯁꯨ ꯄ꯭ꯔꯞ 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 ꯑꯇꯣꯞꯄ ꯃꯔꯝ ꯑꯃ ꯁꯤꯟꯕꯤꯕ ꯌꯥꯏꯑꯕ꯫ ꯉꯁꯤꯒꯤꯗꯤ ꯂꯣꯏꯁꯤꯜꯂꯣ, ꯉꯁꯤꯒꯤꯗꯤ ꯐꯥꯏꯟ ꯇꯧꯒꯦ ꯍꯥꯏꯕ꯭ꯔꯥ, ꯃꯇꯨꯡꯗ ꯇꯧꯗꯅꯕ ꯍꯌꯦꯡꯒꯤ ꯇꯧꯕ ꯌꯥꯔꯣꯏ ꯍꯥꯏꯒꯦ ꯍꯥꯏꯕ꯭ꯔꯥ? ꯃꯤꯒꯤ ꯃꯐꯝꯗꯨꯗ ꯂꯨꯍꯣꯡꯐꯝ ꯃꯥꯟꯗꯣꯞꯇꯨ ꯆꯍꯤ ꯑꯃ ꯊꯤꯡꯖꯤꯜꯂꯦ ꯀꯥꯏꯅ, ꯑꯗꯒꯤ ꯃꯤꯒꯤ ꯑꯣꯁꯤ ꯒꯥꯏꯗꯨ ꯃꯥꯅ ꯃꯈꯨꯠꯅꯒ ꯏꯜꯂꯗꯅ, ꯑꯗꯒꯤ ꯑꯗꯨ ꯈꯛꯇ ꯅꯠꯇꯦꯅꯦ, ꯃꯤ ꯂꯩꯔꯤ ꯃꯌꯥꯝꯒꯗꯣ ꯈꯣꯡꯄꯥꯛꯅꯒ ꯀꯥꯎꯗꯅ ꯈꯣꯠꯇꯅ, ꯑꯗꯒꯤ ꯃꯆꯤꯟ ꯊꯤꯕ ꯋꯥ ꯉꯥꯡꯗꯅ ꯃꯥꯅ ꯇꯧꯔꯤꯗꯣ꯫ ꯑꯗꯒꯤ ꯃꯤꯗꯤ ꯂꯨꯍꯣꯡꯕꯗꯨ ꯀꯨꯊꯤ ꯌꯦꯡꯉꯤꯅꯦ꯫ ꯀꯨꯊꯤ ꯌꯦꯡꯕ ꯃꯇꯝꯗ ꯄꯨꯡ 11:30ꯗ ꯃꯈꯣꯏ ꯑꯅꯤ ꯂꯨꯍꯣꯡꯕꯗꯨ ꯐꯩ ꯍꯥꯏꯅ ꯂꯦꯞꯄꯤ꯫ ꯃꯗꯨꯒꯤ ꯆꯦ ꯆꯥꯡ ꯂꯣꯏ ꯄꯨꯊꯣꯔꯛꯑꯦ꯫ ꯃꯗꯨꯗꯤ ꯃꯇꯝꯗꯨ ꯌꯧꯗ꯭ꯔꯤꯉꯩꯗ ꯍꯣꯡ ꯌꯥꯕ꯭ꯔꯣ? ꯃꯤꯒꯤ ꯀꯨꯊꯤꯗ ꯏꯔꯛꯏꯅꯦꯕ꯫ ꯄꯥꯔꯃꯤꯠ ꯄꯥꯏꯕ ꯆꯦꯗꯨꯁꯨ, ꯄꯥꯔꯃꯤꯠꯇꯨꯁꯨ ꯃꯥꯅ ꯄꯥꯗꯦ, ꯂꯣꯏꯅ ꯍꯦꯛꯇ ꯁꯦꯒꯥꯏ꯫ ꯑꯁ, ꯃꯗꯨ ꯌꯥꯝ ꯐꯠꯇꯕ ꯊꯕꯛꯅꯤꯗ꯫ ꯑꯗꯨꯒ ꯃꯤꯒꯤ ꯂꯨꯍꯣꯡꯕ ꯊꯨꯒꯥꯏꯅꯤ ꯀꯥꯏꯅ ꯍꯦꯛꯇ ꯆꯪꯉꯒ ꯂꯨꯍꯣꯡꯕ ꯑꯃ ꯊꯨꯒꯥꯏ ꯌꯥꯕ꯭ꯔꯥ ꯃꯤ? ꯑꯗꯨ ꯅꯠꯇꯕ ꯃꯤ ꯄꯨꯜꯂꯤꯕꯁꯤꯡꯗꯨꯗꯤ ꯀꯩꯗꯧ ꯂꯩꯒꯦꯅ ꯍꯪꯒꯦ? ꯃꯣꯏ ꯀꯩꯗꯧ ꯂꯩꯒꯦꯕ? ꯀꯨꯝꯚ ꯃꯦꯂꯥꯗ ꯃꯤ ꯂꯥꯈ 7 ꯄꯨꯜꯂꯤꯗꯣ ꯃꯥ ꯀꯩꯗꯧ ꯉꯝꯒꯦ? ꯃꯥ ꯄꯣꯁ ꯑꯃ ꯇꯧꯕ꯭ꯔꯕ ꯑꯗꯩꯗ? ꯏꯂꯦꯛꯁꯟꯒꯤ ꯀꯦꯝꯄꯦꯟꯗ ꯋꯦꯁ ꯕꯦꯡꯒꯣꯜꯗ ꯇꯧꯔꯤ ꯃꯌꯥꯝꯗꯣ ꯃꯣꯏ ꯀꯔꯤ ꯇꯧꯒꯦ? ꯋꯦꯁ ꯕꯦꯡꯒꯣꯜꯗ ꯃꯤ ꯄꯨꯜꯂꯤꯕ, ꯃꯤ ꯂꯥꯈ ꯂꯥꯈ ꯄꯨꯜꯂꯤꯕ ꯃꯌꯥꯝ, ꯇꯣꯉꯥꯟ ꯇꯣꯉꯥꯟꯕ ꯄꯣꯂꯤꯇꯤꯀꯦꯜ ꯑꯆꯧ ꯑꯆꯧꯕ ꯂꯥꯛꯄꯁꯤꯡꯗ ꯄꯨꯜꯂꯤꯕ ꯃꯤ ꯃꯌꯥꯝꯗꯨꯕꯨ ꯑꯗꯨꯗꯗꯤ ꯀꯔꯤ ꯇꯧ ꯉꯝꯒꯦꯕ? ꯑꯗꯨꯒ ꯃꯤꯆꯝ ꯄ꯭ꯔꯖꯥꯗ ꯃꯉꯥꯏꯔꯦ ꯍꯧꯖꯤꯛ ꯐꯥꯎꯔꯤꯁꯦ꯫ ꯃꯤꯆꯝ ꯄ꯭ꯔꯖꯥꯁꯦ ꯃꯌꯥꯝꯒꯤ ꯂꯣꯏ ꯇꯥꯏꯅꯐꯝ, ꯌꯦꯔꯨꯝꯅꯤ꯫ ꯑꯃꯒꯤꯁꯨ ꯀꯥꯎꯐꯝ, ꯑꯃꯒꯤꯁꯨ ꯉꯥꯡꯐꯝ꯫ ꯍꯧꯖꯤꯛ ꯑꯣꯏꯔꯤꯕ ꯀꯣꯔꯣꯅꯥꯁꯤꯅ ꯀꯔꯤ ꯑꯣꯏ? ꯃꯤꯆꯝ ꯄ꯭ꯔꯖꯥꯅ ꯄꯣꯠ ꯆꯩ ꯂꯩꯕꯗꯁꯨ ꯃꯃꯜ ꯇꯥꯡꯕ, ꯀꯅꯥꯅ ꯋꯥꯕ? ꯃꯤꯆꯝ ꯄ꯭ꯔꯖꯥ꯫ ꯒꯥꯔꯤ ꯇꯣꯡꯉꯦ, ꯚꯔꯥ ꯍꯦꯟꯒꯠꯄ, ꯀꯅꯥꯅ ꯋꯥꯕ? ꯃꯤꯆꯝ ꯄ꯭ꯔꯖꯥ꯫ ꯊꯥꯎꯒꯤ ꯃꯃꯜ ꯍꯦꯟꯒꯠꯂꯦ, ꯀꯅꯥꯅ ꯂꯩꯕ? ꯄ꯭ꯔꯖꯥꯅ ꯂꯩꯕ꯫ ꯀꯅꯥꯅ ꯇꯥꯡꯍꯟꯕ? ꯈꯪꯗꯦ꯫ ꯇꯥꯡꯕꯗꯣ ꯂꯩꯗ ꯌꯥꯗꯕꯅꯤꯅ ꯑꯗꯨꯝ ꯂꯩꯔꯒ ꯑꯗꯨꯝ ꯁꯤꯖꯤꯟꯅꯕ꯫ ꯌꯦꯡꯉꯨꯗꯅ, ꯌꯨꯝꯗ ꯅꯣꯡꯃꯗ ꯁꯤꯖꯤꯟꯅꯔꯤꯕ ꯑꯦꯁꯦꯟꯁꯤꯌꯦꯜ ꯀꯣꯃꯣꯗꯤꯇꯤꯁꯤꯡꯁꯤꯕꯨ ꯀꯗꯥꯏꯗꯒꯤꯅꯣ? ꯑꯩꯈꯣꯏꯗꯤ ꯗꯨꯀꯥꯟ ꯃꯆꯥ ꯃꯆꯥꯁꯤꯡꯗꯤ ꯂꯩꯔ ꯆꯥꯔꯤ ꯉꯥꯛꯇꯅꯤ꯫ ꯃꯤꯒꯤ ꯃꯤꯄꯥꯟ ꯇꯥꯡꯕꯅ ꯍꯧꯖꯤꯛ ꯄꯨꯡꯇꯥꯡ ꯇꯥꯡ ꯂꯩꯈ꯭ꯔꯦ꯫ ꯅꯍꯥꯟꯋꯥꯏꯗꯤ ꯑꯍꯜ ꯂꯃꯟꯁꯤꯡꯁꯤ ꯉꯥ ꯊꯣꯡꯉꯁꯨ, ꯍꯪꯒꯥꯝꯗꯨ ꯑꯁꯦꯡꯕꯗꯣ, ꯃꯗꯨ ꯁꯨꯝꯕꯟꯗ ꯁꯨꯃꯥꯏꯅꯅꯦ, ꯃꯔꯨꯁꯤ ꯈꯔ ꯍꯥꯞꯄꯦꯗꯅ, ꯑꯗꯨꯒ ꯁꯨꯝꯗꯣꯔꯤꯕ ꯁꯨꯛꯅ ꯁꯨꯔꯒ, ꯃꯗꯒꯤꯗꯤꯅꯦ, ꯑꯃꯅ ꯑꯃꯨꯛ ꯁꯨꯅꯤ, ꯑꯃꯅ ꯑꯃꯨꯛ ꯁꯨꯅꯤ, ꯑꯗꯨꯒꯅꯦ, ꯀꯤꯔꯤ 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 ꯃꯈꯨꯠꯇꯨꯅ ꯅꯝꯃꯒ, ꯃꯗꯒꯤ ꯍꯪꯒꯥꯝ ꯊꯥꯎ ꯑꯁꯦꯡꯕꯗꯣ ꯈꯨꯖꯣꯛ ꯑꯃ ꯂꯧꯔꯒꯅꯦ, ꯉꯥ ꯊꯣꯡꯒꯗꯧꯔꯤꯕ ꯀꯣꯟ ꯑꯗꯨꯗ ꯍꯩꯔꯤꯕ꯫ ꯑꯗꯨꯒꯅꯦ, ꯃꯔꯣꯏ ꯅꯄꯥꯛꯄꯤ, ꯃꯔꯣꯏ ꯅꯄꯥꯛꯄꯤꯁꯤꯅꯤ ꯃꯀꯛ ꯃꯀꯛ ꯀꯛꯑꯒ ꯆꯧ! ꯃꯗꯩꯗꯤ ꯉꯀ꯭ꯔꯥꯒ ꯁꯣꯏꯕꯨꯝꯒ ꯃꯥꯏꯔꯦꯟꯒ꯫ ꯏꯁ, ꯏꯕꯨꯡꯉꯣ, ꯅꯈꯨꯠ ꯇꯠꯀꯅꯤ꯫ ꯑꯩꯈꯣꯏ ꯏꯄꯨꯅ ꯊꯣꯡꯕꯗꯩ ꯆꯥꯍꯧꯏ ꯅꯍꯥꯟꯋꯥꯏ꯫ ꯍꯥꯎꯗꯧ ꯃꯥꯜꯂꯤ ꯑꯃꯨꯛ꯫ ꯑꯗꯨ ꯌꯥꯝꯕꯨꯡ, ꯍꯧꯖꯤꯛꯇꯤ ꯉꯀ꯭ꯔꯥꯁꯨ ꯐꯪꯗ꯭ꯔꯦꯀꯣ꯫ ꯑꯁ, ꯇꯣꯛꯑꯣꯅꯦ, ꯉꯀ꯭ꯔꯥꯒꯤ ꯋꯥ ꯅꯠꯇꯦꯅꯦ ꯏꯕꯨꯡꯉꯣ꯫ ꯍꯧꯖꯤꯛ ꯍꯧꯖꯤꯛ ꯑꯣꯏꯔꯤꯕ ꯋꯦꯕꯁꯤꯒꯤ ꯈꯜꯂꯨꯅꯦ꯫ ꯅꯪꯒꯤ DM ꯑꯗꯨꯅ ꯑꯐꯥꯎ ꯁꯥꯕꯗꯨ ꯀꯩꯗꯧꯈ꯭ꯔꯦ ꯈꯪꯕ꯭ꯔꯥ? MLA ꯇꯔꯨꯛꯅ ꯃꯥꯒꯤ ꯃꯊꯛꯇ ꯑꯦꯂꯤꯒꯦꯁꯟ ꯑꯃꯨꯛ ꯄꯦꯟꯗꯕꯒꯤ ꯋꯥꯀꯠ ꯑꯃꯨꯛ ꯂꯥꯛꯇꯅ ꯍꯧꯖꯤꯛ ꯁꯁꯄꯦꯟꯗꯨ ꯃꯥ ꯑꯣꯏꯅ ꯇꯧꯈ꯭ꯔꯦꯗꯅ꯫ ꯍꯥ? ꯌꯦꯡꯉꯨ, ꯑꯗꯨꯒꯤ ꯃꯇꯧ ꯇꯝꯗꯅ ꯁ꯭ꯋꯥꯏꯗꯁꯨ ꯈꯔ ꯈꯔ ꯍꯧꯅꯔ ꯃꯥꯜꯂꯦ꯫ ꯑꯦꯅꯤꯋꯦ, ꯑꯃ ꯑꯣꯏꯔꯦ, ꯑꯃ ꯑꯣꯏꯔꯦ꯫ ꯃꯤꯒꯤ ꯂꯨꯍꯣꯡꯕ ꯑꯃ ꯊꯨꯒꯥꯏꯕ ꯍꯥꯏꯁꯦ ꯌꯥꯝꯅ ꯐꯠꯇꯕ ꯊꯕꯛ꯫ ꯂꯨꯍꯣꯡꯕ ꯑꯃꯗꯨ ꯊꯨꯒꯥꯏꯗ꯭ꯔꯤꯉꯩꯗ ꯂꯨꯍꯣꯡꯒꯗꯧꯔꯦ ꯍꯥꯏꯕ ꯄꯥꯎꯗꯨ ꯇꯥꯔꯒꯗꯤ ꯂꯨꯍꯣꯡꯕ ꯌꯥꯔꯣꯏ ꯍꯥꯏꯅ ꯅꯣꯡꯃ ꯋꯥꯠꯂꯤꯉꯩꯗ ꯊꯤꯡꯕ ꯑꯃ꯫ ꯕꯣꯔ ꯑꯃꯗꯤ ꯀꯩꯅꯥꯒꯤ ꯂꯨꯍꯣꯡꯕ ꯍꯥꯏꯕꯁꯦ ꯃꯈꯣꯏ ꯑꯅꯤꯒꯤ ꯃꯪꯂꯥꯟꯁꯦ ꯀꯌꯥꯗ ꯐꯖꯈ꯭ꯔꯕꯅꯣ꯫ ꯃꯤ ꯑꯃꯒꯤ ꯅꯨꯄꯥ ꯑꯃꯒ ꯅꯨꯄꯤ ꯑꯃꯒ ꯊꯨꯡꯅꯕ ꯍꯥꯏꯕꯁꯤꯒꯤ ꯃꯈꯣꯏ ꯑꯅꯤꯒꯤ ꯃꯪꯂꯥꯟꯁꯦ, ꯃꯗꯨ ꯊꯨꯒꯥꯏꯕꯤꯕ ꯍꯧꯅꯗꯦ꯫ ꯐꯅ ꯑꯣꯏꯁꯅꯨ, ꯐꯅ ꯑꯣꯏꯁꯅꯨ, ꯐꯥꯏꯟ ꯂꯧꯕ ꯌꯥꯏ, ꯑꯃ ꯇꯧꯕ ꯌꯥꯏ, ꯃꯤ ꯀꯅꯥꯝꯇ ꯄꯨꯟꯕ ꯌꯥꯔꯣꯏ, ꯃꯤ ꯑꯇꯩ ꯇꯥꯟꯊꯣꯛꯈꯤꯕ ꯌꯥꯏ, ꯃꯃꯥ ꯃꯄꯥ ꯑꯅꯤꯗꯨ ꯊꯝꯃꯒ ꯃꯟꯗꯤꯔꯗꯨꯗꯅꯦ, ꯕ꯭ꯔꯥꯍꯃꯟ ꯍꯥꯏꯒꯗ꯭ꯔꯥ, ꯃꯗꯨ ꯊꯝꯃꯒ ꯃꯈꯣꯏ ꯑꯅꯤꯗꯪ ꯑꯣꯏꯔꯁꯨ ꯂꯨꯍꯣꯡꯕꯗꯨꯗꯤ ꯅꯝꯗꯅ ꯍꯣꯡꯍꯟꯒꯗꯕꯅꯦꯕ꯫ ꯑꯗꯨꯕꯨ DMꯗꯨ ꯁꯁꯄꯦꯟ ꯆꯠꯈ꯭ꯔꯕꯅꯤ꯫ ꯃꯗꯨꯗꯤ ꯀꯂꯛꯄꯨ ꯄꯦꯜꯂꯤ꯫ ꯍꯨꯏꯁꯦꯟꯕꯨ ꯑꯝꯇ ꯈꯣꯡꯒꯦꯅꯦ꯫ ꯑꯁ, ꯌꯥꯔꯦ, ꯌꯥꯔꯦ, ꯌꯥꯔꯦ꯫ ꯀꯔꯤꯅꯣ ꯃꯍꯥꯕꯂꯤꯗ ꯂꯩꯕ ꯑꯃꯨꯕ ꯑꯁꯥꯡꯕꯗꯣ ꯃꯥꯜꯂꯤꯅꯦꯍꯦ꯫ ꯀꯩꯅꯣ ꯍꯥꯏꯁꯤꯕꯨ, ꯌꯥꯝꯃꯣ? ꯀꯔꯤꯅꯣꯕ ꯑꯃꯨꯕ ꯑꯁꯥꯡꯕꯕꯣ? ꯑꯣ, ꯌꯣꯡꯗꯣ, ꯌꯣꯡꯗꯣ, ꯃꯤ ꯑꯣꯏ ꯌꯥꯗꯕ, ꯑꯧ, ꯑꯧ ꯈꯣꯡꯕꯗꯣ, ꯑꯗꯨ ꯃꯥꯜꯂꯦꯕ꯫ ꯀꯔꯤꯅꯣ ꯇꯧꯔꯤꯗꯨꯕꯣ? ꯍꯦꯛ ꯄꯦꯟꯕꯩ ꯋꯥꯅꯤꯗ, ꯌꯥꯝꯃꯣ꯫ ꯃꯥꯅ ꯅꯨꯃꯤꯠꯇꯨꯗ ꯑꯐꯥꯎ ꯁꯥꯈꯤꯕ ꯃꯌꯥꯝ꯫ ꯏꯁ, ꯃꯤꯒꯤ ꯂꯨꯍꯣꯡꯐꯝꯗꯨꯗ ꯃꯥꯅ꯫ ꯑꯦꯔꯥ, ꯃꯗꯨꯗꯤ ꯀꯂꯛ ꯍꯦꯛ ꯄꯦꯜꯂꯤꯅꯦ꯫ ꯑꯗꯨꯅꯤ, ꯂꯥꯏꯔꯤꯛ ꯂꯥꯏꯁꯨ ꯍꯩꯕ ꯂꯩꯕꯥꯛꯁꯤ ꯃꯤꯌꯥꯝ ꯄꯨꯝꯅꯃꯛꯅ ꯀꯥꯔꯐ꯭ꯌꯨ ꯊꯨꯒꯥꯏꯕꯒꯤꯗꯃꯛ ꯃꯥꯅ ꯇꯧꯔꯤꯗꯨꯗꯤ ꯌꯥꯝꯅ ꯐꯩ꯫ ꯀꯔꯤꯒꯨꯝꯕ ꯅꯍꯥꯟꯒꯤ ꯂꯨꯍꯣꯡꯕꯗꯨ ꯃꯤꯅꯤꯁꯇꯔ ꯑꯃꯒꯤ ꯃꯆꯥꯅꯨꯄꯥ ꯂꯨꯍꯣꯡꯕꯒꯤ ꯑꯣꯏꯔꯝꯃꯨꯅꯦ, MLA ꯑꯃꯒꯤ ꯃꯆꯥꯅꯨꯄꯤ ꯂꯨꯍꯣꯡꯕꯒꯤ ꯑꯣꯏꯔꯝꯃꯣꯕ, ꯀꯅꯥ ꯊꯨꯒꯥꯏꯗꯣꯔꯤꯒꯦ? ꯑꯃꯨꯛꯇ ꯌꯦꯡꯉꯨꯅꯦ, ꯀꯅꯥ ꯊꯨꯒꯥꯏꯗꯣꯔꯤꯒꯦꯕ? ꯑꯩ, ꯁꯣꯁꯤꯌꯦꯜ ꯃꯦꯗꯤꯌꯥꯗꯒ ꯄꯨꯂꯤꯁꯅ ꯁꯦꯠ, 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 ꯍꯣꯏ, ꯂꯨꯍꯣꯡꯕ ꯑꯗꯨ, ꯑꯗꯨ ꯇꯧꯗ꯭ꯔꯣ ꯍꯧꯖꯤꯛ? ꯍꯥ, ꯇꯧꯗ꯭ꯔꯣ? ꯑꯝꯇ ꯑꯣꯏꯌꯨꯅꯦ꯫ ꯃꯤꯅꯤꯁꯇꯔꯒꯤ ꯃꯆꯥꯅꯨꯄꯤꯒꯤ ꯂꯨꯍꯣꯡꯕꯗꯣ ꯑꯝꯇ ꯑꯣꯏꯌꯣ꯫ ꯃꯤꯅꯤꯁꯇꯔꯒꯤ ꯃꯆꯥꯅꯨꯄꯤ ꯂꯨꯍꯣꯡꯕꯗꯣ ꯑꯣꯏꯔꯗꯤ ꯊꯨꯒꯥꯏꯕ ꯍꯥꯏꯌꯦ꯫ ꯁꯥꯔ, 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 ꯑꯁꯨꯃꯥꯏꯅ ꯇꯧꯔꯒ, "welcome sir, welcome sir." ꯍꯣꯔꯦꯟ ꯌꯦꯞꯄꯒ ꯃꯅꯤꯡꯗ ꯊꯝꯃꯒ, ꯀꯔꯤꯅꯣ ꯅꯣꯏ ꯍꯧꯖꯤꯛꯀꯤ ꯃꯦꯛꯗꯨꯋꯦꯜ ꯁ꯭ꯋꯥꯏꯗ ꯁꯥꯕ ꯂꯨꯄꯥ 250 ꯄꯤꯕꯗꯣ ꯇꯧꯔꯒ ꯄꯤꯊꯛ ꯄꯤꯊꯛ ꯉꯥꯎ ꯉꯥꯎ ꯂꯩꯗꯣꯔꯤꯅꯤ꯫ ꯑꯗꯨꯒꯨꯝꯕꯗꯨ ꯇꯧꯅꯨ ꯍꯥꯏꯕꯅꯤꯗ ꯑꯩꯈꯣꯏꯅ ꯍꯥꯏꯗꯤ꯫ ꯃꯤꯆꯪ ꯃꯤꯈꯥꯏ ꯅꯥꯏꯅꯣ꯫ ꯁꯦꯝꯃꯤꯕ ꯑꯥꯏꯟꯁꯦ, ꯑꯩꯈꯣꯏꯒꯤ ꯃꯊꯛꯇ ꯂꯩꯔꯤꯕ ꯑꯥꯏꯟ ꯄꯨꯝꯅꯃꯛꯁꯦ ꯂꯥꯏꯔꯕ ꯄ꯭ꯔꯖꯥ, ꯃꯤꯆꯝ ꯄ꯭ꯔꯖꯥ ꯑꯩꯈꯣꯏ ꯈꯛꯇꯒꯤ ꯅꯠꯇꯦꯕ꯫ ꯃꯁꯦ MLAꯒꯤꯁꯨ ꯌꯥꯎꯏ, ꯃꯤꯅꯤꯁꯇꯔꯒꯤꯁꯨ ꯌꯥꯎꯏ, ꯆꯤꯐ ꯃꯤꯅꯤꯁꯇꯔꯒꯤꯁꯨ ꯌꯥꯎꯏ, ꯄ꯭ꯔꯥꯏꯝ ꯃꯤꯅꯤꯁꯇꯔꯒꯤꯁꯨ ꯌꯥꯎꯏ꯫ ꯃꯁꯤ ꯀꯥꯎꯕꯤꯅꯨ꯫ ꯄꯨꯂꯤꯁꯁꯤꯡꯒꯤꯁꯨ ꯌꯥꯎꯋꯦꯕ, DMꯒꯤꯁꯨ ꯌꯥꯎꯏ, DCꯒꯤꯁꯨ ꯌꯥꯎꯏ, ꯂꯣꯏꯅ ꯑꯦꯕ꯭ꯔꯤꯊꯤꯡ꯫ ꯑꯩꯈꯣꯏ ꯈꯛꯇꯒꯤ ꯁꯦꯝꯕ ꯀꯣ, ꯑꯩꯈꯣꯏ ꯈꯛꯇꯒꯤ ꯁꯦꯝꯕ ꯂꯣ ꯅꯠꯇꯦꯕ꯫ ꯑꯗꯣ ꯍꯦꯛ ꯍꯦꯛ ꯀꯥꯎꯊꯣꯛꯑꯦ꯫ ꯃꯁꯤ ꯄꯨꯝꯅꯃꯛꯁꯦ ꯃꯈꯨꯠꯇ ꯅꯣꯡꯃꯩ ꯄꯥꯏꯔꯕ, ꯑꯗꯨꯒ ꯃꯈꯣꯏꯒꯤ ꯗ꯭ꯔꯦꯁꯇꯨ ꯁꯦꯠꯈ꯭ꯔꯒꯗꯤ, ꯍꯠ, ꯍꯨꯠ, ꯍꯠ, ꯍꯠ, ꯎꯗꯨ, ꯍꯨꯠ, ꯍꯠ꯫ ꯁꯤ ꯀꯩꯅꯣ? ꯁꯤ ꯀꯩꯅꯣ ꯈꯪꯗꯦꯕ꯫ ꯁꯤꯒꯤ ꯄꯣꯠꯁꯤ ꯃꯣꯏꯅ ꯁꯨꯃꯥꯏꯅ ꯇꯝꯃꯝ ꯇꯥꯔꯒꯗꯤ, ꯇꯨꯡꯗ ꯍꯧꯔꯛꯀꯗꯧꯔꯤꯕꯁꯤꯡꯗꯨꯅꯁꯨ ꯃꯗꯨ ꯇ꯭ꯔꯦꯟꯅꯤ, ꯋꯥꯈꯟꯗ ꯆꯪꯈ꯭ꯔꯕꯅꯤ꯫ ꯍꯧꯖꯤꯛ ꯄꯤꯛꯏꯕ ꯑꯉꯥꯡꯁꯤꯡꯁꯤꯅ ꯎꯀꯥꯟꯗ, "ꯑꯣ, ꯁꯨꯃꯥꯏꯅ ꯇꯧꯕ ꯑꯣꯏꯔꯦ, ꯁꯨꯃꯥꯏꯅ ꯇꯧ ꯌꯥꯕ ꯑꯣꯏꯔꯦ, ꯍꯌꯦꯡ ꯑꯩꯈꯣꯏꯒꯤ ꯃꯇꯝꯗ ꯇꯧꯒꯦꯀꯣ", ꯂꯣꯏꯅ ꯂꯝꯗꯝꯅꯔꯛꯀꯗꯧꯔꯤꯕꯅꯤꯅꯦ꯫ ꯑꯁ, ꯌꯥꯝꯕꯨꯡ, ꯌꯥꯝꯕꯨꯡ ꯁꯨꯝ ꯋꯥꯗꯣ ꯑꯆꯨꯝ ꯑꯆꯨꯝ ꯉꯥꯡꯃꯟꯗꯅ ꯌꯥꯝꯕꯨꯡ ꯃꯤꯅ ꯅꯨꯡꯁꯤꯔꯣꯏꯗ꯫ ꯉꯥꯡꯉꯨ ꯂꯥꯎꯅꯨꯗ꯫ ꯏꯕꯨꯡꯉꯣ, ꯑꯩꯗꯤ ꯅꯣꯏ ꯍꯧꯖꯤꯛ ꯐꯦꯁꯕꯨꯛ ꯂꯥꯏꯚ ꯀꯥꯏꯗꯣ ꯃꯗꯩꯗꯣ ꯊꯣꯛꯂꯛꯑꯒ, "ꯍꯥꯏ ꯃꯌꯥꯝ, ꯍꯥꯏ ꯃꯌꯥꯝ, ꯍꯥꯏ ꯃꯌꯥꯝ, ꯀꯝꯗꯧꯕꯤꯔꯤꯒꯦ? ꯍꯥꯏ ꯃꯌꯥꯝ꯫" ꯑꯩꯗꯤꯀꯣ ꯑꯝꯇꯪ ꯊꯣꯛꯑꯒꯅꯦ, ꯑꯝꯇꯪ ꯅꯩꯒꯦꯅ ꯇꯧꯕꯅꯦ꯫ ꯌꯥꯝ ꯊꯣꯛꯂꯛꯇꯥꯏꯅꯦ ꯍꯧꯖꯤꯛ ꯃꯤ ꯃꯌꯥꯝ ꯇꯧꯅꯔꯤꯗꯅ꯫ ꯃꯗꯒꯤ ꯃꯥꯅ ꯃꯥꯅ ꯍꯥꯏꯅꯤꯡꯕꯁꯤꯡꯗꯣ ꯂꯣꯏ ꯍꯥꯏꯔꯛꯏꯗꯨ ꯎꯗ꯭ꯔꯣ? ꯑꯁ, ꯈꯨꯅꯣꯛ ꯆꯥꯅꯣꯛ ꯐꯖ ꯐꯖꯕꯒ ꯌꯥꯝ ꯌꯥꯎꯕꯅꯤ ꯍꯧꯖꯤꯛꯀꯥꯟꯗꯤ, ꯍꯥ? ꯅꯩꯈꯥꯏꯁꯤꯔꯣ? ꯍꯧꯖꯤꯛ ꯃꯌꯥꯝ ꯅꯩꯈꯥꯏꯁꯤꯔꯣ? ꯑꯁ, ꯀꯔꯤꯅꯣꯅꯦ ꯈꯨꯅꯣꯛ ꯆꯥꯅꯣꯛ ꯍꯥꯏꯁꯦ? ꯌꯥꯝ ꯇꯧꯔꯤꯕꯅꯤ꯫ ꯃꯗꯣ ꯃꯥꯒꯤ ꯃꯥꯒꯤ ꯃꯕꯨꯛꯅꯤꯡ ꯃꯅꯨꯡꯗ ꯂꯩꯕꯗꯨ ꯐꯣꯡꯗꯣꯛꯅꯔꯤꯕꯅꯤ꯫ ꯑꯩꯁꯨ ꯊꯣꯛꯂꯛꯑꯒ ꯑꯃꯨꯛꯇꯪ ꯐꯝꯃꯒ, "ꯅꯈꯣꯏꯅ ꯇꯧꯔꯤꯗꯨꯕꯨ ꯌꯥꯕ꯭ꯔꯣ?" ꯀꯥꯏꯅ ꯑꯩꯁꯨ ꯑꯝꯇꯪ ꯇꯧꯒꯦꯅ ꯈꯟꯕꯅꯤ꯫ ꯑꯗꯨ ꯌꯥꯝ ꯂꯨꯏ꯫ ꯊꯛ ꯊꯛ ꯍꯦꯛꯇ ꯐꯥꯕ ꯂꯥꯛꯀꯗꯧꯕ꯫ ꯑꯗꯨ, ꯑꯁ, ꯌꯥꯝꯕꯨꯡꯒꯤ ꯋꯥꯁꯤꯗꯤ ꯑꯆꯨꯝꯕ ꯁꯨꯝ ꯉꯥꯡꯃꯟꯗꯅ ꯚꯣꯠꯀ ꯂꯦꯞꯄꯛꯇꯧ ꯃꯥꯜꯂꯦꯗ꯫ ꯏꯕꯨꯡꯉꯣ, ꯚꯣꯠꯇꯤ ꯁꯨꯡꯂꯦꯞ ꯍꯦꯛ ꯂꯦꯞꯄꯣꯏ꯫ ꯃꯅꯤꯄꯨꯔꯗ ꯂꯩꯔꯤꯕ ꯂꯟ ꯊꯨꯝ ꯃꯌꯥꯝ, ꯄ꯭ꯔꯤꯊꯤꯕꯤꯗ ꯂꯩꯔꯤꯕ ꯂꯟ ꯊꯨꯝ ꯃꯌꯥꯝꯁꯦ ꯑꯩꯉꯣꯟꯗ ꯂꯣꯏ ꯄꯤꯒꯦ ꯍꯥꯏꯔꯁꯨꯅꯦ, ꯚꯣꯠꯇꯤ ꯁꯨꯡꯂꯦꯞ ꯂꯦꯞꯄꯣꯏ ꯏꯕꯨꯡꯉꯣ꯫ ꯀꯩꯅꯣ ꯍꯥꯏꯁꯤꯕꯨ ꯌꯥꯝꯕꯨꯡ? ꯄꯩꯁꯥ ꯇꯤꯡꯅꯦꯅ ꯄꯥꯝꯃꯨꯏꯔꯣ? ꯑꯩ, ꯄꯩꯁꯥ ꯇꯤꯡꯕꯒꯤ ꯄꯥꯝꯃꯨꯕ ꯅꯠꯇꯦꯅꯦ꯫ ꯚꯣꯠ ꯑꯩꯁꯦ ꯃꯤꯌꯥꯝ ꯃꯔꯛꯇꯨꯗꯒꯤ ꯑꯩꯈꯣꯏꯒꯤ ꯂꯨꯆꯤꯡꯕ ꯑꯃ ꯈꯟꯁꯤ ꯍꯥꯏꯔ ꯃꯌꯥꯝꯅ ꯊꯥꯡꯒꯠꯄꯗꯣ, ꯃꯗꯩꯗ ꯑꯩꯅ ꯄꯥꯝꯕꯗꯨꯅ ꯁꯤꯅꯤ, ꯑꯩꯅ ꯄꯥꯝꯕꯗꯨꯅ ꯁꯤꯅꯤꯅ ꯑꯩꯈꯣꯏ ꯃꯤꯌꯥꯝꯁꯤꯅ ꯈꯟꯕꯗꯨꯒꯤ ꯋꯥꯅꯤ꯫ ꯍꯧꯖꯤꯛꯇꯤ ꯀꯔꯤ ꯑꯣꯏꯔꯦ ꯈꯪꯕ꯭ꯔꯣ? ꯚꯣꯠ ꯍꯥꯏꯕꯁꯦ, ꯃꯁꯤꯒꯤ ꯃꯤꯅꯤꯡꯁꯤ ꯀꯔꯤꯅꯣ ꯍꯥꯏ ꯀꯥꯟꯗ, ꯚꯣꯠ ꯂꯦꯞꯄꯗꯤ ꯚꯣꯠ ꯂꯦꯞꯄꯗꯨꯗꯤ ꯄꯩꯁꯥ ꯂꯧꯊꯣꯛꯀꯗꯕꯅꯤ, ꯆꯥꯊꯣꯛꯀꯗꯕꯅꯤ, ꯊꯛꯇꯣꯛꯀꯗꯕꯅꯤ, ꯑꯗꯨꯒ ꯑꯩꯅ ꯚꯣꯠ ꯄꯤꯔꯣꯏꯗꯧꯕ ꯃꯤꯗꯒꯤꯁꯨ ꯂꯧꯊꯣꯛꯀꯗꯕꯅꯤ, ꯃꯉꯣꯟꯗꯒꯤꯁꯨ ꯆꯥꯊꯣꯛꯀꯗꯕꯅꯤ, ꯊꯛꯇꯣꯛꯀꯗꯕꯅꯤ, ꯑꯗꯨꯒ ꯊꯥꯔ ꯇꯥꯕ ꯃꯤꯗꯣ ꯑꯗꯨꯗꯩꯁꯨ ꯂꯧꯊꯣꯛꯀꯗꯕꯅꯤ, ꯆꯥꯊꯣꯛꯀꯗꯕꯅꯤ, ꯊꯛꯇꯣꯛꯀꯗꯕꯅꯤ, ꯂꯣꯏ ꯂꯩꯔꯦꯕ꯫ ꯅꯤꯕꯁꯦ ꯇꯝꯃꯦꯕ꯫ ꯑꯩꯈꯣꯏꯒꯤ ꯏꯄꯥ ꯏꯄꯨꯁꯤꯡꯗꯤ ꯅꯤꯕ ꯆꯠꯅꯔꯛꯇꯦ, ꯃꯤꯉꯣꯟꯗꯒꯤ ꯅꯤꯔꯒ ꯆꯥꯔꯛꯇꯦ꯫ ꯊꯕꯛ ꯁꯨꯔꯒ ꯍꯨꯃꯥꯡ ꯃꯟꯅ ꯀꯩꯗ ꯐꯧ ꯄꯩꯔꯒꯅꯦ ꯆꯥꯃꯤꯟꯅꯔꯛꯄ꯫ ꯑꯗꯨꯒꯅꯦ, ꯑꯔꯩ ꯂꯩꯇ ꯇꯥꯊꯣꯛ ꯇꯥꯁꯤꯟ ꯇꯧꯔꯒ ꯋꯥꯏꯅꯩ꯫ ꯆꯦꯡ ꯋꯥꯏꯕ ꯆꯠꯅꯩꯗꯣ, ꯏꯟꯁꯥꯡ ꯋꯥꯏꯕ ꯆꯠꯅꯩ, ꯏꯟꯁꯥꯡ ꯂꯥꯟꯅꯔꯝꯃꯤ꯫ ꯁꯨꯃꯥꯏꯅ ꯇꯧꯗꯅ ꯑꯔꯩ ꯂꯩꯇ ꯃꯌꯥꯝꯁꯦ ꯁꯨꯃꯥꯏꯅ ꯇꯧꯔꯒ ꯇꯥꯟꯅꯔꯒ ꯍꯧꯔꯛꯈꯤꯕꯅꯤ ꯑꯩꯈꯣꯏꯒꯤ ꯏꯄꯥ ꯏꯄꯨꯁꯤꯡꯁꯤ꯫ ꯑꯗꯣ ꯍꯧꯖꯤꯛꯇꯤ ꯀꯔꯤ ꯇꯧꯔꯦ? ꯆꯥꯛꯈꯨꯝꯗ ꯁꯤꯖꯤꯟꯅꯔꯤꯕ ꯄꯣꯠꯂꯝꯁꯤꯡꯁꯨ ꯃꯔꯨ ꯃꯔꯥꯡꯗꯒꯤ ꯍꯧꯔꯒ, ꯊꯨꯝ ꯊꯥꯎꯗꯒꯤ ꯍꯧꯔꯒ ꯂꯣꯏꯅꯃꯛ ꯃꯄꯥꯟꯗꯒꯤ ꯂꯩꯕ ꯉꯥꯛꯇꯅꯤ꯫ ꯑꯩꯈꯣꯏꯒꯤ ꯇꯣꯉꯥꯟꯅ ꯃꯩꯇꯩ ꯊꯨꯝ ꯑꯅ ꯂꯩꯔꯤꯕꯅꯤ꯫ ꯃꯩꯇꯩ ꯊꯨꯝ ꯑꯅ ꯅꯝꯁꯤꯜꯂ ꯊꯝꯃꯤ꯫ ꯃꯩꯇꯩ ꯊꯨꯝꯁꯤꯡ ꯍꯧꯖꯤꯛ ꯊꯨꯝ ꯁꯨꯡꯐꯝ ꯂꯩꯁꯤꯡꯁꯤ ꯐꯖꯅ ꯁꯦꯝꯒꯠꯂꯒ ꯐꯦꯛꯇ꯭ꯔꯤ ꯑꯣꯏꯅ ꯃꯅꯤꯄꯨꯔꯒꯤꯁꯨ ꯊꯨꯝ ꯄꯨꯊꯣꯛꯄ ꯌꯥꯏꯅ꯫ ꯑꯩꯈꯣꯏ ꯃꯅꯤꯄꯨꯔꯗ ꯆꯥꯔꯤꯕ ꯃꯤ ꯂꯥꯈ 24, 25, 30ꯁꯤꯅ ꯃꯁꯤꯅ ꯆꯥꯔꯤꯕ ꯊꯨꯝꯁꯤꯡꯁꯤ ꯑꯩꯈꯣꯏꯒꯤ ꯂꯝꯁꯤꯗꯒꯤ ꯄꯨꯊꯣꯛꯑꯗꯤ ꯃꯗꯨꯒꯤ ꯄꯩꯁꯥ ꯃꯄꯥꯟꯗ ꯊꯤꯔꯤꯁꯤ ꯊꯤꯈꯤꯗ꯭ꯔꯣ? ꯊꯤꯔꯣꯏ꯫ ꯑꯗꯨ ꯈꯛꯇ ꯅꯠꯇꯦ, ꯄꯣꯠꯂꯝ ꯀꯌꯥꯃꯔꯨꯝ ꯂꯩꯔꯤ꯫ ꯂꯝꯗꯝ ꯑꯁꯤ ꯌꯣꯠꯁꯨ ꯁꯨꯡꯉꯤ꯫ ꯀꯛꯆꯤꯡꯗ ꯏꯍꯥꯟ ꯍꯥꯟꯅ ꯃꯅꯤꯄꯨꯔꯒꯤ ꯊꯥꯡꯁꯤ ꯁꯥꯔꯝꯃꯤꯅꯤ, ꯀꯛꯆꯤꯡ ꯍꯥꯏꯔꯤꯕ ꯃꯐꯝꯁꯤꯗ꯫ ꯌꯥꯝꯕꯨꯡ, ꯑꯁ, ꯌꯥꯝꯕꯨꯡ, ꯉꯁꯤꯗꯤ ꯋꯥꯁꯦ ꯑꯔꯨ ꯑꯔꯨꯕ ꯋꯥ ꯌꯥꯝ ꯉꯥꯡꯉꯤꯗ꯫ ꯑꯩꯗꯤ ꯀꯣꯔꯣꯅꯥꯒꯤ ꯃꯅꯨꯡꯅꯤ, ꯂꯨꯍꯣꯡꯕꯁꯦ ꯁꯠ ꯁꯠ ꯍꯣꯡꯍꯧꯔꯁꯤꯔꯅ, ꯑꯩꯈꯣꯏ ꯑꯅꯤꯗ ꯑꯣꯏꯔꯁꯨꯅ ꯈꯟꯕꯅꯤ꯫ ꯑꯗꯣ ꯌꯥꯝꯕꯨꯡꯒꯤꯁꯤꯗꯤ ꯃꯑꯣꯡ ꯑꯃ ꯏꯇꯧ ꯇꯧ ꯂꯩꯔꯝꯃꯦꯅꯦ꯫ ꯏꯕꯨꯡꯉꯣ, ꯆꯔꯥꯡ ꯆꯔꯥꯡ ꯍꯣꯡꯕ ꯍꯧꯅꯗꯦ꯫ ꯍꯌꯦꯡ ꯌꯥꯔꯀꯥꯟꯗ, ꯀꯣꯔꯣꯅꯥꯁꯤ ꯂꯣꯏꯔꯀꯥꯟꯗꯅꯦ, ꯐꯖꯅ ꯅꯤꯡꯊꯤꯖꯅ ꯃꯔꯨꯞ ꯃꯄꯥꯡ ꯃꯌꯥꯝ ꯁꯥꯒꯩ ꯅꯥꯇꯩ ꯇꯧꯔꯒꯅꯦ ꯍꯔꯥꯎꯅ ꯍꯣꯡꯒꯗꯕ꯫ ꯑꯩ ꯈꯛꯇꯅ ꯑꯩꯒꯤ ꯅꯨꯡꯁꯤꯅꯕ ꯑꯩꯒꯤ ꯅꯨꯄꯤꯗꯣ ꯊꯨꯡꯅꯔꯦ ꯍꯥꯏꯕꯗꯨ ꯅꯠꯇꯦ꯫ ꯑꯩꯒꯤ ꯂꯨꯍꯣꯡꯕꯗꯨꯗ ꯁꯥꯒꯩ ꯅꯥꯇꯩ ꯃꯌꯥꯝꯅ ꯀꯦꯔꯒꯅꯦ, ꯃꯆꯨꯝ ꯇꯥꯒꯩ ꯀꯦꯔꯒ ꯂꯝꯕꯤꯗ ꯆꯠꯄꯗꯨꯅꯤ꯫ ꯃꯗꯨꯅꯤ ꯂꯨꯍꯣꯡꯕ ꯍꯥꯏꯁꯦ ꯇꯥꯟꯅꯔꯤꯁꯦ꯫ ꯑꯁ, ꯍꯣꯏꯅꯦ ꯌꯥꯝꯕꯨꯡ, ꯑꯗꯨꯕꯨꯗꯤ ꯆꯨꯝꯕ꯫ ꯑꯁ, ꯑꯗꯩꯗ ꯄꯥꯔꯠ 1 ꯂꯩꯔꯦ, ꯄꯥꯔꯠ 2, ꯄꯥꯔꯠ 3 ꯊꯣꯛꯂꯛꯑꯗꯤ, ꯑꯁ, ꯀꯔꯝꯍꯥꯏꯅ ꯇꯧꯅꯤ? ꯄꯥꯔꯠ 3 ꯑꯃꯨꯛ ꯊꯣꯛꯂꯛꯑꯗꯤ, ꯑꯗꯨ ꯑꯃꯨꯛ ꯉꯥꯏ ꯂꯩꯔꯗꯤ, ꯑꯁ, ꯒ꯭ꯌꯥꯟ ꯇꯥꯗ꯭ꯔꯦꯅꯦ꯫ ꯑꯗꯩ ꯑꯃꯨꯛ ꯄꯥꯔꯠ 7 ꯑꯣꯏꯔꯝꯃꯣꯅꯦ꯫ ꯄꯥꯔꯠ 1, 2, 3, 4, 5, 6, 7꯫ ꯑꯁ, ꯃꯗꯨꯗꯗꯤ ꯌꯥꯝꯕꯨꯡ, ꯄꯥꯔꯠ 7ꯗꯗꯤ ꯑꯩꯈꯣꯏ ꯁꯣꯏ ꯌꯥꯎꯗꯧ ꯃꯥꯜꯂꯤ, ꯌꯥꯝꯕꯨꯡ꯫ ꯁ꯭ꯋꯥꯏ ꯌꯧꯔꯛꯇꯗꯤ ꯐꯅꯤꯀꯣ, ꯌꯥꯝꯕꯨꯡ꯫ ꯑꯩꯗꯤ ꯅꯨꯡꯁꯤꯒꯤ ꯈꯟꯕꯗ ꯏꯁꯥꯁꯦ ꯅꯨꯡꯁꯤꯐꯝꯒ ꯑꯝꯇ ꯈꯪꯗ꯭ꯔꯦꯗ ꯏꯁꯥꯁꯦ꯫ ꯍꯧꯔꯛꯑꯕ꯭ꯔꯥ? ꯅꯪꯒꯤ ꯅꯨꯡꯁꯤꯒꯤ ꯈꯟꯕꯗ ꯅꯨꯡꯁꯤꯐꯝ ꯈꯪꯉꯝꯃꯔꯣꯏꯌꯦ꯫ ꯅꯪꯗꯤ ꯅꯨꯡꯁꯤꯗꯅꯤ ꯅꯪꯅ ꯁꯣꯜꯂꯤꯁꯦ꯫ ꯅꯨꯡꯁꯤ, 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 ꯅꯨꯡꯁꯤꯁꯦ ꯅꯨꯡꯁꯤꯀꯣꯅ꯫ ꯅꯠꯇ꯭ꯔꯥ? ꯑꯁ, ꯍꯦꯔꯥ ꯌꯥꯝꯕꯨꯡ꯫ ꯌꯥꯝꯕꯨꯡꯅ ꯏꯆꯟ ꯇꯣꯝꯕꯤ ꯅꯨꯡꯁꯤꯗꯕꯩ ꯇꯥꯏꯞꯇ ꯍꯥꯏꯌꯨꯅꯦ, ꯌꯥꯝꯕꯨꯡꯁꯨ ꯏꯆꯟ ꯇꯣꯝꯕꯤꯗ ꯋꯥꯔꯤ ꯁꯥꯗꯦꯅ ꯍꯥꯏꯌꯨꯅꯦ꯫ ꯑꯉꯥꯎꯕꯧ, ꯑꯗꯨꯕꯨꯗꯤ ꯁꯥꯟꯅꯔꯤꯅꯤꯅꯦ꯫ ꯍꯧꯖꯤꯛꯁꯦ ꯐꯣꯟꯗ ꯆꯤꯛꯊꯠꯅꯔꯤꯕꯅꯤꯅꯦ꯫ ꯎꯅꯕꯒꯤ ꯋꯥꯗꯤ ꯇꯣꯛꯑꯦꯗꯅ꯫ ꯀꯣꯔꯣꯅꯥ ꯂꯩꯔꯕꯅꯤꯅ ꯎꯅꯕ ꯇꯣꯛꯑꯦꯗꯅ꯫ ꯀꯥꯟꯅꯗꯦ꯫ ꯅꯪꯅ ꯅꯆꯤꯟꯗ ꯎꯞꯄꯤꯕ ꯃꯥꯛꯁꯇꯨ ꯅꯍꯥꯟꯗꯒꯤ ꯎꯞꯄ ꯃꯥꯛꯁꯇꯨ ꯑꯣꯏꯔꯝꯒꯅꯤ꯫ ꯁꯨꯡꯁꯨ ꯁꯨꯗꯨꯅ ꯂꯣꯏꯅ ꯀꯔꯤꯅꯣ ꯅꯪ ꯇꯧꯔꯤꯗꯨ? ꯃꯔꯥꯡ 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 ꯂꯥꯡꯉꯦ꯫ ꯀꯣꯔꯦꯛ ꯀꯥꯔꯦꯍꯦ ꯏꯕꯨꯡꯉꯣ꯫ ꯑꯝꯇ ꯁꯨꯗꯣꯛꯄ, ꯑꯝꯇ ꯁꯤꯗ ꯑꯍꯟꯕ ꯂꯩꯕꯅꯤ꯫ ꯑꯁꯦ ꯆꯦꯈꯥꯎ ꯑꯃ ꯄꯨꯔ ꯆꯠꯈꯣ꯫ ꯑꯁ, ꯌꯥꯝꯕꯨꯡ, ꯍꯦꯛꯇ ꯍꯥꯏꯖꯜꯂꯦ꯫ ꯑꯩꯁꯨ ꯃꯅꯥ ꯃꯁꯤꯡ ꯀꯔꯤ ꯀꯔꯤ ꯍꯦꯛꯄꯗꯨꯗ ꯁꯤꯖꯤꯟꯅꯔꯨꯔꯒ ꯐꯠꯇꯕ ꯄꯥꯏꯔ ꯆꯤꯟꯗ ꯍꯥꯏꯐꯦꯠ ꯅꯥꯜꯂꯨꯔꯦ꯫ ꯑꯗꯨꯅ ꯈꯤꯇꯪ ꯇꯩꯈꯤꯕꯩ ꯋꯥꯅꯤꯗ ꯌꯥꯝꯕꯨꯡ꯫ ꯍꯦꯛꯇ ꯁꯦꯔꯥꯟ ꯇꯨꯔꯥꯟ ꯍꯦꯛꯇ ꯍꯥꯏꯖꯟꯕꯤꯔꯦ꯫ ꯑꯣ, ꯌꯥꯔꯦ, ꯌꯥꯔꯦ ꯏꯕꯨꯡꯉꯣ, ꯌꯥꯔꯦ꯫ ꯑꯩ ꯍꯥꯏꯒꯦ꯫ ꯃꯥꯛꯁꯇꯨ ꯁꯤꯜꯂꯣ꯫ ꯏꯁꯤꯡ ꯑꯁꯥꯕ ꯈꯔ ꯊꯛꯑꯣ꯫ ꯑꯗꯨꯒꯅꯦ, ꯅꯣꯡꯃꯗ ꯄꯨꯡꯈꯥꯏ ꯑꯃ ꯁꯥꯖꯦꯟ ꯇꯧ꯫ ꯃꯁꯤꯗꯒꯤ ꯍꯦꯟꯅ ꯐꯕ ꯂꯩꯇ꯭ꯔꯕꯅꯤ꯫ ꯑꯗꯨꯒ ꯇꯉꯥꯏ ꯐꯗꯅꯅꯦ, ꯑꯗꯨꯒ ꯑꯁꯤꯕ ꯑꯅꯥꯕ ꯃꯁꯤꯡ ꯍꯦꯟꯒꯠꯂꯤꯁꯤ ꯎꯔꯦꯗꯅ꯫ ꯐꯃꯨꯡ ꯆꯟꯗ꯭ꯔꯦꯌꯦ, ꯐꯃꯨꯡ ꯆꯟꯗ꯭ꯔꯦꯌꯦ, ꯈꯪꯉꯕ꯭ꯔꯥ? ꯀꯅꯥꯅꯁꯨ ꯃꯁꯤꯗꯩꯗ ꯂꯩꯉꯥꯛꯇꯒ ꯁꯥꯎꯔꯨ ꯌꯥꯄꯣꯟꯇꯦ꯫ ꯑꯁꯨꯛ ꯌꯥꯝꯕ ꯃꯅꯤꯄꯨꯔꯗ ꯂꯩꯔꯤꯕ ꯃꯤ ꯂꯥꯈ ꯀꯌꯥꯁꯤꯕꯨ ꯀꯅꯥꯒꯤ CMꯅꯣ, ꯀꯅꯥꯅ ꯄꯤ ꯉꯝꯗꯣꯏꯅꯣ? ꯑꯩꯅ CM ꯑꯣꯏꯔꯁꯨ ꯏꯕꯨꯡꯉꯣ ꯄꯤꯕ ꯉꯝꯃꯣꯏ꯫ ꯃꯤꯒꯤ ꯄꯣꯂꯤꯇꯤꯀꯦꯜ ꯀꯩꯅꯣꯗ ꯑꯗꯨ ꯑꯗꯥꯅ ꯉꯥꯡꯉꯨꯕꯒꯤ ꯃꯊꯧ ꯇꯥꯗꯦ꯫ ꯑꯩꯈꯣꯏ ꯑꯩꯈꯣꯏꯅ ꯆꯦꯛꯁꯤꯟꯒꯗꯕ꯫ ꯑꯩꯈꯣꯏ ꯑꯩꯈꯣꯏꯅ ꯆꯦꯛꯁꯤꯟꯗ꯭ꯔꯗꯤꯀꯣ, ꯏꯕꯨꯡꯉꯣ, ꯇꯣꯛꯑꯦꯍꯦ꯫ ꯅꯨꯡꯁꯤꯗꯣ ꯅꯪ ꯅꯨꯡꯁꯤꯅ ꯑꯗꯨꯝ ꯅꯨꯡꯁꯤ ꯅꯨꯡꯁꯤꯅ ꯅꯪ ꯃꯊꯛꯇ ꯑꯗꯨꯝ ꯅꯨꯡꯁꯤ ꯅꯨꯡꯁꯤꯅ ꯆꯠꯈꯤ ꯇꯥꯕ꯫ ꯅꯪ ꯅꯨꯡꯁꯤꯗꯣ ꯑꯗꯨꯝ ꯂꯩꯍꯧ ꯇꯥꯕ꯫ ꯑꯁ, ꯌꯥꯝꯕꯨꯡ, ꯅꯥꯇꯩ ꯆꯥꯗꯕ ꯆꯤꯟꯗꯨꯡ ꯏꯟꯗꯨꯡ ꯋꯥ ꯌꯥꯝ ꯉꯥꯡꯉꯤꯗ ꯌꯥꯝꯕꯨꯡ꯫ ꯀꯔꯤꯅꯣ ꯉꯁꯤꯁꯦ ꯌꯥꯝꯕꯨꯡꯁꯤꯕꯨ? ꯃꯑꯣꯡ ꯑꯃ ꯏꯇꯧ ꯇꯧꯏꯗ꯫ ꯈꯤꯇꯪꯁꯨ ꯑꯐꯕ ꯋꯥ ꯉꯥꯡꯉꯣ꯫ ꯍꯣꯏꯅꯦ, ꯍꯣꯏꯅꯦ, ꯐꯥꯒꯤ ꯇꯧꯕꯅꯤ꯫ ꯑꯁꯦꯡꯕꯅꯦ ꯑꯩꯅ ꯍꯥꯏꯁꯦ꯫ ꯍꯧꯖꯤꯛꯁꯤ ꯑꯍꯥꯟꯕꯗ ꯀꯔꯤꯝꯇ ꯇꯧꯈꯤꯗꯦꯅꯅꯦ, ꯀꯤꯗꯕ ꯇꯧꯒꯅꯨ꯫ ꯑꯗꯨꯒ ꯍꯤꯗꯥꯛ ꯀꯥꯞꯄꯕꯣ? ꯑꯁ, ꯍꯤꯗꯥꯛ ꯀꯥꯞꯇ꯭ꯔꯤꯗ꯫ ꯔꯦꯖꯤꯁꯇ꯭ꯔꯦꯁꯟ ꯇꯧꯕꯩꯅꯦꯅ ꯊꯥꯖꯤꯟꯈ꯭ꯔꯦ꯫ ꯑꯗꯨꯒ ꯑꯩꯈꯣꯏ ꯂꯩꯀꯥꯏꯁꯤ ꯍꯤꯗꯥꯛ ꯀꯥꯞꯄꯒꯤ ꯃꯤ ꯀꯔꯦ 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 ꯏꯟꯅ ꯂꯩꯔꯦꯃꯤ꯫ ꯅꯍꯥꯟꯈꯩꯗꯤ ꯍꯤꯗꯥꯛ ꯀꯥꯞꯄꯗ ꯁꯒꯣꯜ ꯑꯣꯜꯂꯤꯒ ꯌꯣꯡ ꯑꯣꯜꯂꯤꯒ ꯀꯅꯥꯅꯣ ꯄꯪꯍꯥꯏꯗ ꯍꯥꯏꯖꯤꯟꯗꯅ ꯏꯃꯥ ꯏꯕꯦꯟꯁꯤꯡꯁꯦ ꯑꯝꯇ ꯀꯥꯞꯄꯝꯗꯕꯅꯦ꯫ ꯑꯗꯣ ꯍꯧꯖꯤꯛꯇꯤ ꯑꯁ, ꯍꯤꯗꯥꯛ ꯀꯥꯞꯄꯗꯒꯤ ꯄꯨꯟꯁꯤꯁꯦ, ꯑꯅꯥꯕꯁꯤ ꯅꯥꯍꯟꯗꯅꯕ ꯈ꯭ꯋꯥꯏꯗꯒꯤ ꯐꯕ ꯄꯥꯝꯕꯩꯅꯤ ꯍꯥꯏꯔꯛꯄꯗꯒꯤꯗꯤ ꯃꯌꯥꯝꯁꯦ ꯀꯔꯤ ꯀꯔꯤ ꯏꯟꯅ ꯂꯩꯔꯦꯗꯅ꯫ ꯍꯣꯏꯅꯦ, ꯍꯣꯏꯅꯦ, ꯑꯗꯨꯅꯤ꯫ ꯍꯤꯗꯥꯛꯇꯣ ꯀꯥꯞꯇ ꯌꯥꯗꯕꯅꯤ꯫ ꯑꯩꯁꯨ ꯔꯦꯖꯤꯁꯇ꯭ꯔꯦꯁꯟ ꯇꯧꯔꯕꯅꯤ꯫ ꯑꯗꯨ ꯀꯔꯤ ꯅꯨꯃꯤꯠꯇꯅꯣꯃꯗꯤ ꯀꯥꯞꯊꯣꯛꯄ ꯇꯥꯔꯦ꯫ ꯍꯤꯗꯥꯛ ꯀꯥꯞꯇꯕ ꯁꯨꯡꯌꯥ ꯌꯥꯗꯕꯅꯤꯀꯣ꯫ ꯑꯗꯨꯒꯅꯦ, ꯃꯥꯛꯁ ꯀꯔꯤꯝꯇ ꯄꯥꯝꯃꯨꯒꯅꯨ꯫ ꯅꯪꯒꯤ ꯌꯦꯔꯨꯝꯗ ꯈꯣꯝꯒꯠꯂꯤꯕ ꯄꯩꯁꯥ ꯃꯌꯥꯝꯗꯣ ꯃꯥꯛꯁ ꯂꯩꯌꯨꯀꯣ꯫ ꯃꯥꯛꯁꯇꯨ ꯂꯩꯌꯨ, ꯀꯥꯔꯟ ꯇꯨꯔꯟ ꯇꯧꯅꯨ꯫ ꯑꯗꯨꯒꯅꯦ, ꯉꯝꯃꯗꯤ ꯑꯣꯟꯂꯥꯏꯟꯗ ꯇꯧꯔꯒꯅꯦ, ꯀꯩꯅꯣ ꯀꯩꯅꯣ ꯑꯣꯛꯁꯤꯖꯦꯟ ꯃꯆꯥ ꯑꯃꯅꯤ ꯆꯦꯟꯖꯜꯂ ꯅꯌꯨꯝꯗ ꯊꯝꯃꯨ, ꯍꯣ ꯍꯥ ꯍꯣ ꯍꯥ ꯇꯧꯅꯕ꯫ ꯑꯗꯨꯒꯅꯦ, SpO, ꯅꯪ ꯃꯤꯍꯨꯟ ꯌꯦꯡꯅꯕ, ꯄꯜꯁ ꯌꯦꯡꯅꯕ ꯀꯥꯏꯗ ꯌꯨꯝꯗ ꯑꯃꯅꯤ ꯃꯆꯥ ꯑꯃ ꯂꯩꯁꯤꯜꯂ ꯊꯝꯃꯨ꯫ ꯇꯝ ꯉꯝꯗꯦ ꯏꯕꯨꯡꯉꯣ꯫ ꯅꯨꯡꯁꯤꯗꯣ, ꯅꯨꯡꯁꯤꯅ ꯅꯨꯡꯁꯤ ꯅꯨꯡꯁꯤ ꯁꯣꯜꯂꯒ ꯏꯕꯨꯡꯉꯣ, ꯍꯥ? ꯅꯨꯡꯁꯤ ꯅꯨꯡꯁꯤꯅ ꯃꯊꯛ ꯆꯠꯈꯤꯖꯅꯤ꯫ ꯑꯩ ꯁꯤ ꯄꯣꯠꯁꯦ ꯑꯝꯇ ꯊꯝꯃꯨꯈꯤꯒꯦꯀꯣ꯫ ꯑꯁ, ꯌꯥꯝꯕꯨꯡ, ꯌꯥꯝꯕꯨꯡ, ꯀꯔꯤꯅꯣ ꯌꯥꯝꯕꯨꯡꯁꯤ ꯉꯁꯤꯁꯤꯕꯨ ꯇꯧꯔꯤꯁꯤꯕꯨ? ꯑꯁ, ꯑꯩꯈꯣꯏ ꯌꯥꯝꯕꯨꯡꯅ ꯍꯥꯏꯁꯦ ꯆꯨꯝꯗꯤ ꯆꯨꯝꯃꯤꯀꯣ꯫ ꯆꯦꯛꯄꯨ ꯆꯦꯛꯁꯤꯟꯗ꯭ꯔꯕ ꯑꯗꯨꯝ ꯃꯪꯐꯝ ꯌꯧꯔꯦ꯫ ꯃꯪꯐꯝꯗꯒ ꯀꯞꯄꯤꯅꯤꯡꯉꯥꯏꯒ ꯂꯩꯗꯧꯖꯥꯠ ꯅꯠꯇꯦ꯫ ꯍꯧꯖꯤꯛꯁꯤ ꯗꯥꯏꯔꯦꯛ ꯄꯨꯂꯞ ꯂꯣꯟꯁꯟꯅꯔꯒꯕ ꯃꯩ ꯊꯥꯕꯒꯤ ꯐꯤꯕꯝꯗꯅꯤ ꯂꯩꯔꯤꯁꯦ꯫ ꯏꯃꯨꯡ ꯃꯅꯨꯡ ꯀꯅꯥꯝꯇ ꯌꯥꯎꯕꯖꯥꯠ ꯅꯠꯇꯦ꯫ ꯏꯁꯩ ꯁꯛꯄꯐꯥꯎ ꯌꯥꯎꯗ꯭ꯔꯤꯕ꯫ ꯀꯅꯥꯝ ꯌꯥꯎꯕꯖꯥꯠ ꯅꯠꯇꯦ꯫ ꯏꯁꯩ ꯁꯛꯄꯁꯨ ꯄꯨꯡ ꯌꯩꯕꯁꯨ ꯂꯥꯛꯎ ꯌꯥꯗꯦ, ꯖꯥꯟ ꯈꯤꯡꯕꯁꯨ ꯂꯥꯛꯎ ꯌꯥꯗꯦ꯫ ꯀꯅꯥꯝ ꯂꯥꯛꯎ ꯌꯥꯔꯣꯏꯗꯧꯔꯤꯕꯅꯤ꯫ ꯑꯁ, ꯑꯩ ꯆꯠꯂꯒꯦ꯫ ꯃꯥꯛꯁ ꯑꯝꯇ ꯁꯦꯠꯂꯨꯒꯦ꯫ ꯑꯩ ꯌꯥꯝꯕꯨꯡ ꯆꯠꯂꯒꯦ꯫ ꯃꯥꯛꯁ ꯑꯝꯇ ꯁꯦꯠꯂꯨꯈꯤꯒꯦꯀꯣ, ꯌꯥꯝꯕꯨꯡ꯫ ꯍꯩ, ꯍꯩ, ꯑꯉꯥꯎꯕ, ꯑꯩ ꯊꯣꯛꯂꯛꯑꯦꯅꯦ, ꯍꯩ꯫ ꯌꯥꯔꯦ, ꯌꯥꯔꯦ, ꯌꯥꯝꯕꯨꯡ, ꯍꯣꯔꯦꯟ ꯊꯦꯡꯅꯔꯁꯦ꯫ ꯑꯩ ꯃꯥꯛꯁ ꯑꯝꯇ ꯁꯦꯠꯂꯨꯈꯤꯒꯦ꯫ ꯑꯩꯈꯣꯏ ꯅꯨꯡꯁꯤꯒ ꯑꯃꯨꯛ ꯀꯥꯏꯅꯗꯅ ꯑꯩ꯫ ꯇꯝꯐꯥ, ꯑꯩꯈꯣꯏ ꯁꯨꯝ ꯊꯧꯖꯤꯜꯂꯛꯄꯗꯒꯤ ꯊꯥꯡꯒ ꯌꯧꯔꯦ꯫ ꯔꯥꯖꯦꯟꯁꯨ ꯍꯧꯖꯤꯛ ꯐꯥꯎꯕ ꯔꯤꯄꯣꯔꯠ ꯑꯃꯠꯇ ꯄꯤꯔꯛꯇ꯭ꯔꯤ꯫ ꯀꯔꯤꯒꯨꯝꯕ ꯃꯥꯅ ꯔꯤꯄꯣꯔꯠꯇꯨ ꯄꯤꯔꯛꯑꯒꯗꯤ ꯑꯩꯈꯣꯏ ꯊꯥꯡꯒ ꯀꯔꯥꯡ ꯆꯪꯁꯤꯟꯒꯗꯣꯏꯅꯤ꯫ ꯑꯗꯨꯗꯤ ꯑꯩ ꯒꯥꯔꯤꯁꯦ ꯁ꯭ꯋꯥꯏꯗ ꯈꯥꯝꯒꯦꯀꯣ꯫ ꯋꯥꯎ, ꯇꯌꯥꯏ, ꯁꯤꯗꯤ ꯌꯥꯝ ꯐꯖꯩ꯫ ꯐꯖꯕꯅꯤ ꯇꯝꯐꯥ꯫ ꯅꯨꯡꯁꯤ ꯅꯨꯡꯉꯣꯟꯒꯤ ꯋꯥꯔꯤ ꯄꯨꯝꯅꯃꯛꯇꯅꯦ ꯂꯣꯛꯇꯥꯛ ꯁꯩꯊꯥꯗꯕ ꯀꯅꯥꯃꯠꯇ ꯂꯩꯔꯣꯏ꯫ ꯂꯣꯛꯇꯥꯛꯀꯤ ꯐꯖꯕꯗꯤ ꯁꯩꯊꯥꯕꯅ ꯑꯗꯨꯃꯛ ꯋꯥꯠꯇꯨꯅ ꯂꯩꯍꯧꯔꯒꯗꯕꯅꯤ꯫ ꯑꯁ, ꯁꯥꯔ, ꯁꯤꯗꯤ ꯌꯥꯝꯅ ꯐꯖꯩꯌꯦ, ꯁꯥꯔ꯫ ꯑꯁ, ꯁꯤꯗꯤ, ꯑꯁ, ꯁꯃꯨꯗ꯭ꯔ ꯃꯆꯥꯅꯤꯗꯅ ꯁꯤꯗꯤ꯫ ꯑꯁ, ꯌꯥꯝꯅ ꯐꯖꯩ, ꯏꯁꯤꯡ ꯉꯥꯛꯇꯅꯤꯅꯦ꯫ ꯑꯁ, ꯀꯔꯤꯅꯣ ꯁꯥꯔ, ꯏꯁꯤꯡ ꯃꯊꯛꯇ ꯀꯔꯤꯅꯣ ꯐꯠꯇꯕ ꯀꯔꯤ ꯀꯔꯤ ꯇꯥꯎ ꯇꯥꯎ ꯂꯩꯕꯁꯤꯕꯣ? ꯀꯔꯤꯅꯣ ꯁꯥꯔ, ꯃꯣꯏ ꯅꯍꯥꯟꯗꯒꯤ ꯁꯦꯡꯗꯣꯛꯑꯦ ꯍꯥꯏꯕꯗꯨꯕꯨ ꯁꯤ ꯑꯃꯠꯇ ꯁꯦꯡꯗꯣꯛꯇꯕ꯭ꯔꯣ ꯁꯤꯕꯣ, ꯁꯥꯔ? ꯑꯁ, ꯑꯁꯤ ꯂꯣꯏꯅ ꯂꯧꯊꯣꯛꯄꯤꯔꯗꯤ ꯁꯤꯠ ꯅꯥꯜꯂꯒ ꯐꯤꯠ ꯐꯤꯠ ꯂꯪꯅ ꯂꯩꯒꯗꯕꯅꯤꯅꯦ꯫ ꯀꯔꯤꯅꯣ ꯁꯥꯔ ꯇꯧꯔꯤꯁꯤꯕꯣ ꯁꯤꯕꯣ? ꯃꯈꯣꯏ ꯅꯍꯥꯟꯗꯒꯤ ꯁꯦꯡꯗꯣꯛꯑꯦ ꯍꯥꯏꯕꯗꯨꯕꯨ, ꯑꯁ, ꯑꯁꯤꯗꯁꯨ ꯂꯝꯕꯤꯗꯁꯨ ꯃꯈꯨꯠ ꯌꯥꯗꯕ ꯌꯣꯠ ꯑꯃ ꯁꯨꯃꯥꯏꯅ ꯀꯣꯜꯂꯒ ꯂꯩꯍꯧꯏꯅꯦ꯫ ꯑꯗꯨꯁꯨ ꯁꯦꯡꯗꯣꯛꯄꯗ ꯃꯈꯨꯠꯇ ꯂꯦꯛꯊꯕ ꯑꯣꯏꯕ ꯖꯥꯠꯂꯥ, ꯁꯥꯔ? ꯒꯥꯡꯃꯩ, ꯃꯁꯤꯒꯤ ꯋꯥꯊꯣꯛ ꯂꯣꯏꯗ꯭ꯔꯤꯕꯅꯤ꯫ ꯌꯦꯡꯉꯨ, ꯈꯔ ꯍꯦꯟꯅꯅꯦ, ꯅꯤꯡꯊꯤꯖꯅ ꯇꯨꯔꯤꯁꯀꯤ ꯁ꯭ꯄꯣꯠ ꯑꯃ ꯁꯦꯝꯕꯤꯔꯕꯗꯤ ꯃꯁꯤꯗꯒꯤ ꯂꯥꯛꯀꯗꯕ ꯏꯟꯀꯝꯗꯣ ꯂꯝꯗꯝ ꯑꯁꯤꯗ ꯂꯩꯔꯤꯕ ꯄ꯭ꯔꯖꯥꯅꯁꯨ ꯀꯥꯟꯅꯒꯅꯤ, ꯑꯗꯨꯒ ꯂꯩꯉꯥꯛ ꯑꯁꯤꯗꯁꯨ ꯀꯥꯟꯅꯒꯗꯧꯔꯤꯕꯅꯤ꯫ ꯇꯨꯔꯤꯁꯅ ꯃꯐꯝ ꯑꯁꯤꯗ ꯂꯥꯛꯑꯒ ꯇꯨꯔꯤꯁꯇꯒꯤ ꯑꯩꯈꯣꯏꯅ ꯄꯩꯁꯥ ꯐꯪꯉꯤ ꯍꯥꯏꯕꯁꯦ ꯑꯩꯈꯣꯏ ꯂꯝꯗꯝꯁꯤꯗ ꯂꯩꯔꯤꯕ ꯃꯤꯁꯤꯡꯁꯤꯅ ꯑꯃꯠꯇ ꯊꯥꯖꯗ꯭ꯔꯤ꯫ ꯇꯨꯔꯤꯁꯁꯤꯡꯁꯤ ꯈ꯭ꯋꯥꯏꯗꯒꯤ ꯆꯥꯎꯕ ꯑꯩꯈꯣꯏꯒꯤ ꯏꯟꯀꯝ ꯑꯃꯅꯤ꯫ ꯌꯦꯡꯉꯨꯅꯦ, ꯃꯤꯒꯤ ꯂꯝꯗꯗꯤ ꯅꯣꯡꯃꯗ ꯇꯨꯔꯤꯁ ꯀꯌꯥꯝ ꯂꯥꯛꯏ? ꯆꯍꯤꯒꯤ ꯑꯣꯏꯅ ꯂꯥꯛꯄꯗ ꯄꯥꯊꯣꯛꯎꯕꯗ ꯇꯨꯔꯤꯁꯁꯤꯡꯗꯨꯒꯤ ꯇꯥꯟꯕ ꯏꯟꯀꯝꯅ ꯂꯩꯕꯥꯛ ꯑꯗꯨꯒꯤ ꯁꯦꯝꯒꯠ ꯁꯥꯒꯠꯅꯅꯕ ꯑꯉꯛꯄ ꯄꯩꯁꯥ ꯐꯪꯉꯤꯕꯅꯤ, ꯂꯦꯝꯃꯤꯕꯅꯤꯅꯦ꯫ ꯑꯩꯈꯣꯏꯒꯤ ꯁꯤꯗꯗꯤ ꯃꯌꯥꯝ ꯑꯃꯠꯇ ꯂꯥꯛꯇ꯭ꯔꯦ꯫ ꯈꯔ ꯀꯤꯕ ꯌꯥꯎ, ꯂꯝꯕꯤ ꯊꯣꯡ ꯐꯠꯇꯕꯒꯤ, ꯂꯩꯐꯝ ꯆꯥꯐꯝ ꯅꯨꯡꯉꯥꯏꯇꯕꯒꯤ꯫ ꯑꯗꯨꯕꯨ ꯃꯃꯥꯡꯒꯤ ꯆꯍꯤ ꯀꯌꯥꯒ ꯌꯦꯡꯅꯔꯨꯕꯗ ꯍꯟꯗꯛꯀꯤ ꯆꯍꯤ ꯈꯔꯁꯤꯗꯗꯤ ꯈꯦꯠꯅꯕ ꯌꯥꯝꯅ ꯂꯩꯔꯦ꯫ ꯀꯣꯔꯣꯅꯥꯁꯤ ꯂꯩꯈꯤꯕꯒꯤ ꯇꯧꯕꯩ ꯋꯥꯅꯤ꯫ ꯑꯗꯨ ꯅꯠꯇ꯭ꯔꯗꯤꯅꯦ, ꯐꯣꯔꯦꯅꯔ ꯃꯆꯥ ꯀꯌꯥ, ꯑꯗꯨꯒ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡ, ꯃꯁꯤ ꯈꯛꯇ ꯅꯠꯇꯅ ꯑꯦꯁꯤꯌꯥꯒꯤ ꯂꯩꯕꯥꯛꯇꯒꯤ ꯃꯤꯑꯣꯏ ꯀꯌꯥ ꯂꯥꯛꯄ ꯍꯧꯔꯕꯅꯤ꯫ ꯅꯤꯡꯊꯤꯖꯅ ꯃꯈꯣꯏꯒꯤ ꯂꯩꯐꯝ ꯆꯥꯐꯝ, ꯑꯗꯨꯒ ꯌꯦꯡꯉꯨ, ꯐꯖꯔꯕ ꯃꯐꯝ ꯑꯁꯤꯗꯅꯦ, ꯑꯆꯧꯕ ꯖꯍꯥꯖ ꯑꯃ ꯐ꯭ꯂꯣꯇꯤꯡ ꯑꯣꯏꯅ ꯇꯥꯎꯔꯒ ꯂꯩꯕ, ꯑꯗꯨꯒ ꯐꯪꯁꯟ ꯄꯥꯡꯊꯣꯛꯄ ꯌꯥꯕ, ꯊꯧꯔꯝ ꯄꯥꯡꯊꯣꯛꯄ ꯌꯥꯕ, ꯃꯗꯨꯒꯨꯝꯕ ꯃꯐꯝ ꯐꯥꯎꯕꯗ ꯁꯦꯝꯕ ꯌꯥꯔꯤꯕꯅꯤꯅꯦ꯫ ꯄꯩꯁꯥ ꯄꯥꯏꯕꯁꯤꯡ, ꯂꯝꯗꯝ ꯑꯁꯤꯗ ꯂꯩꯔꯤꯕꯁꯤꯡꯁꯦ, ꯃꯈꯣꯏꯁꯨ ꯇꯧꯒꯦ ꯈꯟꯕꯗꯤ ꯂꯩꯔꯕꯅꯤ꯫ ꯃꯗꯨꯒ ꯎꯔꯕꯗꯤ ꯑꯁ, ꯉꯥꯎꯒꯗꯣꯔꯤꯖꯥꯠꯅꯤꯗ꯫ ꯑꯗꯨꯗꯤ ꯁꯥꯔ, ꯅꯨꯡꯉꯥꯏꯒꯅꯤꯍꯦ꯫ ꯑꯁꯤꯒꯤ ꯃꯊꯛꯇꯒ ꯖꯍꯥꯖ ꯑꯃ ꯂꯩꯔꯗꯤ, ꯑꯁ, ꯖꯍꯥꯖ ꯑꯗꯨꯒꯤ ꯃꯇꯣꯟꯗꯒ ꯈꯨꯠꯀ ꯇꯤꯡꯊꯣꯛꯑꯒꯀꯣ, ꯑꯩꯒ, ꯑꯁ, ꯖꯨꯟꯔꯩꯒ ꯇꯧꯔꯒ ꯁꯨꯃꯥꯏꯅ, ꯑꯁ, ꯇꯨꯔꯨꯔꯨ, ꯇꯨꯔꯨꯔꯨꯔꯨ, ꯔꯨꯔꯨꯔꯨ, ꯑꯁ, ꯅꯨꯡꯁꯤꯠ ꯃꯔꯛꯇꯒ ꯈꯨꯠꯀ ꯇꯤꯡꯊꯣꯛꯑꯒ ꯁꯨꯃꯥꯏꯅ ꯂꯩꯔꯗꯤ, ꯑꯁ, ꯌꯥꯝꯅ ꯅꯨꯡꯉꯥꯏꯒꯅꯤꯗ, ꯁꯥꯔ꯫ ꯃꯈꯣꯏꯒꯤ ꯖꯍꯥꯖꯇꯨ ꯀꯔꯝ ꯀꯥꯟꯗ ꯂꯩꯗꯣꯏꯖꯥꯠꯅꯣ, ꯁꯥꯔ? ꯑꯁ, ꯍꯥꯏꯕꯒꯤ ꯋꯥꯅꯤꯗ, ꯒꯥꯡꯃꯩ꯫ ꯍꯧꯖꯤꯛ ꯍꯧꯖꯤꯛ ꯂꯩꯔꯦ ꯍꯥꯏꯕꯒꯤ ꯋꯥ ꯅꯠꯇꯦꯗ꯫ ꯂꯩꯔꯛꯀꯅꯤ ꯍꯥꯏꯕꯒꯤ ꯋꯥꯅꯤ꯫ ꯁꯦꯝꯒꯠ ꯁꯥꯒꯠꯄꯤꯔꯕ ꯂꯩꯔꯗꯤꯀꯣ, ꯑꯗꯨꯒꯤ ꯋꯥꯅꯤꯗ꯫ ꯈ꯭ꯋꯥꯏꯗꯒꯤ ꯊꯨꯝꯍꯤ ꯆꯦꯟꯗꯕ ꯂꯦꯛ ꯑꯃꯁꯨ ꯑꯣꯏꯔꯤꯕꯅꯤꯅꯦ꯫ ꯇꯦ, ꯑꯁꯤꯗꯒꯤ ꯍꯤ ꯃꯆꯥ ꯑꯃꯅꯤ ꯂꯩꯁꯦ, ꯑꯁꯤꯗ ꯇꯣꯡꯉꯨꯁꯤ ꯂꯥꯛꯑꯣꯕ꯫ ꯇꯝꯐꯥ, ꯑꯩꯈꯣꯏꯅ ꯂꯥꯛꯏꯁꯦ ꯍꯤ ꯇꯣꯡꯕ ꯂꯥꯛꯄ ꯅꯠꯇꯦꯃꯤ꯫ ꯔꯥꯖꯦꯟꯅ ꯄꯥꯎ ꯍꯦꯛ ꯄꯤꯔꯛꯄꯒ ꯇꯉꯥꯏ ꯐꯗ꯭ꯔꯗꯤ ꯑꯩꯈꯣꯏ ꯁꯤꯗ ꯆꯪꯁꯤꯟꯒꯗꯣꯏꯅꯤ꯫ ꯑꯩꯈꯣꯏ ꯁꯤꯗ ꯄꯨꯂꯤꯁ ꯂꯩꯈ꯭ꯔꯦ ꯈꯪꯉꯕꯗꯤ ꯀꯃꯥꯏ ꯇꯧꯅꯤ? ꯑꯁ, ꯁꯥꯔ, ꯃꯈꯣꯏ ꯈꯪꯒꯦ ꯈꯪꯁꯅꯨꯗ, ꯁꯥꯔ꯫ ꯃꯈꯣꯏꯅ ꯈꯪꯉꯁꯨ ꯃꯈꯣꯏ ꯏꯁꯤꯡꯗꯒꯤ ꯆꯦꯟꯕ ꯌꯥꯔꯔꯣꯏꯗꯧꯗꯨꯕꯨ꯫ ꯃꯈꯣꯏ ꯃꯌꯥꯏꯗ ꯑꯗꯨꯝ ꯂꯩꯔꯗꯤ, ꯁꯥꯔ, ꯃꯈꯣꯏꯁꯨ ꯏꯔꯣꯏꯔꯒ ꯑꯗꯨꯝ ꯂꯥꯟꯒꯗ꯭ꯔꯥ, ꯁꯥꯔ? ꯃꯈꯣꯏ ꯑꯗꯨꯝ ꯇꯥꯟꯅ ꯇꯥꯟꯅꯒ ꯐꯥꯔ ꯐꯥꯔꯒ ꯀꯥꯞꯄ ꯀꯥꯞꯄꯒ ꯄꯨꯔꯛ ꯂꯣꯏꯔꯦꯗ, ꯁꯥꯔ꯫ ꯑꯣꯟꯊꯣꯛꯅ ꯂꯥꯏꯅ ꯍꯥꯏꯈ꯭ꯔꯦꯗꯀꯣ, ꯒꯥꯡꯃꯩ꯫ ꯐꯔꯦ, ꯐꯔꯦ꯫ ꯅꯈꯣꯏ ꯃꯦꯗꯥꯝꯅ ꯍꯤꯁꯤ ꯇꯣꯡꯅꯤꯡꯉꯤ꯫ ꯅꯈꯣꯏꯁꯨ ꯍꯤ ꯇꯣꯡꯅꯤꯡꯉꯗꯤ ꯑꯁꯤꯒꯤ ꯅꯥꯀꯟꯗ ꯂꯩꯕ ꯃꯣꯇꯣꯔ ꯕꯣꯠꯁꯤꯡꯁꯦ ꯇꯣꯡꯉꯣ꯫ ꯑꯩꯈꯣꯏ ꯁꯣꯝꯗ ꯇꯣꯡꯉꯒ ꯃꯦꯗꯥꯝꯁꯦ ꯉꯥꯏꯍꯥꯛꯇꯪ ꯌꯦꯡꯍꯟꯒꯦꯀꯣ꯫ ꯑꯁ, ꯌꯥꯅꯤꯗ, ꯁꯥꯔ꯫ ꯑꯩꯈꯣꯏ ꯀꯔꯤꯁꯨ ꯌꯦꯠꯂꯣꯏꯗ, ꯁꯥꯔ꯫ ꯑꯩꯈꯣꯏ ꯇꯣꯉꯥꯟꯅ ꯑꯗꯨꯝ ꯇꯣꯡꯖꯒꯦꯗ꯫ ꯁꯥꯔꯅ ꯍꯥꯏꯗ꯭ꯔꯁꯨ ꯑꯩꯈꯣꯏ ꯂꯣꯏ ꯈꯪꯉꯤꯗ, ꯁꯥꯔ꯫ ꯒꯥꯡꯃꯩ, ꯌꯥꯔꯦ, ꯌꯥꯔꯦ, ꯌꯥꯔꯦ꯫ ꯂꯧ, ꯇꯝꯐꯥ, ꯅꯪꯅ ꯄꯥꯝꯕ ꯍꯤꯗꯣ ꯁꯤꯗ ꯂꯩꯔꯦ꯫ ꯇꯣꯡꯉꯨ ꯂꯥꯎ꯫ ꯇꯦ, ꯋꯥꯎ, ꯌꯥꯝꯅ ꯐꯖꯩ꯫ ꯁꯤꯕꯨ ꯀꯔꯤꯅꯣ ꯑꯁꯨꯛ ꯌꯥꯝ ꯐꯖꯔꯤꯁꯤꯕꯨ? ꯑꯩꯗꯤ, ꯑꯁ, ꯑꯉꯥꯡ ꯑꯣꯏꯔꯤꯉꯩꯗ ꯅꯍꯥꯟꯋꯥꯏ ꯑꯦꯛꯁꯀꯔꯁꯟ ꯂꯥꯛꯄꯗꯣ, ꯑꯗꯨꯗꯒꯤ ꯍꯦꯟꯅ, ꯌꯦꯡꯉꯣ, ꯍꯤꯁꯤ ꯍꯣꯜꯂꯤꯁꯤ ꯌꯦꯡꯉꯣ꯫ ꯏꯅꯥꯎ ꯏꯕꯨꯡꯉꯣ, ꯑꯩꯈꯣꯏ ꯑꯅꯤ ꯑꯁ꯭ꯋꯥꯏꯐꯥꯎꯗ ꯇꯣꯡꯒꯦ꯫ ꯌꯥꯅꯤ, ꯁꯥꯔ꯫ ꯀꯥꯈꯠꯄꯤꯔꯣ, ꯁꯥꯔ꯫ ꯇꯥꯅꯤꯀꯣ꯫ ꯌꯥꯝ ꯐꯖꯩꯌꯦ꯫ ꯋꯥꯎ꯫ ꯌꯦꯡꯉꯣ, ꯐꯖꯗ꯭ꯔꯥ? ꯀꯌꯥꯗ ꯅꯤꯡꯊꯤꯖꯈ꯭ꯔꯕ, ꯀꯌꯥꯗ ꯇꯔꯨ ꯇꯔꯨꯈ꯭ꯔꯕꯅꯣ ꯌꯦꯡꯉꯨ꯫ ꯃꯤꯐꯝ ꯍꯣꯡꯕꯒꯤ ꯅꯥꯏꯗ꯭ꯔꯦ꯫ ꯑꯁ, ꯇꯌꯥꯏ, ꯁꯤꯗꯤ ꯀꯃꯥꯏꯅ ꯇꯧꯅꯤ? ꯑꯩꯗꯤ ꯏꯁꯩ ꯌꯥꯝꯅ ꯁꯛꯅꯤꯡꯉꯦ꯫ ꯀꯩꯅꯣ ꯍꯥꯏꯁꯤꯕꯣ? ꯍꯥꯏꯕꯗꯤ, ꯏꯕꯥꯅꯤ ꯈꯛꯇꯒꯤ ꯑꯣꯏꯕ ꯐꯤꯂꯝꯗꯒ ꯇꯧꯕꯗꯣ, ꯑꯗꯨꯃꯥꯏꯅ ꯏꯁꯩꯒ ꯌꯥꯝ ꯁꯛꯅꯤꯡꯉꯤ꯫" ꯁꯛꯂꯣꯅꯦ ꯑꯗꯨꯔꯒ꯫ ꯍꯤ ꯍꯣꯟꯕ ꯑꯉꯥꯡꯁꯤꯅ ꯅꯣꯛꯏꯁꯤ ꯌꯦꯡꯉꯨ ꯅꯪꯒꯤ ꯅꯇꯧꯗꯨꯗ꯫ ꯄꯨꯂꯤꯁꯀꯤ ꯌꯨꯅꯤꯐꯣꯔꯝꯗ ꯁꯦꯠꯂꯒ ꯃꯈꯣꯏ ꯑꯅꯤꯅ ꯇꯧꯔꯤꯁꯤ ꯀꯔꯤꯅꯣꯅ ꯍꯥꯏꯔꯝꯗꯣꯏꯅꯤꯅꯦ꯫ ꯏꯀꯥꯏꯖꯗ꯭ꯔꯣ? ꯀꯩꯗꯧꯕ ꯏꯀꯥꯏꯗꯣꯏꯕ? ꯏꯀꯥꯏꯕꯤꯗꯦ꯫ ꯑꯁ, ꯏꯁꯩ ꯁꯛꯅꯤꯡꯉꯦ, ꯀꯃꯥꯏꯅ ꯇꯧꯅꯤ ꯁꯤꯗꯤ? ꯉꯁꯤ ꯂꯣꯛꯇꯥꯛ ꯈꯣꯡꯕꯥꯟꯁꯤꯗ, ꯉꯁꯤ ꯂꯣꯛꯇꯥꯛ ꯈꯣꯡꯕꯥꯟꯁꯤꯗ꯫ ꯑꯁ, ꯑꯩꯗꯤ ꯌꯥꯝ ꯉꯥꯎꯔꯦꯗ, ꯈꯪꯗꯦꯗ ꯑꯩ꯫ ꯑꯁ, ꯏꯁꯥꯁꯦ ꯌꯥꯝꯅ ꯂꯥꯡꯅꯤꯡꯉꯦ, ꯀꯃꯥꯏꯅ ꯇꯧꯅꯤ? ꯑꯁ꯫ ꯂꯥꯡꯉꯣ, ꯂꯥꯡꯉꯣ꯫ ꯌꯦꯡꯉꯣ, ꯀꯌꯥꯗ ꯅꯤꯡꯊꯤꯖꯔꯤꯅꯣ ꯌꯦꯡꯉꯣ꯫ ꯇꯥꯔꯤꯕꯁꯤ ꯎꯕ꯭ꯔꯥ? ꯅꯨꯡꯁꯤꯗ꯭ꯔꯥ? ꯑꯥꯗ ꯄꯤꯛꯂꯤꯕ ꯑꯉꯥꯡ ꯑꯃꯅ ꯃꯥꯒꯤ ꯍꯤꯁꯤꯗ ꯏꯁꯤꯡ ꯁꯣꯛꯅꯕ ꯀꯣꯟ ꯄꯥꯇ꯭ꯔ ꯌꯥꯎꯔꯦ꯫ ꯑꯗꯨꯒ ꯍꯤ ꯍꯣꯟ ꯍꯣꯟꯗꯨꯅ ꯏꯁꯩ ꯁꯛꯂꯤꯕꯁꯤ ꯌꯦꯡꯉꯣ꯫ ꯇꯦ, ꯑꯁꯤꯗꯤ ꯌꯥꯝꯅ ꯐꯖꯩꯌꯦ꯫ ꯌꯥꯝꯅ ꯅꯨꯡꯁꯤꯗ꯭ꯔꯥ? ꯇꯦ, ꯌꯦꯡꯉꯣ꯫ ꯄꯤꯛꯂꯤꯕ ꯑꯉꯥꯡꯁꯤꯅ ꯅꯨꯡꯁꯤꯔꯕ ꯏꯁꯩꯁꯤ ꯁꯛꯏꯁꯤ ꯌꯦꯡꯉꯣ꯫ ꯅꯨꯡꯁꯤꯗ꯭ꯔꯥ? ꯇꯥꯎ ꯇꯝꯐꯥ꯫ ꯅꯨꯡꯁꯤꯗ꯭ꯔꯥ? ꯑꯩꯈꯣꯏꯒꯤ ꯑꯁꯦꯡꯕ ꯏꯁꯩ ꯍꯥꯏꯕꯗꯣ ꯁꯤꯅꯤ꯫ ꯏꯁꯩꯁꯤ ꯁꯛꯂꯛꯄꯗ ꯇꯨ ꯆꯤꯡꯉꯤꯁꯤ ꯌꯦꯡꯉꯣ꯫ ꯋꯥꯎ꯫ ꯀꯌꯥꯗ ꯐꯖꯔꯤꯅꯣ ꯌꯦꯡꯉꯣ꯫ ꯅꯤꯡꯁꯤꯡ ꯂꯝꯗꯝ ꯑꯣꯏꯍꯧꯔꯦ꯫ ꯀꯌꯥꯗ ꯅꯨꯡꯁꯤꯈ꯭ꯔꯕ꯫ ꯅꯤꯡꯁꯤꯡ ꯂꯝꯗꯝ ꯑꯣꯏꯍꯧꯔꯦ꯫ ꯅꯨꯡꯁꯤꯗ꯭ꯔꯥ ꯑꯉꯥꯡ ꯅꯨꯄꯤ ꯃꯆꯥꯁꯦ? ꯃꯃꯥꯏꯁꯤ ꯅꯣꯏꯇꯛ ꯇꯧꯔꯗꯅ, ꯃꯁꯝ ꯑꯁꯥꯡꯕꯁꯤꯒ꯫ ꯍꯤꯁꯤ ꯍꯣꯜ ꯍꯣꯜꯂꯒ, ꯍꯤꯁꯤ ꯍꯣꯜ ꯍꯣꯜꯂꯒ ꯆꯠꯈ꯭ꯔꯦꯅꯦ꯫ ꯀꯌꯥꯗ ꯍꯩꯔꯤꯅꯣ ꯌꯦꯡꯉꯨꯅꯦ꯫ ꯍꯩꯃꯥ, ꯀꯌꯥꯗꯅꯣ ꯌꯦꯡꯉꯨꯅꯦ꯫ ꯍꯜꯂꯣ, ꯔꯥꯖꯦꯟ꯫ ꯀꯔꯤ ꯂꯩꯔꯦ? ꯁꯥꯔ, ꯍꯧꯖꯤꯛ ꯍꯧꯖꯤꯛ ꯃꯈꯣꯏ ꯊꯥꯡꯒꯗ ꯂꯩꯔꯦ, ꯁꯥꯔ꯫ ꯃꯈꯣꯏꯒꯤ ꯐꯣꯟꯗꯨ ꯑꯦꯛꯇꯤꯚ ꯑꯣꯏꯔꯦ꯫ ꯂꯣꯀꯦꯁꯟꯁꯤ ꯆꯨꯝꯅ ꯊꯣꯛꯑꯦ, ꯁꯥꯔ꯫ ꯐꯔꯦ, ꯔꯥꯖꯦꯟ꯫ ꯑꯗꯨꯗꯤ ꯐꯣꯟꯗꯣ ꯊꯝꯃꯣ꯫ ꯑꯩꯈꯣꯏ ꯆꯪꯁꯤꯟꯅꯕ ꯇꯧꯒꯦ꯫ ꯐꯅꯤ, ꯁꯥꯔ꯫ ꯏꯕꯨꯡꯉꯣ, ꯍꯤꯁꯤ ꯃꯃꯥꯏ ꯂꯩꯔꯣ꯫ ꯁꯣꯝꯗ ꯍꯤꯁꯤ ꯃꯃꯥꯏ ꯂꯩꯔꯣ꯫ ꯐꯅꯤ, ꯁꯥꯔ꯫ ꯀꯃꯥꯏ? ꯁꯥꯔ, ꯅꯈꯣꯏꯒꯤ ꯃꯣꯇꯣꯔ ꯕꯣꯠꯇꯣ ꯁꯣꯝꯗ ꯄꯨꯔꯛꯑꯣ꯫ ꯁꯣꯝꯗ ꯊꯧꯖꯤꯜꯂꯛꯑꯣ꯫ ꯁꯣꯝꯗ ꯑꯩꯈꯣꯏꯒꯤ ꯃꯤꯁꯟ ꯆꯠꯀꯗꯕ ꯃꯇꯝ ꯌꯧꯔꯦ꯫ ꯐꯒꯅꯤ, ꯁꯥꯔ꯫ ꯑꯩꯈꯣꯏ ꯊꯧꯖꯤꯟꯖꯔꯒꯦ, ꯁꯥꯔ꯫ ꯍꯩ, ꯂꯥꯎ, ꯆꯪꯁꯤꯜꯂꯣ, ꯆꯪꯁꯤꯜꯂꯣ꯫ ꯂꯥꯎ, ꯒꯥꯔꯤ꯫ ꯆꯪꯁꯤꯜꯂꯣ, ꯆꯪꯁꯤꯜꯂꯣ꯫ ꯀꯥꯈꯠꯂꯣ꯫ ꯆꯠꯅꯕ ꯇꯧꯁꯤꯜꯂꯣ꯫ ꯏꯕꯨꯡꯉꯣ, ꯈꯔ ꯊꯨꯅ ꯊꯧꯖꯤꯜꯂꯣ꯫ ꯅꯈꯣꯏꯒꯤ ꯃꯐꯝꯁꯤ ꯌꯧꯅꯕ ꯊꯧꯖꯤꯜꯂꯣ꯫ ꯐꯅꯤ, ꯁꯥꯔ꯫ ꯆꯪꯁꯤ, ꯆꯪꯁꯤ꯫ ꯌꯥꯔꯦ, ꯏꯕꯨꯡꯉꯣ, ꯈꯥꯝꯃꯣ, ꯈꯥꯝꯃꯣ, ꯈꯥꯝꯃꯣ꯫ ꯂꯥꯎ, ꯆꯪꯁꯤꯜꯂꯣ꯫ Come on, move, move. ꯆꯪꯁꯤꯜꯂꯣ꯫ ꯑꯩ ꯅꯈꯣꯏꯒꯤ ꯈꯨꯠꯁꯨ ꯈꯨꯠꯂꯥꯏ ꯄꯨꯝꯅꯃꯛ ꯁꯦꯝ ꯁꯥꯗꯨꯅ ꯂꯩꯌꯨ꯫ ꯐꯪꯅꯤ, ꯁꯥꯔ꯫ ꯆꯪꯁꯤꯜꯂꯣ꯫ ꯍꯩ, ꯅꯈꯣꯏ ꯌꯥꯝ ꯁꯤꯡꯅ ꯆꯠꯂꯣ꯫ ꯇꯝꯐꯥ, ꯑꯩꯒꯤ ꯇꯨꯡꯗ ꯂꯩꯌꯨ꯫ ꯌꯥꯅꯤ, ꯇꯦ꯫ ꯑꯩꯁꯨ ꯃꯈꯣꯏꯒ ꯃꯥꯌꯣꯛꯅꯈꯤ꯫ ꯅꯠꯇꯦ, ꯅꯠꯇꯦ, ꯇꯝꯐꯥ꯫ ꯑꯩꯒꯤ ꯇꯨꯡ ꯁ꯭ꯋꯥꯏꯁꯤꯗ ꯂꯩꯌꯨ꯫ ꯍꯩ, ꯀꯃꯥꯏ? ꯁꯥꯔ, ꯅꯈꯣꯏ ꯆꯦꯛꯁꯤꯜꯂꯨ꯫ ꯁꯟꯇꯣꯁ! ꯁꯥꯔ! ꯔꯥꯍꯨꯜ! ꯁꯥꯔ! ꯚꯤꯃꯣ! ꯁꯥꯔ! ꯌꯥꯝꯅ ꯍꯩꯁꯤꯡꯅ ꯃꯐꯝ ꯑꯁꯤꯗ ꯆꯪꯒꯗꯕꯅꯤ꯫ ꯑꯩꯈꯣꯏ ꯃꯐꯝ ꯑꯁꯤꯗ ꯂꯥꯛꯈ꯭ꯔꯦ ꯈꯪꯂꯕꯗꯤ ꯃꯈꯣꯏ ꯆꯦꯟꯕꯅ ꯍꯥꯟꯈꯤꯅꯤ꯫ ꯉꯥꯏꯈꯣ꯫ ꯑꯁꯤꯗ ꯃꯤ ꯑꯅꯤ ꯂꯩ꯫ ꯃꯈꯣꯏ ꯈꯥꯝꯃꯒ ꯋꯥ ꯍꯪꯁꯤ꯫ ꯐꯅꯤ, ꯁꯥꯔ꯫ ꯍꯣꯏ, ꯅꯈꯣꯏꯅ ꯑꯝꯇ ꯉꯥꯏꯈꯣ꯫ ꯑꯦ, ꯑꯦ, ꯄꯨꯂꯤꯁꯅꯤꯅꯦ꯫ ꯂꯥꯛꯑꯣ, ꯆꯦꯟꯁꯤ ꯂꯥꯛꯑꯣ꯫ ꯍꯦ, ꯀꯔꯤꯒꯤ ꯆꯦꯜꯂꯤꯅꯣ? ꯉꯥꯏꯈꯣ! ꯆꯦꯟꯒꯅꯨ! ꯍꯦ, ꯆꯦꯟꯒꯅꯨ ꯍꯥꯏꯔꯒ! ꯍꯦ! ꯅꯈꯣꯏ ꯆꯦꯜꯂꯕꯗꯤ ꯈꯨꯠ ꯊꯥꯔꯛꯀꯅꯤ꯫ ꯅꯈꯣꯏ ꯆꯦꯜꯂꯕꯗꯤ ꯈꯨꯠ ꯊꯥꯒꯅꯤ꯫ ꯅꯣꯡꯃꯩ ꯁꯠꯇꯣꯛꯑꯦ꯫ ꯍꯦ, ꯁꯟꯇꯣꯁ, ꯄꯥꯛꯊꯣꯛ, ꯄꯥꯛꯊꯣꯛ꯫ ꯇꯝꯐꯥ, ꯑꯩꯒꯤ ꯇꯨꯡꯁꯤ ꯂꯩꯌꯨ꯫ ꯑꯩꯒꯤ ꯇꯨꯡꯁꯤ ꯂꯩꯌꯨ꯫ ꯅꯣꯡꯃꯩ ꯁꯠꯇꯣꯛꯈ꯭ꯔꯦ꯫ ꯌꯥꯅꯤ, ꯇꯦ꯫ ꯀꯔꯤꯁꯨ ꯇꯧꯔꯣꯏ꯫ ꯑꯩꯁꯨ ꯃꯈꯣꯏꯒꯤ ꯂꯝꯕꯥ ꯄꯥꯅꯒꯦ꯫ ꯌꯥꯅꯤ, ꯇꯝꯐꯥ꯫ ꯑꯩ ꯇꯧꯒꯦ꯫ ꯑꯩꯒꯤ ꯇꯨꯡꯁꯤ ꯂꯩꯌꯨ꯫ ꯉꯥꯏꯈꯣ꯫ ꯈꯨꯠ ꯊꯥꯕ꯭ꯔꯥ ꯌꯦꯡꯁꯤ꯫ ꯑꯩꯈꯣꯏꯒꯤ ꯂꯝꯕꯤ ꯊꯥꯗꯣꯛ, ꯏꯟꯁꯄꯦꯛꯇꯔ! ꯅꯠꯇ꯭ꯔꯕꯗꯤ ꯑꯐꯕ ꯑꯣꯏꯔꯣꯏ꯫ ꯑꯩ! ꯅꯈꯨꯠꯇ ꯄꯥꯏꯔꯤꯕ ꯈꯨꯠꯂꯥꯏꯗꯨ ꯊꯥꯗꯧ! ꯅꯈꯣꯏꯒꯤ ꯅꯊ꯭ꯋꯥꯏ ꯍꯤꯡꯅꯤꯡꯂꯕꯗꯤ ꯅꯈꯨꯠꯇ ꯄꯥꯏꯔꯤꯕ ꯈꯨꯠꯂꯥꯏ ꯊꯥꯗꯧ! ꯏꯟꯁꯄꯦꯛꯇꯔ, ꯑꯩꯈꯣꯏꯒꯤ ꯂꯝꯕꯤ ꯊꯥꯗꯣꯛ! ꯑꯗꯨ ꯅꯠꯇ꯭ꯔꯕꯗꯤ! ꯌꯥ! ꯌꯥ! ꯑꯩ! ꯅꯣꯡꯃꯩ ꯀꯥꯞꯄꯩꯅꯦ! ꯍꯩ! ꯀꯥꯞꯄꯩꯅꯦ! ꯍꯩ, ꯄꯥꯛꯊꯣꯛ! ꯇꯦ! ꯇꯝꯐꯥ! ꯇꯝꯐꯥ! ꯀꯩꯗꯧꯔꯦ, ꯇꯝꯐꯥ? ꯇꯦ! ꯑꯩ ꯅꯣꯡꯃꯩꯅ ꯄꯥꯜꯂꯦ꯫ ꯇꯝꯐꯥ! ꯇꯝꯐꯥ! ꯆꯪꯁꯤꯜꯂꯣ꯫ ꯁꯟꯇꯣꯁ, ꯁꯔ꯫ ꯔꯥꯍꯨꯜ, ꯁꯔ꯫ ꯅꯈꯣꯏ ꯆꯪꯁꯤꯜꯂꯣ꯫ ꯃꯈꯣꯏꯕꯨ ꯇꯥꯟꯅꯔꯒ ꯍꯥꯠꯄ ꯅꯠꯇ꯭ꯔꯒ ꯐꯥꯕ꯫ ꯆꯪꯁꯤꯜꯂꯣ꯫ ꯅꯈꯣꯏ ꯆꯪꯁꯤꯜꯂꯣ꯫ ꯐꯔꯦ, ꯁꯔ꯫ ꯑꯩ ꯁꯣꯝ ꯅꯥꯀꯟꯗ ꯆꯠꯀꯦ꯫ ꯐꯥꯌꯔ! ꯀꯥꯞꯄꯣ! ꯑꯃꯠꯇ ꯃꯥꯡꯍꯟꯒꯅꯨ꯫ ꯁꯤꯖꯐꯥꯌꯔ! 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 ꯆꯪꯁꯤꯜꯂꯣ꯫ ꯃꯈꯣꯏ ꯀꯝꯗꯧꯏ ꯌꯦꯡꯉꯨ꯫ ꯑꯩ ꯇꯝꯐꯥꯁꯦ ꯅꯣꯡꯃꯩ ꯄꯥꯟꯈ꯭ꯔꯦ꯫ ꯑꯩ ꯑꯝꯇ ꯌꯦꯡꯒꯦ꯫ ꯅꯈꯣꯏ ꯃꯈꯣꯏꯗꯣ ꯑꯝꯇ ꯌꯦꯡꯉꯨ꯫ ꯐꯒꯅꯤ, ꯁꯔ꯫ ꯇꯝꯐꯥ, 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 ꯇꯝꯐꯥ꯫ ꯑꯩ ꯇꯌꯥꯏꯕꯨ ꯌꯥꯝꯅ ꯅꯨꯡꯁꯤꯌꯦ, ꯇꯌꯥꯏ꯫ ꯇꯝꯐꯥ, ꯀꯩꯁꯨ ꯇꯧꯔꯣꯏꯌꯦ꯫ ꯁꯦ, ꯅꯪ ꯀꯔꯤꯁꯨ ꯇꯧꯔꯣꯏ꯫ ꯔꯥꯍꯨꯜ, ꯅꯈꯣꯏ ꯈꯔ ꯊꯨꯔꯛꯑꯣ꯫ ꯔꯥꯍꯨꯜ, ꯃꯣꯇꯣꯔ ꯕꯣꯠꯇꯨ ꯀꯧꯔꯣ꯫ ꯇꯝꯐꯥꯁꯤ ꯄꯨꯁꯦ꯫ ꯑꯗꯨꯒ ꯅꯈꯣꯏꯅ ꯑꯁꯤꯕ ꯑꯅꯤꯗꯣ ꯑꯇꯣꯞꯄ ꯃꯣꯇꯣꯔ ꯕꯣꯠꯇ ꯄꯨꯔꯛꯑꯣ꯫ ꯅꯈꯣꯏꯒꯤ ꯃꯦꯗꯥꯝ ꯇꯝꯐꯥꯁꯦ ꯍꯣꯁꯄꯤꯇꯥꯜꯗ ꯈꯔ ꯊꯨꯅ ꯄꯨꯁꯦ꯫ ꯐꯅꯤ, ꯁꯔ꯫ ꯇꯝꯐꯥ, ꯇꯝꯐꯥ, ꯁꯦ, ꯑꯩꯕꯨ ꯊꯥꯗꯣꯛꯇꯨꯅ ꯆꯠꯄ ꯌꯥꯔꯣꯏ, ꯇꯝꯐꯥ꯫ ꯇꯝꯐꯥ, ꯑꯩꯕꯨ ꯊꯥꯗꯣꯛꯇꯨꯅ ꯆꯠꯄ ꯌꯥꯔꯣꯏꯌꯦ꯫ ꯁꯦ, ꯇꯝꯐꯥ, ꯁꯦ, ꯑꯩ ꯂꯩꯔꯤꯉꯩꯗꯅꯦ, ꯅꯪ ꯑꯩꯒ ꯀꯥꯏꯅꯕ ꯌꯥꯔꯣꯏ꯫ ꯑꯩꯒ ꯀꯥꯏꯅꯕ ꯌꯥꯔꯣꯏ, ꯇꯝꯐꯥ꯫ ꯑꯩꯒ ꯀꯥꯏꯅꯕ ꯌꯥꯔꯣꯏꯌꯦ, ꯇꯝꯐꯥ꯫ ꯇꯌꯥꯏ꯫ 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 ꯑꯩ ꯇꯌꯥꯏꯕꯨ ꯌꯥꯝꯅ ꯅꯨꯡꯁꯤꯌꯦ꯫ ꯇꯌꯥꯏ꯫ ꯑꯩ ꯇꯌꯥꯏꯕꯨ ꯌꯥꯝꯅ ꯅꯨꯡꯁꯤꯌꯦ, ꯇꯌꯥꯏ꯫ ꯇꯝꯐꯥ꯫ ꯀꯔꯤꯁꯨ ꯇꯧꯔꯣꯏ, ꯇꯝꯐꯥ꯫ ꯀꯔꯤꯁꯨ ꯇꯧꯔꯣꯏ꯫ ꯑꯩ ꯂꯩꯔꯤꯁꯤꯗꯤ꯫ ꯑꯩ ꯂꯩꯔꯤꯁꯤꯗꯤ, ꯇꯝꯐꯥ꯫ ꯅꯈꯣꯏ ꯈꯔ ꯊꯨꯔꯛꯑꯣ꯫ ꯅꯈꯣꯏ ꯈꯔ ꯊꯨꯔꯛꯑꯣ꯫ ꯅꯈꯣꯏꯒꯤ ꯃꯦꯗꯥꯝ ꯇꯝꯐꯥꯁꯤ ꯈꯔ ꯊꯨꯅ ꯄꯨꯁꯦ꯫ ꯈꯔ ꯊꯨꯔꯛꯑꯣ꯫ ꯈꯔ ꯊꯨꯔꯛꯑꯣ ꯅꯈꯣꯏ꯫ ꯁꯔ, ꯂꯥꯛꯆꯔꯦ, ꯁꯔ꯫ ꯇꯝꯐꯥ, ꯅꯪ ꯈꯨꯝꯃꯣ꯫ ꯀꯔꯤꯒꯤ ꯈꯨꯝꯗ꯭ꯔꯤꯅꯣ? ꯁꯦ, ꯇꯝꯐꯥ, ꯈꯨꯝꯃꯣ꯫ ꯅꯪ ꯀꯔꯤ ꯈꯨꯝꯗ꯭ꯔꯤꯅꯣ? ꯁꯦ, ꯍꯣꯁꯄꯤꯇꯥꯜ ꯌꯧꯔꯒꯗꯕꯅꯦ꯫ ꯇꯝꯐꯥ, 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 ꯇꯝꯐꯥ꯫ ꯅꯪꯅ ꯍꯥꯏꯕꯗꯥꯏꯅꯦ? ꯍꯥ? ꯅꯪꯅ ꯂꯣꯛꯇꯥꯛ ꯆꯠꯁꯤ, ꯂꯣꯛꯇꯥꯛ ꯆꯠꯁꯤ ꯍꯥꯏꯕꯗꯨ ꯃꯁꯤꯒꯤꯔꯣ? ꯍꯥ? ꯅꯪꯅ ꯂꯣꯛꯇꯥꯛ ꯆꯠꯁꯤ, ꯂꯣꯛꯇꯥꯛ ꯆꯠꯁꯤ ꯍꯥꯏꯕꯗꯨꯕꯨ ꯃꯁꯤꯒꯤꯔꯣ? ꯅꯪꯅ ꯑꯩꯅ ꯅꯪꯕꯨ ꯀꯣꯏꯕ ꯄꯨꯕꯤꯗꯦ ꯍꯥꯏꯔꯝꯂꯗꯥꯏ? ꯑꯩꯅ ꯅꯪꯕꯨ ꯀꯣꯏꯕ ꯄꯨꯕꯤꯗꯦ ꯍꯥꯏꯗꯥꯏꯅꯦ? ꯇꯝꯐꯥ, ꯁꯦ, ꯂꯥꯛꯑꯣ, ꯁꯦ, ꯆꯠꯁꯤ ꯂꯥꯛꯑꯣ, ꯁꯦ, ꯍꯧꯒꯠꯂꯣ, ꯁꯦ, ꯍꯧꯒꯠꯂꯣ꯫ ꯀꯔꯤꯒꯤ ꯇꯨꯃꯤꯟꯅ ꯂꯩꯔꯤꯕꯅꯣ? ꯁꯦ, ꯇꯝꯐꯥ, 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 ꯅꯉꯣꯟꯗ ꯈꯨꯠ ꯊꯥꯕ ꯑꯅꯤꯃꯛ ꯃꯈꯣꯏ ꯃꯊ꯭ꯋꯥꯏ ꯃꯥꯡꯂꯕꯅꯦ꯫ ꯃꯈꯣꯏ ꯃꯊ꯭ꯋꯥꯏ ꯃꯥꯡꯂꯦ꯫ ꯃꯈꯣꯏ ꯃꯊ꯭ꯋꯥꯏ ꯃꯥꯡꯂꯦ꯫ ꯁꯦ, ꯍꯧꯒꯠꯂꯣ꯫ ꯍꯧꯖꯤꯛ ꯈꯛꯇ ꯂꯣꯛꯇꯥꯛꯀꯤ ꯅꯤꯡꯊꯤꯔꯕ ꯏꯁꯤꯡ ꯏꯃꯥꯏꯊꯛꯁꯤꯗ ꯅꯨꯡꯁꯤꯔꯕ ꯏꯁꯩꯒꯤ ꯁꯨꯔꯒꯤ ꯁꯩꯍꯦꯛꯇ ꯅꯪꯅ ꯁꯥꯟꯅꯖꯈꯤꯕꯗꯥꯏ, ꯇꯝꯐꯥ? ꯁꯦ, ꯇꯝꯐꯥ, ꯁꯦ, ꯍꯧꯒꯠꯂꯣ꯫ ꯇꯝꯐꯥ, ꯍꯧꯒꯠꯂꯣ, ꯇꯝꯐꯥ꯫ ꯇꯝꯐꯥ, ꯍꯧꯒꯠꯂꯣ꯫ ꯁꯦ, ꯇꯝꯐꯥ, ꯁꯦ꯫ ꯇꯝꯐꯥ, ꯇꯝꯐꯥ꯫ ꯇꯝꯐꯥ! ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ꯫